ꯅꯪꯒꯤ ꯑꯔꯣꯏꯕ ꯄꯦꯔꯠꯁꯤ ꯀꯔꯝꯕ ꯃꯇꯝꯗ ꯂꯥꯛꯈꯤ? ꯆꯌꯣꯜ 2ꯒꯤ ꯃꯃꯥꯡ ꯑꯣꯏꯒꯅꯤ꯫ ꯑꯦꯖꯣꯜꯁꯤ ꯆꯠꯊꯗ꯭ꯔꯤꯉꯩ ꯃꯃꯥꯡꯗꯗꯤ ꯅꯍꯥꯛꯁꯤ ꯍꯥꯟꯅ ꯁꯦꯛꯁꯨꯑꯦꯜ ꯑꯦꯛꯇꯤꯚ ꯑꯣꯏꯈꯤꯕ꯭ꯔꯥ? ꯍꯥꯟꯅ ꯃꯃꯥꯡꯗ ꯑꯦꯕꯣꯔꯁꯟ ꯇꯧꯈꯤꯕꯒꯤ ꯊꯧꯗꯣꯛꯇꯤ ꯂꯩꯈꯤꯕ꯭ꯔꯥ? ꯂꯩꯇꯦ꯫ ꯑꯦꯖꯣꯜ ꯆꯠꯊꯔꯕ ꯃꯇꯨꯡꯗꯗꯤ ꯇꯩꯊꯣꯛꯈꯤꯕ, ꯆꯥꯝꯊꯣꯛꯈꯤꯕꯒꯨꯝꯕꯗꯤ ꯇꯧꯈꯤꯕ꯭ꯔꯥ? ꯌꯨꯔꯤꯟ ꯄꯥꯁꯅꯆꯤꯡꯕ ꯇꯧꯈꯤꯕ꯭ꯔꯥ? ꯍꯧꯖꯤꯛ ꯁꯦꯠꯂꯤꯕ ꯐꯤꯁꯤꯡꯁꯤ ꯁꯦꯠꯄ꯭ꯔꯥ? ꯑꯁꯨꯝꯅ ꯋꯥꯍꯪꯁꯤꯡꯁꯤ ꯍꯪꯂꯕ ꯃꯇꯨꯡꯗ ꯗꯣꯛꯇꯔ ꯑꯁꯤꯅ ꯄꯨꯂꯤꯁ ꯑꯣꯐꯤꯁꯥꯔ ꯑꯁꯤꯗ ꯑꯃꯨꯛ ꯍꯥꯏꯔꯛꯏ, "ꯃꯁꯤ ꯄꯨꯝꯅꯃꯛꯁꯤ ꯐꯣꯔꯦꯟꯁꯤꯛꯇ ꯊꯥꯒꯗꯕꯅꯤ ꯍꯥꯏꯕꯁꯤꯗꯤ ꯃꯉꯣꯟꯗ ꯍꯥꯏꯈ꯭ꯔꯕ꯭ꯔꯥ?" "ꯍꯥꯏꯈ꯭ꯔꯦ, ꯁꯥꯔ꯫" ꯃꯈꯥ ꯇꯥꯅ ꯑꯃꯨꯛ ꯍꯪꯕ ꯍꯧꯔꯛꯏ, "ꯅꯪꯒꯤ ꯁꯦꯠꯅꯕ ꯑꯇꯣꯞꯄ ꯐꯤꯗꯤ ꯄꯨꯔꯛꯄ꯭ꯔꯥ?" "ꯄꯨꯔꯛꯏ꯫" "ꯑꯦꯖꯣꯜ ꯆꯠꯊꯔꯤꯉꯩ ꯃꯅꯨꯡꯗꯗꯤ ꯅꯪꯅ ꯊꯤꯡꯅꯕ ꯍꯣꯠꯅꯈꯤꯕ꯭ꯔꯥ?" "ꯍꯣꯠꯅꯈꯤ꯫" "ꯀꯝꯗꯧꯅ ꯍꯣꯠꯅꯈꯤ? ꯍꯥꯏꯗꯤ ꯃꯥꯒꯤ ꯃꯁꯥꯗ ꯆꯤꯡꯕ, ꯐꯣꯏꯕ ꯅꯠꯇ꯭ꯔꯒ ꯈꯣꯠꯄꯒꯨꯝꯕ ꯇꯧꯈꯤꯕ꯭ꯔꯥ?" "ꯑꯩꯅ ꯃꯁꯝꯗꯨ ꯐꯣꯏꯔꯒ ꯏꯟꯊꯣꯛꯅꯕ ꯍꯣꯠꯅꯩ꯫ ꯑꯇꯩꯗꯤ ꯃꯥꯒꯤ ꯃꯅꯪꯒꯟꯗ ꯈꯨꯖꯤꯟꯅ ꯈꯣꯠꯂꯝꯕ ꯌꯥꯏ꯫" "ꯀꯔꯤ? ꯈꯣꯠꯂꯝꯕ ꯌꯥꯏ ꯍꯥꯏꯕ?" "ꯃꯍꯥꯛꯅ ꯄꯦꯅꯤꯇ꯭ꯔꯦꯠ ꯇꯧꯈꯤꯕ꯭ꯔꯥ?" "ꯇꯧꯈꯤ꯫" "ꯄꯦꯅꯤꯇ꯭ꯔꯦꯁꯟꯗ ꯑꯇꯣꯞꯄ ꯑꯣꯕꯖꯦꯛꯇꯤ ꯁꯤꯖꯤꯟꯅꯈꯤꯕ꯭ꯔꯥ?" "ꯁꯤꯖꯤꯟꯅꯈꯤꯗꯦ꯫" "ꯑꯦꯖꯣꯜ ꯆꯠꯊꯔꯕ ꯃꯇꯨꯡꯗꯗꯤ ꯅꯪꯗꯤ ꯀꯔꯝꯕ ꯐꯤꯕꯝꯗ ꯂꯩꯔꯝꯃꯤ?" ꯐꯤꯂꯝ ꯑꯁꯤꯒꯤ ꯑꯍꯥꯟꯕꯃꯛꯇꯗ ꯑꯔꯣꯏꯕ ꯁꯤꯟ ꯑꯃꯅ ꯍꯥꯟꯅ ꯎꯠꯂꯛꯏ꯫ ꯁꯤꯟ ꯑꯁꯤꯗ ꯄꯕ꯭ꯂꯤꯛ ꯄ꯭ꯔꯣꯁꯤꯀ꯭ꯌꯨꯇꯔ ꯑꯣꯏꯔꯤꯕꯤ ꯑꯦꯗꯚꯣꯀꯦꯠ ꯍꯤꯔꯥꯜ ꯒꯥꯟꯙꯤꯅ ꯀꯦꯁꯀꯤ ꯐꯥꯏꯜ ꯑꯃ ꯄꯥꯏꯗꯨꯅ ꯀꯔꯤꯒꯨꯝꯕ ꯍꯤꯔꯝ ꯑꯃꯗ ꯍꯛꯆꯤꯟꯅ ꯋꯥꯈꯜ ꯈꯟꯕꯒꯤ ꯁꯛꯇꯝ ꯑꯁꯤ ꯎꯠꯂꯛꯏ꯫ ꯑꯗꯨꯒ ꯃꯍꯥꯛꯅ ꯂꯩꯔꯤꯕ ꯑꯁꯤꯒꯤ ꯍꯦꯛ ꯅꯥꯀꯟꯗ ꯌꯥꯝꯅ ꯏꯔꯥꯞ ꯂꯥꯞꯅꯗꯅ ꯚꯤꯛꯇꯤꯝ ꯑꯣꯏꯔꯤꯕꯤ ꯀꯣꯁꯇ꯭ꯌꯨꯝ ꯗꯤꯖꯥꯏꯅꯔ ꯑꯟꯖꯂꯤꯅ ꯃꯐꯝ ꯑꯁꯤꯗꯒꯤ ꯇꯞꯅ ꯇꯞꯅ ꯇꯨꯡ ꯍꯟꯅ ꯌꯦꯡꯗꯨꯅ ꯃꯈꯣꯏ ꯑꯅꯤ ꯌꯦꯡꯅ ꯌꯦꯡꯅꯅ ꯊꯣꯛꯈꯤꯕꯒꯤ ꯁꯛꯇꯝ ꯑꯁꯤ ꯎꯠꯂꯛꯏ꯫ ꯑꯦꯗꯚꯣꯀꯦꯠ ꯍꯤꯔꯥꯜ ꯒꯥꯟꯙꯤꯁꯨ ꯑꯟꯖꯂꯤꯕꯨ ꯌꯦꯡꯗꯨꯅ ꯂꯩꯍꯧꯏ꯫ ꯑꯗꯨꯒ ꯑꯃꯨꯛ ꯐꯝꯊꯗꯨꯅ ꯃꯊꯟꯇ ꯌꯥꯝꯅ ꯍꯛꯆꯤꯟꯅ ꯀꯔꯤꯒꯨꯝꯕ ꯑꯃ ꯈꯟꯗꯨꯅ ꯂꯩꯍꯧꯏ꯫ ꯋꯥꯈꯜ ꯈꯟꯅ ꯈꯟꯅ ꯌꯥꯝꯅ ꯊꯃꯣꯏ ꯁꯣꯛꯄ, ꯄꯦꯟꯗꯕ, ꯅꯤꯡꯉꯝꯗꯕꯒꯤ ꯁꯛꯇꯝꯗ ꯃꯃꯤꯠ ꯎꯏꯁꯤꯟꯈꯤ꯫ ꯋꯥꯗꯤ ꯑꯃꯠꯇ ꯉꯥꯡꯗꯅ ꯁꯛꯇꯝꯇꯃꯛ ꯎꯠꯂꯤꯕ ꯁꯤꯟ ꯑꯁꯤꯅ ꯑꯌꯦꯡꯕꯁꯤꯡꯗ ꯀꯔꯤ ꯍꯥꯏꯅꯤꯡꯂꯤꯕ ꯍꯥꯏꯕꯗꯨ ꯍꯧꯖꯤꯛꯃꯛꯀꯤ ꯑꯣꯏꯅꯗꯤ ꯍꯥꯏꯕ ꯉꯝꯗ꯭ꯔꯕꯁꯨ, ꯀꯔꯤꯒꯨꯝꯕ ꯈꯔꯗꯤ ꯈꯪꯅꯤꯡꯕꯅ ꯂꯥꯡꯇꯛꯅꯍꯟꯗꯨꯅ ꯑꯌꯦꯡꯕꯁꯤꯡꯕꯨ ꯄꯨꯔꯤ꯫ ꯋꯥꯔꯤꯁꯤꯡ ꯑꯗꯨ ꯈꯪꯃꯤꯟꯅꯅꯕꯒꯤꯗꯃꯛ ꯃꯈꯥ ꯇꯥꯕ ꯁꯤꯟꯁꯤꯡꯗ ꯑꯗꯨꯃꯛ ꯄꯨꯛꯅꯤꯡ ꯆꯪꯃꯤꯟꯅꯈꯤꯁꯤ꯫ ꯑꯁꯨꯝꯅ ꯃꯊꯪꯒꯤ ꯁꯤꯟꯗ ꯃꯌꯥꯝꯅ ꯂꯥꯡꯇꯛꯅꯔꯤꯕ ꯋꯥꯔꯤꯁꯤꯡ ꯑꯗꯨꯒꯤ ꯃꯔꯤ ꯃꯈꯣꯡ ꯅꯤꯡꯊꯤꯅ ꯎꯠꯄ ꯍꯧꯔꯛꯏ꯫ ꯁꯤꯟ ꯑꯁꯤꯗ ꯎꯠꯂꯤꯕꯁꯤ 2018 ꯖꯨꯂꯥꯏꯒꯤ ꯇꯥꯡ 8ꯒꯤ ꯅꯨꯃꯤꯠꯅꯤ꯫ ꯐꯤꯂꯝꯒꯤ ꯀꯣꯁꯇ꯭ꯌꯨꯝ ꯗꯤꯖꯥꯏꯅꯔ ꯑꯃ ꯑꯣꯏꯅ ꯂꯩꯔꯤꯕꯤ ꯑꯟꯖꯂꯤ ꯗꯥꯡꯒ꯭ꯂꯦꯅ ꯗ꯭ꯔꯦꯁ ꯑꯞ ꯇꯧꯔꯗꯨꯅ ꯌꯨꯝꯗꯒꯤ ꯄ꯭ꯔꯞ ꯄ꯭ꯔꯞ ꯊꯣꯛꯂꯛꯏ꯫ ꯑꯗꯨꯒ ꯍꯤ ꯇꯣꯡꯗꯨꯅ ꯏꯁꯤꯡꯒꯤ ꯏꯄꯥꯛ ꯑꯃ ꯂꯥꯟꯗꯨꯅ ꯂꯥꯛꯂꯕ ꯃꯇꯨꯡꯗ ꯑꯣꯇꯣ ꯑꯃꯨꯛ ꯇꯣꯡꯗꯨꯅ ꯂꯥꯛꯏ꯫ ꯑꯁꯨꯝꯅ ꯂꯥꯛꯄꯅ ꯍꯧꯖꯤꯛ ꯑꯟꯖꯂꯤ ꯗꯥꯡꯒ꯭ꯂꯦ ꯐꯤꯂꯝ ꯗꯤꯔꯦꯛꯇꯔ ꯑꯣꯏꯔꯤꯕ ꯔꯣꯍꯟ ꯈꯨꯔꯥꯅꯥꯒꯤ ꯌꯨꯝꯗ ꯊꯨꯡꯂꯔꯦ꯫ ꯂꯤꯐꯇ ꯀꯥꯔꯛꯇꯨꯅ ꯍꯧꯖꯤꯛ ꯗꯣꯔ ꯕꯦꯜ ꯑꯁꯤ ꯈꯤꯡꯕꯒ ꯌꯨꯝꯒꯤ ꯍꯦꯜꯄꯔꯅ ꯊꯣꯡ ꯍꯥꯡꯗꯣꯔꯛꯏ꯫ ꯑꯟꯖꯂꯤꯅ ꯆꯪꯂꯛꯄꯗ ꯔꯣꯍꯟ ꯈꯨꯔꯥꯅꯥ ꯃꯣꯕꯥꯏꯜ ꯐꯣꯟ ꯅꯝꯗꯨꯅ ꯁꯣꯐꯥꯗ ꯐꯝꯗꯨꯅ ꯂꯩꯔꯝꯃꯤ꯫ ꯑꯟꯖꯂꯤꯅ ꯍꯥꯏꯔꯛꯏ, "ꯒꯨꯗ ꯃꯣꯔꯅꯤꯡ ꯁꯥꯔ꯫ ꯁꯥꯔ, ꯃꯦꯝꯅ ꯑꯩꯕꯨ ꯊꯥꯔꯛꯄꯅꯤ ꯁꯨꯇꯤꯡꯒꯤ ꯀꯣꯁꯇ꯭ꯌꯨꯝꯗꯨ ꯁꯥꯔꯗ ꯌꯦꯡꯍꯟꯅꯅꯕꯒꯤꯗꯃꯛꯇ꯫" "ꯐꯝꯃꯣ꯫" ꯑꯁꯨꯝꯅ ꯔꯣꯍꯟ ꯈꯨꯔꯥꯅꯥꯅ ꯍꯥꯏꯔꯛꯄꯗ ꯑꯟꯖꯂꯤꯅ ꯈꯔ ꯂꯥꯞꯊꯣꯛꯅ ꯂꯩꯕ ꯅꯥꯀꯟꯒꯤ ꯁꯣꯐꯥꯗꯨꯗ ꯐꯝꯒꯦ ꯇꯧꯏ꯫ ꯑꯗꯨꯕꯨ ꯔꯣꯍꯟꯅ ꯍꯥꯏꯔꯛꯏ, "ꯁꯤꯗ ꯐꯝꯃꯨ ꯂꯥꯎ꯫" ꯑꯁꯨꯝꯅ ꯍꯥꯏꯔꯛꯄꯗꯒꯤ ꯑꯟꯖꯂꯤ ꯔꯣꯍꯟꯒꯤ ꯃꯅꯥꯛꯇ ꯆꯪꯁꯤꯟꯗꯨꯅ ꯐꯝꯃꯤ꯫ ꯑꯗꯨꯒ ꯑꯟꯖꯂꯤꯅ ꯄꯨꯔꯛꯂꯤꯕ ꯗ꯭ꯔꯦꯁꯁꯤꯡ ꯑꯗꯨ ꯑꯃꯃꯝꯇ ꯄꯨꯊꯣꯛꯇꯨꯅ ꯌꯦꯡꯍꯜꯂꯤ꯫ ꯔꯣꯍꯟ ꯈꯨꯔꯥꯅꯥꯅ ꯑꯟꯖꯂꯤꯗ ꯃꯤꯠꯌꯦꯡ ꯏꯆꯨꯝ ꯆꯨꯝꯗꯦ꯫ ꯑꯟꯖꯂꯤꯒꯤ ꯃꯇꯧ ꯑꯗꯨ ꯎꯕꯗ ꯔꯣꯍꯟꯅ ꯌꯨꯝ ꯑꯁꯤꯗ ꯊꯕꯛ ꯁꯨꯅꯕ ꯂꯩꯕꯤ ꯍꯦꯜꯄꯔ ꯑꯁꯤ ꯀꯧꯗꯨꯅ ꯍꯥꯏ, "ꯁꯥꯕꯤ, ꯇꯦꯕꯜꯗ ꯂꯤꯁ ꯑꯃꯒ ꯄꯩꯁꯥꯒ ꯂꯩꯍꯧꯕꯅꯤ, ꯃꯗꯨ ꯄꯨꯔꯒ ꯀꯩꯊꯦꯜꯗ ꯆꯠꯂꯒ ꯄꯣꯠꯁꯤꯡꯗꯨ ꯂꯩꯔꯛꯎ꯫" ꯑꯁꯨꯝꯅ ꯍꯥꯏꯗꯨꯅ ꯍꯦꯜꯄꯔ ꯑꯗꯨ ꯌꯨꯝ ꯑꯗꯨꯗꯒꯤ ꯃꯄꯥꯟ ꯊꯣꯛꯍꯟꯈꯤ꯫ ꯑꯟꯖꯂꯤꯁꯨ ꯃꯈꯥ ꯇꯥꯅ ꯃꯥꯅ ꯄꯨꯔꯛꯂꯤꯕ ꯗ꯭ꯔꯦꯁꯁꯤꯡ ꯑꯗꯨ ꯌꯦꯡꯍꯜꯂꯤ꯫ ꯔꯣꯍꯟ ꯈꯨꯔꯥꯅꯥꯁꯨ ꯑꯟꯖꯂꯤꯒꯤ ꯃꯇꯧꯗ ꯃꯤꯠ ꯀꯨꯞꯇꯅ ꯌꯦꯡꯗꯨꯅ ꯂꯩ꯫ ꯉꯥꯏꯍꯥꯛ ꯂꯩꯔꯒ ꯑꯟꯖꯂꯤꯒꯤ ꯃꯃꯥꯏꯗ ꯔꯣꯍꯟꯅ ꯃꯈꯨꯠꯅ ꯅꯥꯟꯗꯨꯅ ꯃꯈꯨꯠ ꯄꯥꯏꯗꯨꯅ ꯆꯤꯡꯁꯤꯜꯂꯤ꯫ ꯑꯟꯖꯂꯤꯅ ꯌꯥꯝꯅ ꯀꯟꯅ ꯏꯟꯊꯣꯛꯅꯕ ꯍꯣꯠꯅꯩ꯫ ꯑꯗꯨꯕꯨ ꯔꯣꯍꯟꯅ ꯑꯟꯖꯂꯤꯕꯨ ꯃꯐꯝ ꯑꯁꯤꯃꯛꯇꯗ ꯁꯦꯛꯆꯨꯑꯦꯜ ꯍꯔꯥꯁꯃꯦꯟ ꯆꯠꯊꯈꯤ꯫ ꯑꯁꯨꯝꯅ ꯁꯤꯟ ꯑꯁꯤ ꯃꯇꯥꯡ ꯑꯁꯤꯗ ꯂꯣꯏꯔꯗꯨꯅ ꯑꯟꯖꯂꯤ ꯑꯣꯇꯣ ꯇꯣꯡꯗꯨꯅ ꯃꯌꯨꯝꯗ ꯍꯜꯂꯛꯈꯤ꯫ ꯃꯐꯝ ꯑꯁꯤꯗꯗꯤ ꯍꯧꯖꯤꯛ ꯑꯟꯖꯂꯤꯒꯤ ꯁꯛꯐꯝ ꯑꯁꯤ ꯑꯍꯣꯡꯕ ꯂꯩꯔꯝꯂꯦ꯫ ꯉꯁꯥꯏ ꯃꯍꯥꯛꯅ ꯆꯠꯈꯤꯕꯗ ꯑꯣꯏꯈꯤꯕ ꯁꯛꯐꯝ ꯑꯗꯨ ꯑꯣꯏꯗ꯭ꯔꯦ꯫ ꯑꯟꯖꯂꯤ ꯌꯥꯝꯅ ꯋꯥꯈꯜ ꯅꯨꯡꯉꯥꯏꯇꯅ ꯃꯃꯥꯏꯗ ꯐꯤ ꯑꯃꯅ ꯀꯨꯞꯁꯤꯟꯗꯨꯅ ꯌꯨꯝꯗ ꯍꯜꯂꯛꯏ꯫ ꯃꯇꯧꯗꯨ ꯎꯕꯗ ꯑꯟꯖꯂꯤꯒꯤ ꯃꯕꯨꯡꯅ ꯀꯔꯤ ꯇꯧꯔꯕꯒꯦ ꯍꯥꯏꯅ ꯍꯪꯂꯛꯏ꯫ ꯑꯗꯨꯕꯨ ꯑꯟꯖꯂꯤꯅ ꯄꯥꯎꯈꯨꯝ ꯑꯃꯠꯇ ꯄꯤꯗꯅ ꯇꯨꯃꯤꯟꯅ ꯂꯩ꯫ ꯑꯟꯖꯂꯤꯒꯤ ꯃꯕꯨꯡꯅ ꯆꯪꯁꯤꯟꯗꯨꯅ ꯑꯟꯖꯂꯤꯒꯤ ꯐꯤꯅ ꯈꯨꯝꯖꯤꯜꯂꯤꯕ ꯁꯛꯇꯝ ꯑꯗꯨ ꯌꯦꯡꯕꯗ ꯌꯥꯝꯅ ꯅꯨꯡꯉꯥꯏꯇꯕ ꯃꯤꯠꯌꯦꯡꯒ ꯂꯣꯏꯅꯗꯨꯅ ꯇꯨꯃꯤꯟꯅ ꯌꯦꯡꯗꯨꯅ ꯂꯩ꯫ ꯑꯗꯨꯒ ꯁꯤꯟ ꯑꯁꯤ ꯆꯦꯟꯖ ꯇꯧꯗꯨꯅ ꯑꯇꯣꯞꯄ ꯁꯤꯟ ꯑꯃꯗꯅ ꯑꯟꯖꯂꯤꯕꯨ ꯁꯦꯛꯆꯨꯑꯦꯜ ꯍꯔꯥꯁꯃꯦꯟ ꯆꯠꯊꯈꯤꯕ ꯗꯤꯔꯦꯛꯇꯔ ꯔꯣꯍꯟ ꯈꯨꯔꯥꯅꯥ ꯐꯤꯂꯝ ꯁꯨꯇꯤꯡ ꯃꯐꯝꯗ ꯂꯥꯛꯏ꯫ ꯉꯥꯏꯍꯥꯛ ꯁꯦꯝ ꯁꯥꯔꯕ ꯃꯇꯨꯡꯗ ꯐꯤꯂꯝ ꯁꯨꯇꯤꯡ ꯍꯧꯏ꯫ ꯑꯁꯨꯝꯅ ꯐꯤꯂꯝ ꯁꯨꯇꯤꯡ ꯇꯧꯔꯤꯉꯩ ꯇꯥꯟꯖꯥ ꯑꯁꯤꯗ ꯄꯨꯂꯤꯁ ꯂꯥꯛꯏ꯫ ꯑꯗꯨꯒ ꯍꯥꯏꯔꯛꯏ, "ꯁꯨꯇꯤꯡ ꯂꯦꯞꯄꯣ, ꯆꯠꯁꯤ꯫" ꯑꯁꯨꯝꯅ ꯍꯥꯏꯔꯗꯨꯅ ꯔꯣꯍꯟꯒꯤ ꯃꯈꯨꯠ ꯄꯥꯏꯗꯨꯅ ꯄꯨꯗꯨꯅ ꯂꯥꯛꯂꯒ ꯄꯨꯂꯤꯁꯀꯤ ꯒꯥꯔꯤ ꯑꯗꯨꯗ ꯇꯣꯡꯍꯜꯂꯛꯈꯤ꯫ ꯑꯇꯣꯞꯄ ꯁꯤꯟ ꯑꯃꯗ ꯑꯃꯨꯛ ꯍꯣꯁꯄꯤꯇꯥꯜꯗ ꯎꯠꯂꯛꯏ꯫ ꯍꯣꯁꯄꯤꯇꯥꯜꯒꯤ ꯁꯤꯟ ꯑꯁꯤꯗ ꯃꯄꯥꯟꯗ ꯐꯝꯗꯨꯅ ꯂꯩꯔꯤꯕ ꯑꯁꯤꯅ ꯑꯟꯖꯂꯤꯒꯤ ꯃꯕꯨꯡꯅꯤ꯫ ꯍꯣꯁꯄꯤꯇꯥꯜ ꯑꯁꯤꯒꯤ ꯃꯅꯨꯡꯗ ꯗꯣꯛꯇꯔꯒꯤ ꯔꯨꯝꯗ ꯂꯩꯔꯤꯕ ꯑꯁꯤꯅ ꯑꯟꯖꯂꯤ ꯑꯃꯗꯤ ꯃꯍꯥꯛꯀꯤ ꯃꯃꯥꯅꯤ꯫ ꯗꯣꯛꯇꯔꯅ ꯍꯥꯏꯔꯛꯏ, "ꯃꯊꯪꯒꯤ ꯂꯥꯛꯀꯗꯧꯔꯤꯕ ꯅꯨꯃꯤꯠ 2 ꯐꯥꯎꯕ ꯐꯤꯃꯦꯜ ꯗꯣꯛꯇꯔ ꯑꯦꯚꯥꯏꯂꯦꯕꯜ ꯑꯣꯏꯔꯣꯏ꯫ ꯑꯗꯨꯅ ꯅꯪꯒꯤ ꯑꯦꯖꯣꯜ ꯍꯤꯁꯇ꯭ꯔꯤ ꯑꯃꯗꯤ ꯐꯤꯖꯤꯀꯦꯜ ꯑꯦꯛꯖꯥꯃꯤꯅꯦꯁꯟ ꯑꯩꯅ ꯇꯧꯒꯅꯤ꯫ ꯃꯁꯤꯗ ꯅꯪ ꯅꯁꯥꯒꯤ ꯑꯌꯥꯕ ꯂꯩꯔꯕ꯭ꯔꯥ? ꯑꯩꯅ ꯑꯦꯛꯖꯥꯃꯤꯅꯦꯁꯟ ꯆꯠꯊꯔꯤꯉꯩ ꯃꯅꯨꯡꯗ ꯅꯨꯄꯤ ꯄꯨꯂꯤꯁ ꯑꯣꯐꯤꯁꯔ ꯑꯃꯒ ꯅꯔꯁ ꯅꯨꯄꯤ ꯑꯃꯒ ꯂꯩꯒꯅꯤ꯫ ꯑꯦꯛꯖꯥꯃꯤꯅꯦꯁꯟ ꯆꯠꯊꯕꯁꯤ ꯅꯪ ꯅꯁꯥꯅ ꯌꯥꯅꯤꯡꯂꯕ꯭ꯔꯥ?" ꯑꯁꯨꯝꯅ ꯗꯣꯛꯇꯔ ꯑꯁꯤꯅ ꯍꯪꯂꯛꯄꯗ ꯑꯟꯖꯂꯤꯅ ꯄꯥꯎꯈꯨꯝ ꯑꯃꯠꯇ ꯄꯤꯗꯅ ꯇꯨꯃꯤꯟꯅ ꯂꯩꯕꯗꯒꯤ ꯗꯣꯛꯇꯔ ꯑꯁꯤꯅ ꯄꯨꯂꯤꯁ ꯑꯣꯐꯤꯁꯔ ꯑꯗꯨꯗ ꯍꯥꯏ, "ꯚꯤꯛꯇꯤꯝ ꯃꯁꯥꯒꯤ ꯑꯌꯥꯕꯁꯨ ꯌꯥꯎꯗꯅ ꯀꯔꯤꯒꯤ ꯑꯩꯕꯨ ꯀꯧꯔꯛꯂꯤꯕꯅꯣ? ꯑꯩ ꯃꯅꯨꯡꯗ ꯍꯥꯟꯅꯒꯤ ꯊꯕꯛ ꯃꯌꯥꯝ ꯑꯃ ꯂꯩꯔꯤꯕꯅꯤ꯫ ꯅꯈꯣꯏꯒꯤ ꯃꯁꯤꯒꯤ ꯊꯕꯛ ꯑꯁꯤꯒꯤꯗꯃꯛꯇ ꯑꯩꯅ ꯄꯣꯁ ꯃꯣꯔꯇꯦꯝ ꯑꯦꯛꯖꯥꯃꯤꯅꯦꯁꯟ ꯇꯧꯒꯗꯕ ꯍꯛꯆꯥꯡ ꯑꯅꯤ ꯑꯃꯁꯨ ꯊꯥꯗꯣꯛꯂꯝꯂꯒ ꯂꯥꯛꯂꯤꯕꯅꯤ꯫" ꯋꯥꯐꯝꯁꯤ ꯇꯥꯔꯕ ꯃꯇꯨꯡ ꯄꯨꯂꯤꯁ ꯑꯣꯐꯤꯁꯔ ꯑꯗꯨꯅ ꯑꯟꯖꯂꯤꯗ ꯑꯃꯨꯛ ꯍꯥꯏꯔꯛꯏ, "ꯑꯦꯛꯖꯥꯃꯤꯅꯦꯁꯟ ꯑꯁꯤ ꯌꯥꯗ꯭ꯔꯒꯗꯤ ꯑꯩꯈꯣꯏꯒꯤ ꯀꯦꯁ ꯑꯁꯤ ꯑꯁꯣꯟꯕ ꯑꯣꯏꯒꯅꯤ꯫" ꯑꯗꯨꯒ ꯗꯣꯛꯇꯔꯅ ꯑꯃꯨꯛ ꯃꯈꯥ ꯇꯥꯔꯛꯏ, "ꯑꯦꯛꯖꯥꯃꯤꯅꯦꯁꯟ ꯑꯁꯤ ꯇꯧꯕꯗ ꯃꯇꯝ ꯈꯔ ꯑꯗꯨꯝ ꯆꯪꯒꯅꯤ꯫ ꯄ꯭ꯔꯥꯏꯚꯦꯠ ꯄꯥꯔꯠ ꯌꯥꯎꯅ ꯅꯪꯒꯤ ꯅꯁꯥꯗ ꯂꯩꯕ ꯑꯁꯣꯛꯄꯁꯤꯡ, ꯄꯣꯝꯈꯠꯄꯁꯤꯡ ꯑꯗꯣ ꯐꯖꯤꯟꯈꯤꯕꯅ ꯍꯥꯟꯒꯅꯤ꯫ ꯑꯗꯨꯒꯤꯁꯨ ꯃꯊꯛꯇ ꯃꯇꯝꯁꯤ ꯁꯨꯝ ꯆꯣꯟꯊꯈꯤꯕ ꯇꯥꯔꯒꯗꯤ ꯁ꯭ꯄꯔꯝ ꯗꯤꯇꯦꯛ ꯇꯧꯅꯅꯕ ꯍꯣꯠꯅꯕꯗ ꯑꯔꯨꯕ ꯑꯃ ꯑꯣꯏꯒꯅꯤ꯫" ꯗꯣꯛꯇꯔꯒꯤ ꯋꯥꯐꯝ ꯑꯁꯤ ꯇꯥꯔꯕ ꯃꯇꯨꯡꯗ ꯑꯟꯖꯂꯤꯅ ꯃꯁꯥꯅ ꯌꯥꯔꯦ ꯍꯥꯏꯅ ꯈꯨꯝꯂꯛꯏ꯫ ꯗꯣꯛꯇꯔꯅ ꯑꯦꯛꯖꯥꯃꯤꯅꯦꯁꯟꯒꯤ ꯆꯦ ꯑꯗꯨ ꯄꯤꯗꯨꯅ ꯁꯥꯏꯟ ꯇꯧꯍꯜꯂꯤ꯫ ꯋꯤꯠꯅꯦꯁ ꯑꯣꯏꯅꯅꯕꯒꯤꯗꯃꯛꯇ ꯄꯨꯂꯤꯁ ꯑꯣꯐꯤꯁꯔ ꯑꯗꯨ ꯌꯥꯎꯅ ꯑꯟꯖꯂꯤꯒꯤ ꯃꯃꯥꯁꯨ ꯆꯦ ꯑꯁꯤꯗ ꯁꯥꯏꯟ ꯇꯧꯍꯜꯂꯤ꯫ ꯃꯁꯤꯒꯤ ꯃꯇꯨꯡꯗ ꯗꯣꯛꯇꯔ ꯑꯁꯤꯅ ꯑꯟꯖꯂꯤꯗ ꯍꯥꯏꯔꯛꯏ, "ꯑꯩꯅ ꯅꯉꯣꯟꯗ ꯍꯪꯂꯛꯄ ꯋꯥꯍꯪ ꯈꯨꯗꯤꯡꯃꯛꯀꯤ ꯄꯥꯎꯈꯨꯝ ꯅꯪꯅ ꯅꯤꯡꯊꯤꯅ ꯆꯨꯝꯅ ꯄꯤꯒꯗꯕꯅꯤ꯫" ꯗꯣꯛꯇꯔꯒꯤ ꯋꯥꯐꯝ ꯑꯁꯤꯗ ꯄꯨꯂꯤꯁ ꯑꯣꯐꯤꯁꯔ ꯑꯁꯤꯅ ꯑꯃꯨꯛ ꯁꯄ꯭ꯂꯤꯃꯦꯟ ꯇꯧꯗꯨꯅ ꯍꯥꯏꯔꯛꯏ, "ꯀꯔꯤꯒꯨꯝꯕ ꯅꯪꯒꯤ ꯁ꯭ꯇꯦꯠꯃꯦꯟꯒ ꯑꯦꯛꯖꯥꯃꯤꯅꯦꯁꯟꯒ ꯆꯥꯟꯅꯔꯛꯇ꯭ꯔꯒꯗꯤ ꯀꯦꯁ ꯑꯁꯤ ꯃꯔꯥꯜ ꯂꯩꯔꯤꯕ ꯃꯤꯁꯛ ꯑꯗꯨꯅ ꯉꯝꯈꯤꯕ ꯇꯥꯕꯅꯤ꯫" ꯃꯁꯤꯒꯤ ꯃꯇꯨꯡꯗ ꯍꯧꯖꯤꯛ ꯗꯣꯛꯇꯔ ꯑꯁꯤꯅ ꯊꯣꯛꯈ꯭ꯔꯤꯕ ꯊꯧꯗꯣꯛ ꯑꯗꯨꯒꯤ ꯃꯇꯥꯡꯗ ꯑꯟꯖꯂꯤꯗ ꯋꯥꯍꯪ ꯍꯪꯕ ꯍꯧꯔꯛꯏ꯫ "ꯊꯧꯗꯣꯛꯁꯤ ꯀꯔꯝꯕ ꯃꯇꯝꯗ ꯊꯣꯛꯈꯤꯕꯅꯣ?" "ꯑꯌꯨꯛꯇꯅꯤ꯫ ꯃꯇꯝꯗꯤ ꯄꯨꯡ 11 ꯑꯗꯨꯋꯥꯏꯗꯅꯤ꯫" "ꯃꯤꯑꯣꯏ ꯀꯌꯥꯅꯣ?" ꯑꯟꯖꯂꯤꯅ ꯋꯥꯍꯪꯁꯤꯗ ꯉꯥꯏꯍꯥꯛ ꯇꯨꯃꯤꯟꯅ ꯂꯩ꯫ ꯃꯍꯥꯛꯀꯤ ꯃꯇꯧꯁꯤꯗ ꯗꯣꯛꯇꯔ ꯑꯁꯤꯅ ꯃꯈꯥ ꯇꯥꯅ ꯍꯥꯏꯔꯛꯏ, ꯃꯁꯤ ꯍꯪꯗꯕ ꯌꯥꯗꯕꯅꯤ꯫ ꯃꯤꯑꯣꯏ ꯑꯃꯅꯤ꯫ ꯊꯧꯗꯣꯛ ꯊꯣꯛꯍꯜꯂꯤꯕ ꯃꯤꯁꯛ, ꯍꯥꯏꯕꯗꯤ ꯑꯦꯀ꯭ꯌꯨꯁꯁꯤ ꯅꯪꯅ ꯍꯥꯟꯅ ꯃꯁꯛ ꯈꯪꯕ ꯃꯤꯔꯥ? ꯃꯥꯅꯤ꯫ ꯅꯪ ꯌꯨꯝ ꯄꯥꯜꯂꯕ꯭ꯔꯥ? ꯄꯥꯟꯗ꯭ꯔꯤ꯫ ꯅꯪꯒꯤ ꯑꯔꯣꯏꯕ ꯄꯦꯔꯦꯗꯁꯤ ꯀꯔꯝꯕ ꯃꯇꯝꯗ ꯂꯥꯛꯈꯤ? ꯆꯌꯣꯜ 2ꯒꯤ ꯃꯃꯥꯡ ꯑꯣꯏꯒꯅꯤ꯫ ꯑꯦꯖꯣꯜꯁꯤ ꯆꯠꯊꯗ꯭ꯔꯤꯉꯩ ꯃꯃꯥꯡꯗꯗꯤ ꯅꯍꯥꯛꯁꯤ ꯍꯥꯟꯅ ꯁꯦꯛꯁꯨꯑꯦꯜ ꯑꯦꯛꯇꯤꯚ ꯑꯣꯏꯈꯤꯕ꯭ꯔꯥ? ꯋꯥꯍꯪꯁꯤꯗ ꯑꯃꯨꯛ ꯑꯟꯖꯂꯤ ꯄꯥꯎꯈꯨꯝ ꯄꯤꯗꯅ ꯇꯨꯃꯤꯟꯅ ꯂꯩ꯫ ꯄꯨꯂꯤꯁ ꯑꯣꯐꯤꯁꯥꯔ ꯑꯁꯤꯅ ꯑꯟꯖꯂꯤꯗ ꯍꯥꯏꯔꯛꯏ, "ꯃꯁꯤ ꯃꯔꯨ ꯑꯣꯏꯕꯅꯤ꯫" ꯑꯟꯖꯂꯤꯅ ꯈꯨꯝꯂꯛꯏ, "ꯑꯣꯏꯈꯤ꯫" ꯍꯥꯟꯅ ꯃꯃꯥꯡꯗ ꯑꯦꯕꯣꯔꯁꯟ ꯇꯧꯈꯤꯕꯒꯤ ꯊꯧꯗꯣꯛꯇꯤ ꯂꯩꯈꯤꯕ꯭ꯔꯥ? ꯂꯩꯇꯦ꯫ ꯑꯦꯖꯣꯜ ꯆꯠꯊꯔꯕ ꯃꯇꯨꯡꯗꯗꯤ ꯇꯩꯊꯣꯛꯈꯤꯕ, ꯆꯥꯝꯊꯣꯛꯈꯤꯕꯒꯨꯝꯕꯗꯤ ꯇꯧꯈꯤꯕ꯭ꯔꯥ? ꯌꯨꯔꯤꯟ ꯄꯥꯁꯅꯆꯤꯡꯕ ꯇꯧꯈꯤꯕ꯭ꯔꯥ? ꯍꯧꯖꯤꯛ ꯁꯦꯠꯂꯤꯕ ꯐꯤꯁꯤꯡꯁꯤ ꯁꯦꯠꯄ꯭ꯔꯥ? ꯑꯁꯨꯝꯅ ꯋꯥꯍꯪꯁꯤꯡꯁꯤ ꯍꯪꯂꯕ ꯃꯇꯨꯡꯗ ꯗꯣꯛꯇꯔ ꯑꯁꯤꯅ ꯄꯨꯂꯤꯁ ꯑꯣꯐꯤꯁꯥꯔ ꯑꯁꯤꯗ ꯑꯃꯨꯛ ꯍꯥꯏꯔꯛꯏ, "ꯃꯁꯤ ꯄꯨꯝꯅꯃꯛꯁꯤ ꯐꯣꯔꯦꯟꯁꯤꯛꯇ ꯊꯥꯒꯗꯕꯅꯤ ꯍꯥꯏꯕꯁꯤꯗꯤ ꯃꯉꯣꯟꯗ ꯍꯥꯏꯈ꯭ꯔꯕ꯭ꯔꯥ?" "ꯍꯥꯏꯈ꯭ꯔꯦ ꯁꯥꯔ꯫" ꯃꯈꯥ ꯇꯥꯅ ꯑꯃꯨꯛ ꯍꯪꯕ ꯍꯧꯔꯛꯏ, "ꯅꯪꯒꯤ ꯁꯦꯠꯅꯕ ꯑꯇꯣꯞꯄ ꯐꯤꯗꯤ ꯄꯨꯔꯛꯄ꯭ꯔꯥ?" "ꯄꯨꯔꯛꯏ꯫" "ꯑꯦꯖꯣꯜ ꯆꯠꯊꯔꯤꯉꯩ ꯃꯅꯨꯡꯗꯗꯤ ꯅꯪꯅ ꯊꯤꯡꯅꯕ ꯍꯣꯠꯅꯈꯤꯕ꯭ꯔꯥ?" "ꯍꯣꯠꯅꯈꯤ꯫" "ꯀꯝꯗꯧꯅ ꯍꯣꯠꯅꯈꯤ? ꯍꯥꯏꯗꯤ ꯃꯥꯒꯤ ꯃꯁꯥꯗ ꯆꯤꯡꯕ, ꯐꯣꯏꯕ ꯅꯠꯇ꯭ꯔꯒ ꯈꯣꯠꯄꯒꯨꯝꯕ ꯇꯧꯈꯤꯕ꯭ꯔꯥ?" "ꯑꯩꯅ ꯃꯁꯝꯗꯨ ꯐꯣꯏꯔꯒ ꯏꯟꯊꯣꯛꯅꯕ ꯍꯣꯠꯅꯩ꯫ ꯑꯇꯩꯗꯤ ꯃꯥꯒꯤ ꯃꯅꯪꯒꯟꯗ ꯈꯨꯖꯤꯟꯅ ꯈꯣꯠꯂꯝꯕ ꯌꯥꯏ꯫" "ꯀꯔꯤ? ꯈꯣꯠꯂꯝꯕ ꯌꯥꯏ ꯍꯥꯏꯕ?" "ꯃꯍꯥꯛꯅ ꯄꯦꯅꯤꯇ꯭ꯔꯦꯠ ꯇꯧꯈꯤꯕ꯭ꯔꯥ?" "ꯇꯧꯈꯤ꯫" "ꯄꯦꯅꯤꯇ꯭ꯔꯦꯁꯟꯗ ꯑꯇꯣꯞꯄ ꯑꯣꯕꯖꯦꯛꯇꯤ ꯁꯤꯖꯤꯟꯅꯈꯤꯕ꯭ꯔꯥ?" "ꯁꯤꯖꯤꯟꯅꯈꯤꯗꯦ꯫" "ꯑꯦꯖꯣꯜ ꯆꯠꯊꯔꯕ ꯃꯇꯨꯡꯗꯗꯤ ꯅꯪꯗꯤ ꯀꯔꯝꯕ ꯐꯤꯕꯝꯗ ꯂꯩꯔꯝꯃꯤ?" ꯑꯁꯨꯝꯅ ꯗꯣꯛꯇꯔ ꯑꯁꯤꯅ ꯚꯤꯛꯇꯤꯝ ꯑꯣꯏꯔꯤꯕꯤ ꯑꯟꯖꯂꯤꯗ ꯑꯦꯖꯣꯜꯀ ꯃꯔꯤ ꯂꯩꯅꯕ ꯑꯀꯨꯞꯄ ꯇꯣꯉꯥꯟ ꯇꯣꯉꯥꯟꯕ ꯋꯥꯍꯪꯁꯤꯡ ꯆꯠꯊꯔꯕ ꯃꯇꯨꯡꯗ ꯃꯈꯥ ꯇꯥꯕ ꯐꯤꯖꯤꯀꯦꯜ ꯑꯦꯛꯖꯥꯃꯤꯅꯦꯁꯟꯒꯤꯗꯃꯛꯇ ꯑꯟꯗ꯭ꯔꯦꯁ ꯇꯧꯅꯅꯕ ꯍꯥꯏꯈꯤ꯫ ꯑꯁꯨꯝꯅ ꯍꯧꯖꯤꯛ ꯑꯟꯖꯂꯤꯗ ꯁꯦꯛꯁꯨꯑꯦꯜ ꯑꯦꯖꯣꯜ ꯆꯠꯊꯈꯤꯕ ꯗꯤꯔꯦꯛꯇꯔ ꯔꯣꯍꯟ ꯄꯨꯂꯤꯁꯅ ꯄꯨꯔꯛꯇꯨꯅ ꯍꯣꯁꯄꯤꯇꯥꯜꯗ ꯊꯨꯡꯂꯔꯦ꯫ ꯒꯥꯔꯤꯗꯒꯤ ꯀꯨꯝꯊꯔꯛꯄꯒ ꯔꯣꯍꯟꯅ ꯄꯨꯂꯤꯁꯇ ꯍꯥꯏꯔꯛꯏ, "ꯅꯈꯣꯏꯅ ꯒ꯭ꯌꯥꯟ ꯇꯥꯗꯕ ꯑꯃ ꯂꯩꯔꯦ꯫ ꯀꯃꯤꯁꯅꯔ ꯔꯣꯏꯗꯣ ꯑꯩꯒꯤ ꯌꯥꯝ ꯅꯛꯅꯕ ꯐ꯭ꯔꯦꯟꯅꯤ꯫ ꯑꯩꯒꯤ ꯐꯣꯟꯗꯣ ꯄꯤꯔꯛꯑꯣ, ꯑꯩ ꯃꯉꯣꯟꯗ ꯋꯥꯔꯤ ꯁꯥꯒꯦ꯫" ꯔꯣꯍꯟꯒꯤ ꯋꯥꯐꯝ ꯑꯁꯤꯗ ꯄꯨꯂꯤꯁꯅ ꯍꯥꯏꯔꯛꯏ, "ꯑꯔꯦ ꯁꯥꯔ, ꯀꯩꯁꯨ ꯂꯩꯇꯕ ꯃꯦꯗꯤꯀꯦꯜ ꯑꯦꯛꯖꯥꯃꯤꯅꯦꯁꯟ ꯃꯆꯥ ꯑꯃꯈꯛꯇ ꯇꯧꯒꯗꯕꯅꯤ꯫ ꯌꯥꯝꯅ ꯀꯨꯏꯅ ꯃꯇꯝ ꯂꯧꯒꯗꯕ ꯅꯠꯇꯦ꯫ ꯃꯁꯤꯗ ꯑꯗꯣꯝꯒꯤ ꯀꯣꯑꯣꯄꯔꯦꯁꯟ ꯄꯤꯕꯤꯌꯨ꯫" ꯔꯣꯍꯟꯅ ꯑꯃꯨꯛ ꯈꯨꯝꯂꯛꯏ, "ꯑꯩ ꯃꯁꯤꯗ ꯀꯣꯑꯣꯄꯔꯦꯁꯟ ꯄꯤꯕ ꯉꯝꯂꯣꯏ꯫ ꯑꯩꯒꯤ ꯐꯣꯟꯗꯨ ꯄꯤꯔꯛꯑꯣ꯫ ꯑꯩ ꯃꯤꯁꯇꯔ ꯔꯣꯏꯒ ꯋꯥꯔꯤ ꯁꯥꯟꯅꯕ ꯄꯥꯝꯃꯤ꯫" ꯄꯨꯂꯤꯁꯅ ꯍꯥꯏꯔꯛꯏ, "ꯃꯁꯤ ꯇꯉꯥꯏ ꯐꯗꯕ ꯄ꯭ꯔꯣꯁꯤꯗꯨꯔ ꯑꯃꯅꯤ꯫ ꯊꯧꯗꯣꯛꯁꯤꯡ ꯑꯁꯤꯒ ꯃꯔꯤ ꯂꯩꯅꯕꯁꯤꯡꯗꯣ ꯅꯤꯡꯊꯤꯅ ꯍꯥꯏꯔꯝꯂꯒ ꯂꯣꯏꯔꯦ꯫" ꯔꯣꯍꯟꯅ ꯑꯃꯨꯛ ꯑꯁꯨꯝꯅ ꯃꯁꯤꯒꯤ ꯁꯥꯁꯤꯟꯅꯕ ꯐꯦꯛ ꯀꯦꯁꯁꯤ ꯀꯅꯥꯅ ꯐꯥꯏꯜ ꯇꯧꯕꯅꯣ? ꯑꯩꯒꯤ ꯐꯣꯟꯗꯨ ꯄꯤꯔꯛꯑꯣ꯫ ꯑꯩ ꯃꯤꯁꯇꯔ ꯔꯣꯏꯗ ꯋꯥꯔꯤ ꯁꯥꯒꯦ꯫" ꯔꯣꯍꯟꯅ ꯀꯣꯑꯣꯄꯔꯦꯁꯟ ꯄꯤꯌꯨ ꯌꯥꯗꯅ ꯑꯁꯨꯝꯅ ꯋꯥ ꯀꯟꯅ ꯀꯟꯅ ꯉꯥꯡꯕ ꯑꯁꯤꯗ ꯄꯨꯂꯤꯁꯅ ꯑꯃꯨꯛ ꯍꯥꯏꯔꯛꯏ, "ꯅꯪꯒꯤ ꯐꯣꯟꯗꯨ ꯅꯪ ꯌꯥꯝ ꯄꯥꯝꯕ꯭ꯔꯥ? ꯀꯝꯗꯧꯏ?" ꯑꯁꯨꯝꯅ ꯈꯨꯄꯥꯛꯅ ꯊꯥꯔꯕ ꯃꯇꯨꯡꯗ ꯍꯧꯖꯤꯛ ꯀꯥ ꯑꯃꯗ ꯑꯟꯖꯂꯤ ꯑꯦꯛꯖꯥꯃꯤꯅꯦꯁꯟ ꯆꯠꯊꯔꯤ꯫ ꯑꯗꯨꯒ ꯀꯦꯁ ꯑꯁꯤꯒꯤ ꯃꯔꯤ ꯃꯈꯣꯡ ꯈꯪꯅꯅꯕꯒꯤꯗꯃꯛꯇ ꯔꯣꯍꯟ ꯈꯨꯔꯥꯅꯥꯁꯨ ꯑꯦꯛꯖꯥꯃꯤꯅꯦꯁꯟ ꯆꯠꯊꯈꯤ꯫ ꯃꯁꯤꯒꯤ ꯃꯇꯨꯡꯗ ꯃꯃꯤꯡ ꯂꯩꯔꯕ ꯐꯤꯂꯝ ꯗꯤꯔꯦꯛꯇꯔ ꯔꯣꯍꯟ ꯈꯨꯔꯥꯅꯥ ꯀꯧꯕ ꯃꯤꯑꯣꯏ ꯑꯃꯅ ꯃꯍꯥꯛꯀꯤ ꯇꯤꯝ ꯃꯦꯝꯕꯔ, ꯀꯣꯁꯇ꯭ꯌꯨꯝ ꯗꯤꯖꯥꯏꯅꯔ ꯑꯃ ꯑꯣꯏꯅ ꯂꯩꯔꯤꯕ ꯑꯟꯖꯂꯤ ꯗꯥꯡꯒ꯭ꯂꯦꯕꯨ ꯔꯦꯞ ꯇꯧꯏ ꯍꯥꯏꯕꯒꯤ ꯆꯥꯔꯖꯇ ꯄꯨꯂꯤꯁꯅ ꯐꯥꯈ꯭ꯔꯦ ꯍꯥꯏꯕꯒꯤ ꯄꯥꯎ ꯑꯁꯤ ꯇꯣꯉꯥꯟ ꯇꯣꯉꯥꯟꯕ ꯇꯤꯚꯤ ꯆꯦꯅꯦꯜꯁꯤꯡꯒꯤ ꯈꯨꯠꯊꯥꯡꯗꯒꯤ ꯃꯐꯝ ꯈꯨꯗꯤꯡ ꯁꯤꯟꯕ ꯊꯨꯡꯈꯤ꯫ ꯄꯥꯎ ꯑꯁꯤ ꯈꯪꯅꯗꯕ ꯃꯤꯑꯣꯏ ꯂꯩꯔꯛꯇ꯭ꯔꯦ꯫ ꯇꯣꯉꯥꯟ ꯇꯣꯉꯥꯟꯕ ꯃꯐꯝꯁꯤꯡꯗ ꯃꯔꯥꯜ ꯂꯩꯕ ꯃꯤꯑꯣꯏ ꯑꯁꯤꯕꯨ ꯆꯩꯔꯥꯛ ꯄꯤꯌꯨ, ꯑꯩꯈꯣꯏꯒꯤ ꯏꯆꯥꯅꯨꯄꯤꯁꯤꯡꯕꯨ ꯉꯥꯛꯄꯤ ꯁꯦꯟꯕꯤꯌꯨ ꯍꯥꯏꯕꯅꯆꯤꯡꯕ ꯃꯤꯌꯥꯝꯒꯤ ꯈꯣꯜꯂꯥꯎꯅ ꯀꯂꯥꯒꯣꯗꯥ ꯁꯦꯁꯟꯁ ꯀꯣꯔꯠ ꯑꯁꯤꯒꯤ ꯃꯄꯥꯟꯗ ꯄꯨꯝꯅꯤꯟ ꯅꯤꯟꯈꯤ꯫ ꯍꯥꯏꯔꯤꯕ ꯀꯣꯔꯠ ꯑꯁꯤꯃꯛꯇꯗꯅꯤ ꯍꯧꯖꯤꯛ ꯄꯨꯂꯤꯁꯅ ꯔꯣꯍꯟꯕꯨ ꯄꯨꯔꯛꯂꯤꯕ ꯑꯁꯤ꯫ ꯑꯁꯨꯝꯅ ꯍꯧꯖꯤꯛ ꯀꯣꯔꯠ ꯑꯁꯤꯃꯛꯇꯗ ꯖꯖꯅ ꯋꯥꯌꯦꯜ ꯆꯠꯊꯕ ꯍꯧꯔꯛꯈꯤ꯫ ꯃꯁꯤꯒꯤ ꯀꯦꯁ ꯑꯁꯤꯗ ꯚꯤꯛꯇꯤꯝꯒꯤ ꯁ꯭ꯇꯦꯠꯃꯦꯟ ꯑꯁꯤ ꯈꯟꯅꯔꯕ ꯃꯇꯨꯡꯗ ꯊꯥꯖꯅꯤꯡꯉꯥꯏ ꯑꯣꯏꯕ ꯏꯚꯤꯗꯦꯟꯁ ꯐꯪꯂꯦ꯫ ꯃꯁꯤꯒꯤ ꯀꯦꯁ ꯑꯁꯤꯒ ꯃꯔꯤ ꯂꯩꯅꯅ ꯀꯣꯔꯠ ꯑꯁꯤꯅ PW1 Anjali ꯕꯥꯁꯨꯗꯦꯕ ꯗꯥꯡꯒ꯭ꯂꯦꯒꯤ ꯌꯥꯝꯅ ꯀꯟꯐꯤꯗꯦꯟꯁ ꯂꯩꯅ ꯄꯤꯈꯤꯕ ꯖꯨꯗꯤꯁꯤꯌꯦꯜ ꯃꯥꯏꯟꯒꯤ ꯁ꯭ꯇꯦꯠꯃꯦꯟ ꯑꯃ ꯀꯣꯔꯠ ꯑꯁꯤꯅ ꯐꯪꯂꯦ꯫ ꯂꯣꯏꯅꯅ ꯑꯦꯀ꯭ꯌꯨꯁꯀꯤ ꯃꯦꯗꯤꯀꯦꯜ ꯔꯤꯄꯣꯔꯠꯀꯤ ꯃꯇꯨꯡ ꯏꯟꯅꯁꯨ ꯚꯤꯛꯇꯤꯝꯒꯤ ꯁ꯭ꯇꯦꯠꯃꯦꯟ ꯑꯁꯤ ꯍꯦꯟꯅ ꯑꯆꯨꯝꯕ ꯑꯣꯏꯔꯦ꯫ ꯑꯗꯨꯒ ꯃꯈꯥ ꯇꯥꯅ DNA test ꯑꯦꯀ꯭ꯌꯨꯁꯀꯤ ꯁ꯭ꯄꯔꯝ ꯑꯁꯤ ꯚꯤꯛꯇꯤꯝꯒꯤ ꯚꯦꯖꯥꯏꯅꯦꯜ ꯀꯦꯚꯤꯇꯤꯗ ꯌꯥꯎꯕꯒꯤ ꯀꯟꯐꯥꯔꯝ ꯇꯧꯔꯦ꯫ ꯑꯁꯨꯝ ꯇꯧꯗꯅ ꯀꯦꯁ ꯑꯁꯤꯒꯤ ꯋꯥꯀꯠ ꯑꯁꯤ ꯇꯁꯦꯡꯅ ꯑꯆꯨꯝꯕ ꯑꯃ ꯑꯣꯏꯔꯦ꯫ ꯑꯦꯀ꯭ꯌꯨꯁꯀꯤ ꯃꯔꯥꯜ ꯑꯁꯤꯒꯤꯗꯃꯛ IPC section 376ꯀꯤ ꯃꯇꯨꯡ ꯏꯟꯅ ꯑꯦꯀ꯭ꯌꯨꯁ ꯑꯣꯏꯔꯤꯕ ꯔꯣꯍꯟ ꯔꯕꯤ ꯈꯨꯔꯥꯅꯥꯕꯨ ꯆꯍꯤ 10 ꯀꯩꯁꯨꯝꯁꯪꯗ ꯂꯩꯅꯕꯒꯤ ꯌꯥꯊꯪ ꯄꯤꯔꯦ꯫ ꯑꯁꯨꯝꯅ ꯀꯣꯔꯠꯀꯤ ꯋꯥꯌꯦꯜ ꯑꯁꯤ ꯂꯣꯏꯔꯗꯨꯅ ꯄꯨꯂꯤꯁꯅ ꯔꯣꯍꯟ ꯈꯨꯔꯥꯅꯥꯕꯨ ꯖꯦꯜꯗ ꯄꯨꯅꯅꯕꯒꯤꯗꯃꯛ ꯀꯣꯔꯠꯇꯒꯤ ꯊꯣꯛꯂꯛꯈꯤ꯫ ꯀꯣꯔꯠꯇꯒꯤ ꯊꯣꯛꯂꯛꯄꯗ ꯃꯄꯥꯟꯗ ꯔꯣꯍꯟꯒꯤ ꯅꯨꯄꯤ ꯂꯩꯔꯝꯃꯤ꯫ ꯔꯣꯍꯟꯅ ꯃꯥꯒꯤ ꯅꯨꯄꯤꯗ ꯍꯥꯏ, "ꯀꯩꯅꯥꯁ, ꯑꯩ ꯀꯅꯥꯗꯁꯨ ꯔꯦꯞ ꯇꯧꯈꯤꯕ ꯂꯩꯇꯦ꯫ DNA report ꯑꯗꯨ ꯁꯦꯝꯖꯤꯟ ꯁꯥꯖꯤꯟꯕꯅꯤ꯫ ꯑꯩꯕꯨ ꯊꯥꯖꯕꯤꯌꯨ꯫" ꯋꯥꯍꯩ ꯑꯁꯤ ꯍꯥꯏꯔꯝꯂꯒ ꯔꯣꯍꯟꯕꯨ ꯄꯨꯂꯤꯁꯅ ꯄꯨꯗꯨꯅ ꯆꯠꯈꯤ꯫ ꯃꯍꯥꯛꯀꯤ ꯅꯨꯄꯤꯅ ꯐꯝꯊꯗꯨꯅ ꯇꯧꯐꯝ ꯈꯪꯗꯅ ꯎꯪꯗꯨꯅ ꯂꯩꯍꯧꯏ꯫ ꯑꯗꯨꯒ ꯃꯁꯤꯒꯤ ꯃꯇꯨꯡꯗ ꯀꯦꯁ ꯑꯁꯤ ꯃꯈꯥ ꯇꯥꯅ ꯀꯣꯔꯠꯇ ꯊꯦꯡꯅꯅꯕꯒꯤꯗꯃꯛ ꯃꯃꯤꯡ ꯂꯩꯔꯕ ꯑꯦꯗꯚꯣꯀꯦꯠ ꯇꯔꯨꯟ ꯁꯂꯨꯖꯥꯒꯤ ꯃꯅꯥꯛꯇ ꯀꯦꯁ ꯑꯁꯤ ꯄꯥꯏꯕꯤꯌꯨ ꯍꯥꯏꯖꯕ ꯂꯥꯛꯈꯤ꯫ ꯑꯦꯗꯚꯣꯀꯦꯠ ꯇꯔꯨꯟ ꯁꯂꯨꯖꯥꯅꯁꯨ ꯀꯦꯁ ꯑꯁꯤ ꯆꯞ ꯆꯥꯅ ꯊꯦꯡꯅꯔꯒꯦ ꯍꯥꯏꯕꯒꯤ ꯋꯥꯔꯦꯞ ꯂꯧꯈꯤ꯫ ꯃꯊꯪꯒꯤ ꯁꯤꯟꯗ ꯑꯦꯗꯚꯣꯀꯦꯠ ꯇꯔꯨꯟ ꯁꯂꯨꯖꯥꯅ ꯀꯦꯁ ꯑꯁꯤꯒꯤ ꯑꯀꯨꯞꯄ ꯃꯔꯣꯜ ꯑꯗꯨ ꯈꯪꯅꯅꯕꯒꯤꯗꯃꯛ ꯔꯣꯍꯟ ꯈꯨꯔꯥꯅꯥꯅ ꯂꯩꯔꯤꯕ ꯖꯦꯜ ꯑꯗꯨꯃꯛꯇꯗ ꯔꯣꯍꯟꯕꯨ ꯎꯅꯕ ꯂꯥꯛꯈꯤ꯫ ꯃꯤꯁꯇꯔ ꯔꯣꯍꯟ ꯈꯨꯔꯥꯅꯥ, ꯑꯩ ꯑꯦꯗꯚꯣꯀꯦꯠ ꯇꯔꯨꯟ ꯁꯂꯨꯖꯥꯅꯦ꯫ ꯊꯥꯒꯠꯆꯔꯤ ꯑꯩꯕꯨ ꯎꯅꯕ ꯂꯥꯛꯄꯤꯕꯒꯤꯗꯃꯛ꯫ ꯑꯣꯀꯦ, ꯐꯔꯦ꯫ ꯊꯣꯛꯈ꯭ꯔꯤꯕ ꯊꯧꯗꯣꯛ ꯑꯗꯨꯒꯤ ꯃꯇꯥꯡꯗ ꯑꯩꯉꯣꯟꯗ ꯑꯦꯛꯖꯦꯛ ꯍꯥꯏꯌꯨ꯫ ꯑꯩ ꯍꯥꯟꯅꯁꯨ ꯑꯩꯒꯤ ꯁ꯭ꯇꯦꯠꯃꯦꯟꯠ ꯄꯤꯈ꯭ꯔꯕꯅꯤ, ꯑꯗꯨꯒ ꯀꯣꯔꯠꯅꯁꯨ ꯅꯪꯕꯨ ꯆꯍꯤ 10 ꯖꯦꯜꯗ ꯂꯩꯅꯅꯕꯒꯤ ꯗꯟꯗꯤ ꯄꯤꯈ꯭ꯔꯕꯅꯤ꯫ DNA ꯔꯤꯄꯣꯔꯠꯇꯨ ꯁꯦꯝꯖꯤꯟ ꯁꯥꯖꯤꯟꯕꯅꯤ꯫ ꯃꯤꯁꯇꯔ ꯔꯣꯍꯟ, ꯍ꯭ꯌꯨꯃꯦꯟ ꯁꯤꯃꯦꯟ ꯍꯥꯏꯕꯁꯤ ꯄꯣꯠ ꯆꯩ ꯅꯠꯇꯦ꯫ ꯑꯗꯨꯅ ꯃꯁꯤ ꯄꯨꯂꯤꯁꯅ ꯅꯠꯇ꯭ꯔꯒ ꯀꯅꯥꯒꯨꯝꯕ ꯑꯃꯅ ꯍꯦꯛꯇ ꯏꯔꯥꯏ ꯂꯥꯏꯅ ꯁꯦꯝꯖꯤꯟ ꯁꯥꯖꯤꯟꯕ ꯌꯥꯕ ꯅꯠꯇꯦ꯫ ꯅꯪꯒꯤ ꯄꯩꯁꯥ ꯑꯃꯗꯤ ꯑꯩꯒꯤ ꯃꯇꯝ ꯃꯥꯡꯍꯟꯅꯕ ꯍꯣꯠꯅꯒꯅꯨ꯫ ꯑꯁꯨꯝꯅ ꯍꯥꯏꯔꯝꯂꯒ ꯇꯔꯨꯟ ꯁꯂꯨꯖꯥ ꯈꯣꯡꯀꯥꯞ ꯈꯔ ꯊꯥꯡꯗꯨꯅ ꯆꯠꯄ ꯍꯧꯏ꯫ ꯔꯣꯍꯟꯅ ꯀꯧꯗꯨꯅ ꯍꯥꯏꯔꯛꯏ, "ꯁꯥꯔ, ꯑꯩꯒꯤ ꯃꯇꯦꯡ ꯑꯃꯨꯛꯇ ꯄꯥꯡꯕꯤꯌꯨ꯫ ꯑꯩꯕꯨ ꯃꯐꯝ ꯑꯁꯤꯗꯒꯤ ꯑꯃꯨꯛꯇ ꯂꯧꯊꯣꯛꯄꯤꯌꯨ꯫" ꯑꯁꯨꯝꯅ ꯍꯥꯏꯔꯛꯄꯗꯒꯤ ꯇꯔꯨꯟ ꯁꯂꯨꯖꯥꯒꯤ ꯈꯣꯡꯊꯥꯡ ꯑꯗꯨ ꯍꯟꯖꯤꯜꯂꯛꯇꯨꯅ ꯍꯥꯏꯔꯛꯏ, "ꯐꯔꯦ, ꯑꯗꯨꯗꯤ ꯊꯣꯛꯈ꯭ꯔꯤꯕ ꯊꯧꯗꯣꯛ ꯑꯗꯨꯒꯤ ꯃꯔꯤꯛ ꯆꯨꯝꯕ ꯑꯀꯨꯞꯄꯗꯨ ꯑꯩꯉꯣꯟꯗ ꯈꯪꯍꯜꯂꯨ꯫" ꯑꯁꯨꯝꯅ ꯋꯥꯔꯤ ꯑꯗꯨ ꯂꯤꯕ ꯂꯣꯏꯔꯗꯨꯅ ꯇꯔꯨꯟ ꯁꯂꯨꯖꯥ ꯌꯨꯝꯗ ꯍꯜꯂꯛꯂꯕ ꯃꯇꯨꯡ ꯀꯦꯁ ꯑꯁꯤꯒꯤ ꯃꯇꯥꯡꯗ ꯁ꯭ꯇꯗꯤ ꯇꯧꯕ ꯍꯧꯈꯤ꯫ ꯃꯁꯤꯒꯤ ꯃꯇꯨꯡꯗ ꯑꯦꯀ꯭ꯌꯨꯁ ꯑꯣꯏꯔꯤꯕ ꯔꯣꯍꯟ ꯈꯨꯔꯥꯅꯥꯒꯤ ꯅꯨꯄꯤꯒ ꯀꯦꯁ ꯑꯁꯤꯒꯤ ꯃꯇꯥꯡꯗ ꯑꯃꯨꯛ ꯋꯥꯔꯤ ꯁꯥꯟꯅꯔꯤ꯫ ꯇꯔꯨꯟ ꯁꯂꯨꯖꯥꯅ ꯍꯥꯏ, "ꯀꯦꯁ ꯑꯁꯤꯒꯤ ꯃꯇꯥꯡꯗ ꯑꯃꯨꯛ ꯍꯟꯅ ꯕꯤꯆꯥꯔ ꯇꯧꯅꯅꯕꯒꯤꯗꯃꯛ ꯑꯩꯅ ꯍꯥꯏ ꯀꯣꯔꯠꯇ ꯐꯥꯏꯜ ꯇꯧꯈ꯭ꯔꯦ꯫ ꯌꯥꯝ ꯊꯨꯅ ꯃꯁꯤꯒꯤ ꯔꯦꯁꯄꯣꯟꯁ ꯂꯥꯛꯂꯒꯅꯤ꯫ ꯀꯦꯁ ꯑꯁꯤꯕꯨ ꯃꯥꯏ ꯄꯥꯛꯄꯒꯤ ꯑꯁꯥ ꯂꯩꯕ꯭ꯔꯥ? ꯂꯣ ꯍꯥꯏꯕꯁꯤ ꯌꯥꯝꯅ ꯁ꯭ꯇ꯭ꯔꯤꯛ ꯑꯣꯏ꯫ ꯃꯍꯧꯁꯥꯅ ꯚꯤꯛꯇꯤꯝꯒꯤ ꯐꯦꯚꯔꯗ ꯌꯦꯡꯏ꯫ ꯑꯗꯨꯕꯨ ꯃꯁꯤꯒꯤ ꯀꯦꯁ ꯑꯁꯤꯗ ꯑꯩꯅ ꯊꯥꯖꯕ ꯈꯔꯗꯤ ꯂꯩ꯫ ꯃꯔꯝ ꯑꯁꯤꯅ, ꯍꯣꯏ, ꯃꯥꯏ ꯄꯥꯛꯄꯒꯤ ꯑꯁꯥꯗꯤ ꯂꯩ ꯍꯥꯏꯕ ꯇꯥꯔꯦ꯫" ꯑꯇꯣꯞꯄ ꯁꯤꯟ ꯑꯃꯗ ꯑꯃꯨꯛ ꯀꯣꯔꯠꯇ ꯀꯦꯁ ꯑꯁꯤꯒꯤ ꯍꯤꯌꯥꯔꯤꯡ ꯆꯠꯊꯒꯗꯕ ꯅꯨꯃꯤꯠꯅꯤ꯫ ꯀꯣꯔꯠꯀꯤ ꯍꯤꯌꯥꯔꯤꯡ ꯍꯧꯔꯛꯏ꯫ Criminal Appeal Number 347 and 129 of 2018, Rohan Ravi Khurana versus State of Maharashtra꯫ ꯃꯁꯤꯒꯤ ꯃꯇꯨꯡꯗ ꯍꯧꯖꯤꯛ ꯗꯤꯐꯦꯟꯁ ꯕꯦꯔꯤꯁꯇꯔ ꯑꯦꯗꯚꯣꯀꯦꯠ ꯇꯔꯨꯟ ꯁꯂꯨꯖꯥꯅ ꯋꯥ ꯉꯥꯡꯕ ꯍꯧꯔꯛꯏ꯫ Your honour, ꯃꯁꯤ ꯇꯉꯥꯏ ꯐꯗꯕ ꯑꯊꯨꯕ ꯕꯦꯜꯒꯤ ꯑꯦꯄ꯭ꯂꯤꯀꯦꯁꯟꯅꯤ꯫ ꯃꯁꯤꯒꯤ ꯃꯇꯨꯡꯗ ꯑꯃꯨꯛ ꯖꯖꯅ ꯄꯕ꯭ꯂꯤꯛ ꯄ꯭ꯔꯣꯁꯤꯀ꯭ꯌꯨꯇꯔꯒꯤ ꯁꯥꯏꯠꯇ ꯑꯣꯄꯅꯤꯡ ꯁ꯭ꯇꯦꯠꯃꯦꯟꯠ ꯄꯤꯅꯕ ꯍꯥꯏꯔꯛꯄꯗꯒꯤ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, your honour, minute 20 ꯈꯨꯗꯤꯡꯒꯤ ꯑꯩꯈꯣꯏꯒꯤ ꯂꯩꯕꯥꯛꯁꯤꯗ ꯅꯨꯄꯤ ꯈꯔꯗꯤ ꯔꯦꯞꯀꯤ ꯊꯧꯗꯣꯛꯁꯤ ꯃꯥꯌꯣꯛꯅꯔꯤ꯫ 2012ꯇ ꯊꯣꯛꯈꯤꯕ ꯅꯤꯔꯚꯌꯥ ꯔꯦꯞ ꯀꯦꯁꯀꯤ ꯃꯇꯨꯡꯗ ꯀ꯭ꯔꯤꯃꯤꯅꯦꯜ ꯂꯣ ꯑꯦꯃꯦꯟꯗꯃꯦꯟꯠ ꯑꯦꯛ 2013 ꯑꯁꯤ ꯏꯁꯨ ꯇꯧꯈꯤ꯫ ꯄ꯭ꯔꯤꯊꯤꯕꯤ ꯄꯨꯝꯕꯒꯤ ꯑꯣꯏꯅ ꯌꯦꯡꯕ ꯃꯇꯝꯗꯗꯤ ꯔꯦꯞꯀꯤ ꯃꯁꯤꯡꯁꯤ ꯈꯔ ꯇꯥꯏ, ꯑꯗꯨꯕꯨ ꯌꯥꯝꯅ ꯊꯃꯣꯏ ꯁꯣꯛꯅꯤꯡꯉꯥꯏꯅꯤ꯫ 2012ꯀ ꯀꯝꯄꯤꯌꯔ ꯇꯧꯕ ꯃꯇꯝꯗ 2017ꯗ ꯔꯤꯄꯣꯔꯠ ꯇꯧꯔꯛꯄ ꯔꯦꯞ ꯀꯦꯁꯀꯤ ꯃꯁꯤꯡꯁꯤ ꯌꯥꯝꯅ ꯑꯀꯤꯕ ꯐꯪꯅ ꯍꯦꯟꯒꯠꯂꯛꯈꯤ꯫ 25% ꯑꯃꯗꯤ ꯃꯔꯥꯜꯒꯤ ꯃꯇꯨꯡ ꯏꯟꯅ ꯆꯩꯔꯥꯛ ꯐꯪꯉꯤ, ꯑꯗꯨꯒ 75% ꯔꯦꯄꯤꯁ ꯑꯃꯗꯤ ꯃꯔꯥꯜꯒꯤ ꯆꯩꯔꯥꯛ ꯐꯪꯗꯅ ꯉꯁꯤꯁꯨ ꯃꯈꯣꯏ ꯂꯝꯕꯤ ꯁꯣꯔꯣꯛꯇ ꯃꯅꯤꯡ ꯇꯝꯅ ꯆꯠꯂꯤ꯫ ꯃꯁꯤꯅ ꯃꯔꯝ ꯑꯣꯏꯔꯒ ꯏꯟꯗꯤꯌꯥꯁꯤ ꯃꯥꯂꯦꯝꯒꯤ ꯔꯦꯞ ꯅꯦꯁꯟꯅꯤ ꯍꯥꯏꯅ ꯈꯪꯅꯔꯛꯄꯅꯤ꯫ ꯐꯤꯂꯝ ꯗꯤꯔꯦꯛꯇꯔ ꯔꯣꯍꯟ ꯈꯨꯔꯥꯅꯥ ꯍꯥꯏꯔꯤꯕ ꯃꯤꯁꯛ ꯑꯁꯤ ꯌꯥꯝꯅ ꯄꯥꯋꯔꯐꯨꯜ ꯂꯩꯕ ꯃꯤꯁꯛ ꯑꯃꯅꯤ꯫ ꯂꯥꯏꯔꯕꯒꯤ ꯄꯟꯈꯩ ꯃꯅꯨꯡꯗ ꯂꯩꯔꯤꯕ ꯃꯥꯒꯤ ꯖꯨꯅꯤꯌꯔ ꯀꯣꯁꯇ꯭ꯌꯨꯝ ꯗꯤꯖꯥꯏꯅꯔ ꯑꯟꯖꯂꯤ ꯗꯥꯡꯒ꯭ꯂꯦꯕꯨ ꯃꯍꯥꯛꯅ ꯔꯦꯞ ꯇꯧꯕꯅꯤ꯫ Your honour, IPC section 375, 376, 340, 342, 354 ꯑꯃꯗꯤ 506ꯀꯤ ꯃꯇꯨꯡ ꯏꯟꯅ ꯑꯣꯅꯔꯦꯕꯜ ꯁꯦꯁꯟꯁ ꯀꯣꯔꯠꯅ ꯔꯣꯍꯟ ꯔꯕꯤ ꯈꯨꯔꯥꯅꯥꯕꯨ ꯃꯔꯥꯜ ꯂꯩꯔꯦ ꯍꯥꯏꯅ ꯔꯥꯏ ꯇꯥꯈ꯭ꯔꯕꯅꯤ꯫ ꯑꯗꯨꯒ ꯃꯔꯥꯜꯒꯤ ꯃꯇꯨꯡ ꯏꯟꯅ ꯆꯍꯤ 10 ꯖꯦꯜꯗ ꯂꯩꯅꯕꯁꯨ ꯈꯪꯍꯟꯈ꯭ꯔꯕꯅꯤ꯫ ꯑꯗꯨꯒ ꯑꯩꯅꯁꯨ ꯌꯥꯝꯅ ꯀꯨꯞꯅ ꯌꯦꯡꯂꯕ ꯃꯇꯨꯡꯗ ꯃꯍꯥꯛ ꯇꯁꯦꯡꯅ ꯃꯔꯥꯜ ꯂꯩ꯫ ꯃꯦꯗꯤꯀꯦꯜ ꯑꯃꯗꯤ ꯐꯣꯔꯦꯟꯁꯤꯛ ꯔꯤꯄꯣꯔꯠꯀꯤ ꯏꯚꯤꯗꯦꯟꯁ ꯃꯇꯨꯡ ꯏꯟꯅ ꯑꯣꯅꯔꯦꯕꯜ ꯍꯥꯏ ꯀꯣꯔꯠꯅ ꯁꯦꯁꯟꯁ ꯀꯣꯔꯠꯀꯤ ꯖꯖꯃꯦꯟꯠ ꯑꯗꯨꯗ ꯑꯗꯨꯃꯛ ꯂꯩꯍꯟꯕꯤꯌꯨ꯫ ꯑꯁꯨꯝꯅ ꯄꯕ꯭ꯂꯤꯛ ꯄ꯭ꯔꯣꯁꯤꯀ꯭ꯌꯨꯇꯔ ꯑꯦꯗꯚꯣꯀꯦꯠ ꯍꯤꯔꯥꯜ ꯒꯥꯟꯙꯤꯒꯤ ꯋꯥ ꯑꯁꯤ ꯇꯥꯔꯕ ꯃꯇꯨꯡꯗ ꯖꯖꯅ ꯗꯤꯐꯦꯟꯁ ꯀꯥꯎꯟꯁꯤꯜꯒꯤ ꯃꯥꯏꯀꯩꯗꯒꯤ ꯑꯃꯨꯛ ꯋꯥ ꯍꯥꯏꯅꯕ ꯈꯪꯍꯜꯂꯛꯄꯒꯤ ꯃꯇꯨꯡ ꯏꯟꯅ ꯑꯦꯗꯚꯣꯀꯦꯠ ꯇꯔꯨꯟ ꯁꯂꯨꯖꯥꯅ ꯑꯃꯨꯛ ꯍꯥꯏꯔꯛꯏ, your honour, ꯏꯟꯗꯤꯌꯥꯗ ꯔꯦꯞ ꯇꯧꯕꯒꯤ ꯔꯦꯠꯁꯤ 1.8ꯅꯤ꯫ ꯃꯁꯤꯒꯤ ꯑꯥꯔꯊꯗꯤ ꯃꯤꯂꯤꯌꯟ ꯑꯃꯒꯤ ꯃꯅꯨꯡꯗ 1.8ꯇꯤ ꯅꯨꯄꯤꯁꯤꯡꯅ ꯔꯦꯞꯀꯤ ꯊꯧꯗꯣꯛꯁꯤ ꯃꯥꯌꯣꯛꯅꯕ ꯌꯥꯏ꯫ ꯑꯗꯨꯒ ꯄ꯭ꯔꯤꯊꯤꯕꯤꯗ ꯈ꯭ꯋꯥꯏꯗꯒꯤ ꯑꯦꯗꯚꯥꯟꯁ ꯑꯣꯏꯕ ꯖꯥꯇꯤꯒꯤ ꯐꯤꯒꯔꯁꯤ 27.3%ꯅꯤ꯫ ꯏꯟꯗꯤꯌꯥꯒ ꯀꯝꯄꯤꯌꯔ ꯇꯧꯕ ꯃꯇꯝꯗ 15% ꯍꯦꯜꯂꯤ꯫ ꯒ꯭ꯂꯣꯕꯦꯜ ꯔꯦꯞ ꯏꯟꯗꯦꯛꯁꯇ ꯏꯟꯗꯤꯌꯥꯁꯤ 94th ꯅꯝꯕꯔꯗ ꯂꯩ꯫ ꯀꯟꯚꯤꯛꯁꯟ ꯔꯦꯠꯅ 25%ꯅꯤ꯫ ꯃꯔꯝ ꯑꯁꯤꯅ ꯃꯤꯁ ꯒꯥꯟꯙꯤ, ꯑꯩꯈꯣꯏꯒꯤ ꯂꯩꯕꯥꯛꯁꯤꯅ ꯄ꯭ꯔꯤꯊꯤꯕꯤꯒꯤ ꯔꯦꯞ ꯀꯦꯄꯤꯇꯦꯜꯅꯤ ꯍꯥꯏꯕꯗꯣ ꯀꯣꯔꯠ ꯑꯁꯤꯗ ꯍꯥꯏꯔꯛꯀꯅꯨ꯫ ꯃꯁꯤ ꯇꯥꯕꯗ ꯌꯥꯝꯅ ꯅꯨꯡꯉꯥꯏꯇꯦ꯫ ꯑꯦꯗꯚꯣꯀꯦꯠ ꯇꯔꯨꯟ ꯁꯂꯨꯖꯥꯅ ꯑꯁꯨꯝꯅ ꯍꯥꯏꯔꯤꯉꯩ ꯃꯇꯥꯡ ꯑꯁꯤꯗ ꯖꯖꯅ ꯍꯥꯏꯔꯛꯏ, "ꯃꯤꯁꯇꯔ ꯁꯂꯨꯖꯥ, ꯁ꯭ꯇꯦꯠꯃꯦꯟꯗ ꯑꯥꯔꯒꯨꯃꯦꯟ ꯇꯧꯕ ꯌꯥꯔꯣꯏ꯫" "ꯉꯥꯛꯄꯤꯒꯅꯤ ꯁꯥꯔ꯫" "your honour, ꯑꯩꯈꯣꯏꯒꯤ ꯂꯩꯕꯥꯛꯁꯤꯗ ꯔꯦꯞ ꯑꯦꯀ꯭ꯌꯨꯁꯁꯤꯡꯒꯤ 25% ꯈꯛꯇ ꯃꯔꯥꯜꯒꯤ ꯆꯩꯔꯥꯛ ꯐꯪꯏ ꯍꯥꯏꯅ ꯃꯤꯁ ꯒꯥꯟꯙꯤꯅ ꯍꯥꯏꯔꯤ꯫ ꯑꯗꯨꯕꯨ ꯃꯁꯤꯃꯗꯤ ꯍꯥꯏꯅꯤꯡꯏ, 75% ꯑꯃꯗꯤ ꯐꯨꯜ ꯖꯨꯗꯤꯁꯤꯌꯦꯜ ꯄ꯭ꯔꯣꯁꯦꯁ ꯂꯣꯏꯔꯕ ꯃꯇꯨꯡꯗ ꯃꯔꯥꯜ ꯂꯩꯇꯦ ꯍꯥꯏꯗꯨꯅ ꯊꯥꯗꯣꯛꯈꯤꯕꯅꯤ꯫ ꯃꯍꯥꯛꯅ ꯍꯥꯏꯈꯤꯕ ꯋꯥꯉꯥꯡꯗ ꯃꯔꯥꯜ ꯂꯩꯕ ꯔꯦꯞ ꯑꯦꯀ꯭ꯌꯨꯁ 75% ꯑꯃꯗꯤ ꯂꯝꯕꯤ ꯁꯣꯔꯣꯛꯇ ꯐ꯭ꯔꯤ ꯑꯣꯏꯅ ꯆꯠꯂꯤ ꯍꯥꯏꯔꯤ꯫ ꯌꯣꯔ ꯑꯣꯅꯔ, ꯔꯦꯞ ꯀꯦꯁꯇ ꯆꯦꯟꯅꯔꯕ ꯃꯤ ꯑꯃꯕꯨ ꯍꯦꯛꯇ ꯐ꯭ꯔꯤ ꯑꯣꯏꯅ ꯊꯥꯗꯣꯛꯄ ꯌꯥꯕ ꯅꯠꯇꯦ꯫ ꯗꯤꯐꯦꯟꯁꯅ ꯄ꯭ꯔꯨꯞ ꯇꯧꯒꯅꯤ꯫ ꯃꯁꯤꯒꯤ ꯑꯦꯛꯖꯥꯃꯤꯅꯦꯁꯟꯒꯤ ꯏꯚꯤꯗꯦꯟꯁꯁꯤꯡꯁꯤ ꯃꯤꯁꯍꯦꯟꯗꯜ ꯇꯧꯕꯅꯤ꯫ ꯀꯁꯇꯗꯤꯒꯤ ꯆꯦꯟꯁꯨ ꯀꯝꯄ꯭ꯔꯣꯃꯥꯏꯁ ꯇꯧꯈꯤ꯫ ꯑꯟꯖꯂꯤ ꯗꯥꯡꯒ꯭ꯂꯦ ꯍꯥꯏꯔꯤꯕ ꯃꯤꯁꯛ ꯑꯁꯤꯒꯤ ꯃꯊꯛꯇ ꯔꯦꯞꯀꯤ ꯑꯦꯛ ꯑꯃꯠꯇ ꯇꯧꯈꯤꯕ ꯂꯩꯇꯦ꯫ ꯗꯤꯐꯦꯟꯁꯅ ꯄ꯭ꯔꯨꯞ ꯇꯧꯒꯅꯤ꯫ ꯔꯣꯍꯟ ꯔꯕꯤ ꯈꯨꯔꯥꯅꯥ ꯚꯔꯁꯦꯁ ꯗ ꯁ꯭ꯇꯦꯠꯀꯤ ꯀꯦꯁ ꯑꯁꯤꯅ ꯈꯨꯗꯝ ꯑꯃꯅꯤ꯫ ꯂꯣꯅ ꯉꯥꯛ ꯁꯦꯜꯂꯦ ꯍꯥꯏꯗꯨꯅ ꯅꯨꯄꯤ ꯑꯃꯕꯨ ꯃꯁꯤꯗ ꯈꯨꯠꯂꯥꯏ ꯑꯣꯏꯅ ꯁꯤꯖꯤꯟꯅꯕꯅꯤ꯫ Thank you. ꯑꯁꯨꯝꯅ ꯑꯦꯗꯚꯣꯀꯦꯠ ꯇꯔꯨꯟ ꯁꯂꯨꯖꯥꯅ ꯋꯥꯐꯝꯁꯤꯡ ꯑꯁꯤ ꯐꯣꯡꯗꯣꯛꯂꯕ ꯃꯇꯨꯡꯗ ꯀꯣꯔꯠꯀꯤ ꯑꯇꯦꯟꯕ ꯔꯤꯁꯦꯁ ꯑꯃ ꯂꯧꯈꯤ꯫ ꯔꯤꯁꯦꯁ ꯃꯇꯨꯡꯗ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, "ꯌꯣꯔ ꯑꯣꯅꯔ, ꯄ꯭ꯔꯣꯁꯤꯀ꯭ꯌꯨꯁꯟꯅ PW1 Anjali ꯕꯥꯁꯨꯗꯦꯕ ꯗꯥꯡꯒ꯭ꯂꯦꯕꯨ ꯑꯃꯨꯛꯇꯪ ꯀꯧꯊꯣꯛꯄ ꯄꯥꯝꯃꯤ꯫" ꯋꯥꯐꯝꯁꯤ ꯍꯥꯏꯕꯗꯒꯤ ꯖꯖꯅ ꯑꯟꯖꯂꯤ ꯗꯥꯡꯒ꯭ꯂꯦꯕꯨ ꯀꯧꯊꯣꯛꯇꯨꯅ ꯂꯦꯞꯍꯜꯂꯤ꯫ ꯃꯁꯤꯒꯤ ꯃꯇꯨꯡꯗ ꯑꯦꯗꯚꯣꯀꯦꯠ ꯍꯤꯔꯥꯜ ꯒꯥꯟꯙꯤꯅ ꯃꯈꯥ ꯇꯥꯅ ꯑꯟꯖꯂꯤꯗ ꯍꯪꯂꯛꯏ, "ꯑꯟꯖꯂꯤ, ꯀꯣꯔꯠꯇ ꯍꯥꯏꯌꯨ, ꯖꯨꯂꯥꯏ ꯇꯥꯡ 8ꯒꯤ ꯑꯌꯨꯛꯇ ꯀꯔꯤ ꯀꯔꯤ ꯇꯧꯏ?" ꯑꯟꯖꯂꯤꯅ ꯈꯨꯝꯃꯤ, "ꯀꯣꯁꯇ꯭ꯌꯨꯝꯁꯤꯡ ꯌꯦꯡꯍꯟꯅꯕꯒꯤꯗꯃꯛ ꯑꯩ ꯔꯣꯍꯟ ꯈꯨꯔꯥꯅꯥꯒꯤ ꯌꯨꯝꯗ ꯆꯠꯂꯤ꯫" "ꯅꯪꯅ ꯆꯠꯅꯤꯡꯗꯅ ꯁꯨꯝ ꯆꯠꯈꯤꯕ꯭ꯔꯥ?" "ꯅꯠꯇꯦ, ꯃꯦꯗꯥꯝꯅ ꯍꯥꯏꯔꯛꯄꯗꯒꯤ ꯆꯠꯈꯤꯕꯅꯤ꯫" ꯃꯇꯥꯡ ꯑꯁꯤꯗ ꯑꯦꯗꯚꯣꯀꯦꯠ ꯍꯤꯔꯥꯜ ꯒꯥꯟꯙꯤꯅ ꯖꯖꯇ ꯍꯥꯏꯔꯛꯏ, "ꯌꯣꯔ ꯑꯣꯅꯔ, ꯃꯤꯔꯥ ꯁꯤꯡ ꯍꯥꯏꯔꯤꯕꯁꯤ ꯑꯟꯖꯂꯤ ꯗꯥꯡꯒ꯭ꯂꯦꯒꯤ ꯁꯦꯅꯤꯌꯔ ꯀꯂꯤꯛꯅꯤ, ꯑꯗꯨꯒ ꯗꯤꯖꯥꯏꯅꯔ ꯅꯇꯥꯁꯥ ꯃꯜꯍꯣꯇ꯭ꯔꯥꯒꯤ ꯆꯤꯐ ꯑꯦꯁꯤꯁꯇꯦꯟꯠ ꯑꯃꯁꯨꯅꯤ꯫" ꯑꯁꯨꯝꯅ ꯖꯖꯇ ꯍꯥꯏꯔꯕ ꯃꯇꯨꯡ ꯑꯟꯖꯂꯤꯗ ꯑꯃꯨꯛ ꯑꯣꯟꯁꯤꯟꯗꯨꯅ ꯍꯪꯉꯤ, "ꯖꯨꯂꯥꯏ ꯇꯥꯡ 8ꯒꯤ ꯀꯔꯝꯕ ꯃꯇꯝꯗ ꯅꯪ ꯌꯨꯝꯗꯨꯗ ꯊꯨꯡꯏ?" "ꯄꯨꯡ 11 ꯑꯗꯨꯋꯥꯏꯗ ꯑꯣꯏꯒꯅꯤ꯫" ꯑꯁꯨꯝꯅ ꯍꯥꯏꯗꯨꯅ ꯐꯤꯂꯝ ꯑꯁꯤꯒꯤ ꯍꯧꯔꯛꯄ ꯁꯤꯟꯗ ꯎꯠꯈꯤꯕ ꯃꯍꯥꯛꯅ ꯔꯣꯍꯟ ꯈꯨꯔꯥꯅꯥꯒꯤ ꯌꯨꯝꯗ ꯆꯠꯈꯤꯕꯒꯤ ꯊꯧꯗꯣꯛꯇꯨ ꯎꯠꯇꯨꯅ ꯀꯣꯔꯠꯇ ꯑꯟꯖꯂꯤꯅ ꯋꯥꯔꯤꯁꯤꯡꯗꯨ ꯂꯤꯔꯛꯏ꯫ "ꯑꯩꯕꯨ ꯃꯍꯥꯛꯅ ꯅꯝ ꯍꯥꯗꯨꯅ ꯈꯨꯄꯥꯛꯅ ꯊꯥꯏ, ꯑꯗꯨꯒ ꯃꯍꯥꯛꯅ ꯑꯩꯕꯨ ꯃꯥꯒꯤ ꯕꯦꯗꯔꯨꯝꯗ ꯆꯤꯡꯗꯨꯅ ꯄꯨꯁꯤꯜꯂꯤ꯫ ꯃꯗꯨꯒꯤ ꯃꯇꯨꯡꯗ ꯐꯤꯕꯝꯁꯤ ꯑꯣꯏꯈꯤꯕꯅꯤ꯫" ꯑꯗꯨꯒ ꯑꯃꯨꯛ ꯑꯦꯗꯚꯣꯀꯦꯠ ꯍꯤꯔꯥꯜ ꯒꯥꯟꯙꯤꯅ ꯖꯖꯇ ꯃꯦꯗꯤꯀꯦꯜ ꯔꯤꯄꯣꯔꯠ ꯄꯤꯗꯨꯅ ꯍꯥꯏ, ꯌꯣꯔ ꯑꯣꯅꯔ, ꯃꯁꯤ ꯑꯟꯖꯂꯤ ꯗꯥꯡꯒ꯭ꯂꯦꯒꯤ ꯃꯦꯗꯤꯀꯦꯜ ꯔꯤꯄꯣꯔꯠꯅꯤ꯫ ꯚꯤꯛꯇꯤꯝꯒꯤ ꯄ꯭ꯔꯥꯏꯚꯦꯠ ꯄꯥꯔꯠꯇ ꯑꯦꯀ꯭ꯌꯨꯁ ꯑꯣꯏꯔꯤꯕ ꯑꯁꯤꯒꯤ ꯃꯦꯜ ꯄꯕ꯭ꯂꯤꯛ ꯍꯤꯌꯔꯒ ꯂꯣꯏꯅꯅ ꯁꯤꯃꯦꯟ ꯄ꯭ꯔꯦꯖꯦꯟ ꯑꯣꯏ ꯍꯥꯏꯗꯨꯅ ꯔꯤꯄꯣꯔꯠ ꯑꯁꯤꯅ ꯑꯗꯨꯝ ꯃꯌꯦꯛ ꯁꯦꯡꯅ ꯄꯜꯂꯦ꯫ ꯃꯁꯤꯒꯤ ꯃꯊꯛꯇ ꯚꯤꯛꯇꯤꯝꯒꯤ ꯃꯥꯏ ꯑꯃꯁꯨꯡ ꯏꯟꯅꯔ ꯊꯥꯏ ꯌꯥꯎꯅ ꯑꯇꯩ ꯕꯣꯗꯤ ꯄꯥꯔꯠꯁꯤꯡꯗ ꯁꯣꯛꯄꯁꯤꯡ ꯑꯗꯨꯁꯨ ꯅꯤꯡꯊꯤꯅ ꯄꯜꯂꯤ꯫ ꯑꯗꯨꯒ ꯃꯈꯥ ꯇꯥꯅ ꯑꯦꯗꯚꯣꯀꯦꯠ ꯍꯤꯔꯥꯜ ꯒꯥꯟꯙꯤꯅ ꯖꯖꯇ DNA report ꯄꯤꯗꯨꯅ ꯑꯃꯨꯛ ꯃꯈꯥ ꯇꯥꯏ꯫ DNA report ꯑꯁꯤꯅꯁꯨ ꯑꯗꯨꯝ ꯀꯟꯐꯥꯔꯝ ꯇꯧꯔꯦ ꯃꯗꯨꯗꯤ ꯚꯤꯛꯇꯤꯝꯒꯤ ꯕꯣꯗꯤꯗ ꯐꯪꯂꯤꯕ ꯃꯦꯜ ꯄꯕ꯭ꯂꯤꯛ ꯍꯤꯌꯔꯒ ꯂꯣꯏꯅꯅ ꯁꯤꯃꯦꯟꯒꯤ DNA ꯑꯁꯤꯒ ꯑꯦꯀ꯭ꯌꯨꯁ ꯔꯣꯍꯟ ꯈꯨꯔꯥꯅꯥꯒ ꯃꯦꯆꯤꯡ ꯑꯣꯏ꯫ ꯃꯔꯝ ꯑꯁꯤꯅ ꯌꯣꯔ ꯑꯣꯅꯔ, ꯁꯦꯁꯟꯁ ꯀꯣꯔꯠꯀꯤ ꯖꯖꯃꯦꯟ ꯑꯗꯨꯕꯨ ꯁꯄꯣꯔꯠ ꯇꯧꯕꯤꯗꯨꯅ ꯍꯥꯏꯔꯤꯕ ꯑꯦꯀ꯭ꯌꯨꯁ ꯑꯁꯤꯕꯨ ꯌꯥꯝꯗ꯭ꯔꯕꯗ ꯆꯍꯤ 20ꯒꯤ ꯖꯦꯜꯗ ꯂꯩꯕꯒꯤ ꯗꯟꯗꯤ ꯑꯗꯨ ꯑꯗꯨꯃꯛ ꯄꯤꯅꯕꯤꯌꯨ꯫ Thank you. ꯃꯁꯤꯒꯤ ꯃꯇꯨꯡꯗ ꯑꯦꯗꯚꯣꯀꯦꯠ ꯇꯔꯨꯟ ꯁꯂꯨꯖꯥꯅ ꯀꯣꯔꯠꯇꯒꯤ ꯊꯣꯛꯂꯛꯄꯗ ꯇꯣꯉꯥꯟ ꯇꯣꯉꯥꯟꯕ ꯃꯦꯗꯤꯌꯥꯒꯤ ꯃꯤꯑꯣꯏꯁꯤꯡꯅ ꯍꯪꯂꯛꯄ ꯋꯥꯍꯪꯒꯤ ꯄꯥꯎꯈꯨꯝꯗ ꯇꯔꯨꯟ ꯁꯂꯨꯖꯥꯅ ꯍꯥꯏ, ꯀꯅꯥꯅ ꯔꯦꯄꯤꯁꯅꯣ ꯑꯗꯨꯒ ꯀꯅꯥꯅ ꯔꯦꯄꯤꯁ ꯅꯠꯇꯕꯅꯣ ꯍꯥꯏꯕꯗꯨ ꯃꯦꯗꯤꯌꯥꯅ ꯂꯦꯞꯀꯗꯕ ꯅꯠꯇꯦ, ꯃꯁꯤ ꯀꯣꯔꯠꯅ ꯂꯦꯞꯀꯗꯕꯅꯤ꯫ ꯃꯦꯗꯤꯌꯥ ꯄꯥꯔꯁꯟꯁꯤꯡꯅ ꯍꯥꯏꯔꯛꯏ꯫ ꯑꯗꯨꯕꯨ ꯁꯥꯔ, ꯇꯣꯉꯥꯟ ꯇꯣꯉꯥꯟꯕ ꯔꯤꯄꯣꯔꯠꯀꯤ ꯃꯇꯨꯡ ꯏꯟꯅꯗꯤ ꯗꯤꯐꯦꯟ ꯇꯧꯔꯤꯕ ꯃꯤꯁꯤꯡꯒꯤ 90%ꯗꯤ ꯇꯁꯦꯡꯅ ꯃꯔꯥꯜ ꯂꯩꯔꯝꯃꯤ꯫ ꯑꯁꯨꯝꯅ ꯉꯥꯏꯍꯥꯛ ꯃꯦꯗꯤꯌꯥꯒ ꯋꯥꯍꯪ ꯄꯥꯎꯈꯨꯝ ꯆꯠꯊꯔꯤꯉꯩ ꯇꯥꯟꯖꯥ ꯑꯁꯤꯗ ꯔꯦꯞ ꯀꯦꯁ ꯑꯁꯤꯒ ꯃꯔꯤ ꯂꯩꯅꯅ ꯈꯣꯏꯁꯥꯎꯅꯔꯕ ꯃꯤꯌꯥꯝꯅ ꯀꯦꯁ ꯑꯁꯤꯒꯤ ꯗꯤꯐꯦꯟꯗꯔ ꯑꯣꯏꯔꯤꯕ ꯑꯦꯗꯚꯣꯀꯦꯠ ꯇꯔꯨꯟ ꯁꯂꯨꯖꯥꯒꯤ ꯃꯃꯥꯏꯗ ꯆꯩꯅ ꯀꯜꯂꯛꯄꯗꯒꯤ ꯈꯔ ꯁꯣꯛꯈꯤ꯫ ꯑꯁꯨꯝꯅ ꯍꯧꯈ꯭ꯔꯕ ꯃꯇꯨꯡ ꯃꯊꯪꯒꯤ ꯍꯤꯌꯥꯔꯤꯡ ꯅꯨꯃꯤꯠ ꯑꯃꯗ ꯑꯦꯗꯚꯣꯀꯦꯠ ꯇꯔꯨꯟ ꯁꯂꯨꯖꯥꯅ ꯖꯖꯇ ꯏꯟꯚꯦꯁꯇꯤꯒꯦꯇꯤꯡ ꯑꯣꯐꯤꯁꯔ PSI ꯃꯤꯂꯤꯟ ꯀꯥꯁꯂꯦꯗ ꯋꯥꯍꯪ ꯈꯔ ꯍꯪꯕ ꯄꯥꯝꯃꯤ ꯍꯥꯏꯕꯗꯒꯤ ꯖꯖꯅ ꯀꯥꯁꯂꯦꯕꯨ ꯀꯧꯊꯣꯛꯇꯨꯅ ꯋꯤꯠꯅꯦꯁ ꯕꯣꯛꯁꯇ ꯂꯦꯞꯍꯜꯂꯤ꯫ ꯃꯁꯤꯒꯤ ꯃꯇꯨꯡꯗ ꯑꯦꯗꯚꯣꯀꯦꯠ ꯇꯔꯨꯟ ꯁꯂꯨꯖꯥꯅ ꯏꯟꯚꯦꯁꯇꯤꯒꯦꯇꯤꯡ ꯑꯣꯐꯤꯁꯔ ꯀꯥꯁꯂꯦꯗ ꯋꯥꯍꯪ ꯍꯪꯕ ꯍꯧꯔꯛꯏ꯫ ꯀꯔꯝꯕ ꯃꯇꯝꯗ, ꯀꯝꯗꯧꯅ ꯅꯍꯥꯛꯅ ꯀ꯭ꯔꯥꯏꯝ ꯑꯁꯤꯒꯤ ꯏꯟꯐꯣꯔꯃꯦꯁꯟ ꯑꯁꯤ ꯐꯪꯉꯤ? ꯖꯨꯂꯥꯏ ꯇꯥꯡ 8ꯗ ꯑꯟꯖꯂꯤ ꯕꯥꯁꯨꯗꯦꯕ ꯗꯥꯡꯒ꯭ꯂꯦꯅ ꯑꯦꯀ꯭ꯌꯨꯁꯀꯤ ꯃꯊꯛꯇ ꯔꯦꯞ ꯀꯝꯄ꯭ꯂꯦꯟ ꯑꯃ ꯐꯥꯏꯜ ꯇꯧꯔꯛꯄꯅꯤ꯫ ꯖꯨꯂꯥꯏ ꯇꯥꯡ 8, ꯅꯨꯡꯊꯤꯜ ꯄꯨꯡ 1 ꯇꯥꯕ ꯃꯇꯝꯗ ꯑꯟꯖꯂꯤ ꯗꯥꯡꯒ꯭ꯂꯦ ꯄꯨꯂꯤꯁ ꯁ꯭ꯇꯦꯁꯟꯗ ꯂꯥꯛꯈꯤ꯫ ꯆꯨꯝꯃꯤꯀꯣ? ꯆꯨꯝꯃꯤ꯫ ꯑꯗꯨꯒ ꯃꯍꯥꯛꯀꯤ ꯁ꯭ꯇꯦꯠꯃꯦꯟꯒꯤ ꯃꯇꯨꯡ ꯏꯟꯅ ꯀꯔꯤꯒꯨꯝꯕ ꯏꯟꯚꯦꯁꯇꯤꯒꯦꯁꯟ ꯑꯃꯠꯇ ꯌꯥꯎꯗꯅ ꯑꯦꯀ꯭ꯌꯨꯁꯄꯨ ꯅꯍꯥꯛꯅ ꯑꯦꯔꯦꯁ ꯇꯧꯈꯤ꯫ ꯁꯥꯔ, ꯃꯁꯤ ꯄ꯭ꯔꯣꯁꯤꯗꯨꯔꯅꯤ꯫ ꯑꯅꯧꯕ ꯒꯥꯏꯗꯂꯥꯏꯟꯒꯤ ꯃꯇꯨꯡ ꯏꯟꯅ ꯔꯦꯞ ꯑꯦꯀ꯭ꯌꯨꯁ ꯑꯃꯕꯨ ꯈꯨꯗꯛꯇ ꯐꯥꯒꯗꯕꯅꯤ, ꯑꯗꯨꯒ ꯃꯦꯗꯤꯀꯦꯜ ꯑꯦꯛꯖꯥꯃꯤꯅꯦꯁꯟ ꯇꯧꯒꯗꯕꯅꯤ, ꯁꯥꯔ꯫ ꯆꯨꯝꯃꯛꯀꯗꯧꯔꯦ꯫ ꯑꯅꯧꯕ ꯒꯥꯏꯗꯂꯥꯏꯟꯒꯤ ꯃꯇꯨꯡ ꯏꯟꯅ ꯄ꯭ꯔꯣꯁꯤꯗꯨꯔ ꯑꯃ ꯑꯣꯏꯅ ꯔꯦꯞ ꯑꯦꯀ꯭ꯌꯨꯁ ꯑꯃꯕꯨ ꯈꯨꯗꯛꯇ ꯐꯥꯔꯒ ꯃꯦꯗꯤꯀꯦꯜ ꯑꯦꯛꯖꯥꯃꯤꯅꯦꯁꯟ ꯇꯧꯒꯗꯕꯅꯤ ꯍꯥꯏꯗꯨꯅ ꯅꯍꯥꯛꯅ ꯍꯥꯏꯔꯤ꯫ ꯑꯟꯖꯂꯤ ꯗꯥꯡꯒ꯭ꯂꯦꯅ ꯄꯨꯂꯤꯁ ꯁ꯭ꯇꯦꯁꯟꯗ ꯅꯨꯡꯊꯤꯜ ꯄꯨꯡ 1ꯗ ꯌꯧꯔꯛꯏ꯫ ꯑꯗꯨꯕꯨ ꯅꯍꯥꯛꯅ ꯑꯦꯀ꯭ꯌꯨꯁꯄꯨꯅ ꯅꯨꯃꯤꯗꯥꯡ ꯄꯨꯡ 7ꯇ ꯑꯦꯔꯦꯁ ꯇꯧꯈꯤ꯫ ꯃꯁꯤ ꯀꯗꯥꯏꯗ ꯈꯨꯗꯛꯇ ꯑꯦꯛꯁꯟ ꯂꯧꯈꯠꯂꯤꯕꯅꯣ? ꯁꯥꯔ, ꯀꯝꯄ꯭ꯂꯦꯅꯦꯟꯠꯒꯤ ꯁ꯭ꯇꯦꯠꯃꯦꯟꯠ ꯔꯦꯀꯣꯔꯗꯤꯡ ꯇꯧꯕꯒꯤ ꯈꯔ ꯊꯦꯡꯈꯤꯕꯅꯤ꯫ ꯐꯖꯩ꯫ ꯌꯥꯏ꯫ ꯔꯦꯀꯣꯔꯗ ꯑꯁꯤꯒꯤ ꯃꯇꯨꯡ ꯏꯟꯅ ꯏꯟꯚꯦꯁꯇꯤꯒꯦꯇꯤꯡ ꯑꯣꯐꯤꯁꯔ ꯑꯁꯤꯅ ꯑꯟꯖꯂꯤꯒꯤ ꯁ꯭ꯇꯦꯠꯃꯦꯟꯠꯁꯤ ꯅꯨꯡꯊꯤꯜꯒꯤ ꯄꯨꯡ 1ꯗꯒꯤ ꯅꯨꯃꯤꯗꯥꯡꯒꯤ ꯄꯨꯡ 7 ꯐꯥꯎꯕ ꯔꯦꯀꯣꯔꯗ ꯇꯧꯏ ꯍꯥꯏꯔꯤ꯫ ꯆꯨꯝꯃꯤ ꯁꯥꯔ꯫ ꯑꯗꯨꯕꯨ ꯁꯦꯛꯁꯨꯑꯦꯜ ꯑꯦꯖꯣꯜꯠ ꯑꯃꯗꯤ ꯔꯦꯞ ꯀꯦꯁꯁꯤꯡꯒꯤ ꯁ꯭ꯇꯦꯠꯃꯦꯟꯠꯁꯤ ꯅꯨꯄꯤ ꯑꯣꯐꯤꯁꯔꯅ ꯂꯧꯒꯗꯕꯅꯤ꯫ ꯑꯅꯧꯕ ꯒꯥꯏꯗꯂꯥꯏꯟꯒꯤ ꯃꯇꯨꯡ ꯏꯟꯅ ꯃꯁꯤ ꯄ꯭ꯔꯣꯁꯤꯗ꯭ꯌꯨꯔꯅꯤ꯫ ꯃꯁꯤꯒꯤ ꯃꯇꯨꯡꯗ ꯑꯦꯗꯚꯣꯀꯦꯠ ꯇꯔꯨꯟ ꯁꯂꯨꯖꯥꯅ ꯖꯖꯇ ꯆꯦ ꯄꯤꯗꯨꯅ ꯍꯥꯏ, your honour, ꯃꯁꯤ ꯑꯟꯖꯂꯤ ꯗꯥꯡꯒ꯭ꯂꯦꯒꯤ FIR ꯀꯣꯄꯤꯅꯤ꯫ ꯃꯁꯤꯗ ꯏꯔꯛꯂꯤꯕ ꯑꯃꯗꯤ ꯁꯥꯏꯟ ꯇꯧꯔꯛꯂꯤꯕꯁꯤ PSI ꯃꯣꯅꯥꯂꯤ ꯏꯟꯗꯨꯔꯀꯔꯅꯅꯤ꯫ ꯃꯇꯥꯡ ꯑꯁꯤꯗ ꯀꯥꯁꯂꯦꯅ ꯍꯥꯏꯔꯛꯏ, ꯅꯠꯇꯦ, ꯅꯠꯇꯦ ꯁꯥꯔ, ꯁ꯭ꯇꯦꯠꯃꯦꯟꯠꯇꯨ ꯅꯨꯄꯤ ꯑꯣꯐꯤꯁꯔ ꯑꯃꯅ ꯔꯦꯀꯣꯔꯗ ꯇꯧꯕꯅꯤ꯫ ꯑꯗꯨꯒꯤ ꯃꯇꯝꯗꯨꯗ ꯑꯩ ꯄꯨꯂꯤꯁ ꯁ꯭ꯇꯦꯁꯟꯗ ꯂꯩꯕꯅꯤ꯫ ꯑꯣ, ꯑꯗꯨꯒ ꯄꯨꯂꯤꯁ ꯁ꯭ꯇꯦꯁꯟ ꯑꯗꯨꯗ ꯅꯪꯅ ꯀꯩꯗꯧꯔꯒ ꯂꯩꯕ? ꯑꯅꯧꯕ ꯒꯥꯏꯗꯂꯥꯏꯟꯒꯤ ꯃꯇꯨꯡ ꯏꯟꯅ ꯑꯦꯀ꯭ꯌꯨꯁꯁꯤ ꯈꯨꯗꯛꯇ ꯐꯥꯒꯗꯕꯅꯤ ꯍꯥꯏꯕ ꯇꯥꯏꯅꯦ꯫ ꯁꯥꯔ, ꯑꯩ ꯑꯦꯗꯃꯤꯅꯤꯁꯇ꯭ꯔꯦꯇꯤꯚꯀꯤ ꯊꯕꯛ ꯈꯔ ꯆꯤꯟꯕꯗꯒꯤꯅꯤ ꯁꯥꯔ꯫ ꯑꯦꯀ꯭ꯌꯨꯁꯇ ꯀꯣꯜ ꯇꯧꯔꯒ ꯄꯨꯂꯤꯁ ꯁ꯭ꯇꯦꯁꯟꯗ ꯂꯥꯛꯅꯕ ꯍꯥꯏꯕꯒꯤ ꯃꯍꯨꯠꯇ ꯃꯥꯒꯤ ꯐꯤꯂꯝ ꯁꯨꯇꯤꯡ ꯇꯧꯐꯝꯗ ꯑꯗꯨꯛ ꯂꯥꯞꯅ ꯆꯠꯂꯒ ꯑꯦꯔꯦꯁ ꯇꯧꯔꯤꯕꯅ ꯀꯔꯤꯒꯤ? ꯐꯣꯟ ꯍꯥꯟꯅ ꯇꯧꯔꯒꯗꯤ ꯁꯥꯔ, ꯑꯦꯀ꯭ꯌꯨꯁꯁꯤ ꯑꯦꯂꯔꯠ ꯑꯣꯏꯈꯤꯕ ꯌꯥꯏ, ꯆꯦꯟꯈꯤꯕ ꯌꯥꯏ ꯁꯥꯔ꯫ ꯑꯗꯨꯅꯅꯤ꯫ Your honour, ꯔꯦꯀꯣꯔꯗꯀꯤ ꯃꯇꯨꯡ ꯏꯟꯅ ꯏꯟꯚꯦꯁꯇꯤꯒꯦꯇꯤꯡ ꯑꯣꯐꯤꯁꯔꯅ ꯔꯣꯍꯟ ꯈꯨꯔꯥꯅꯥꯗ ꯀꯣꯜ ꯇꯧꯈꯤꯗꯦ꯫ ꯃꯔꯝ ꯑꯁꯤꯅ ꯔꯣꯍꯟ ꯈꯨꯔꯥꯅꯥꯁꯤ ꯆꯦꯟꯅꯕ ꯍꯣꯠꯅꯗꯕꯅꯤ ꯁꯤꯅꯤ꯫ ꯃꯁꯤ ꯔꯣꯍꯟ ꯈꯨꯔꯥꯅꯥꯒꯤ ꯁꯥꯔꯇꯤꯐꯥꯏꯗ ꯀꯣꯜ ꯗꯤꯇꯦꯜꯁ ꯔꯦꯀꯣꯔꯗꯁꯤꯡꯅꯤ꯫ ꯃꯁꯤꯗ ꯍꯥꯏꯂꯥꯏꯠ ꯇꯧꯔꯤꯕ ꯂꯦꯟꯂꯥꯏꯟ ꯅꯝꯕꯔꯁꯤꯡꯁꯤ ꯅꯈꯣꯏꯒꯤ ꯄꯨꯂꯤꯁ ꯁ꯭ꯇꯦꯁꯟꯒꯤ ꯅꯠꯇ꯭ꯔꯥ? ꯁꯥꯔ, ꯍꯧꯖꯤꯛꯇꯤ ꯅꯝꯕꯔꯁꯤꯡꯁꯤ ꯀꯔꯝꯅ ꯅꯤꯡꯁꯤꯡꯕ ꯉꯝꯒꯅꯤ ꯁꯥꯔ? ꯅꯪ ꯑꯃꯨꯛꯇꯪ ꯅꯤꯡꯁꯤꯡꯉꯨ꯫ ꯖꯨꯂꯥꯏ ꯇꯥꯡ 8ꯗ ꯔꯣꯍꯟ ꯈꯨꯔꯥꯅꯥꯗ ꯅꯍꯥꯛꯅ ꯀꯣꯜ ꯇꯧꯕ ꯃꯇꯝꯗ ꯁꯤꯖꯤꯟꯅꯈꯤꯕ ꯅꯝꯕꯔ ꯅꯠꯇ꯭ꯔꯥ? ꯌꯥꯝ ꯆꯝꯅ ꯑꯗꯨꯝ ꯌꯦꯁ ꯑꯣꯔ ꯅꯣ ꯑꯗꯨꯝ ꯄꯥꯎꯈꯨꯝ ꯄꯤꯔꯛꯑꯣ꯫ ꯀꯔꯤꯁꯨ ꯀꯥꯏꯗꯦ꯫ ꯅꯣ꯫ ꯌꯥꯔꯦ, ꯐꯝꯕꯤꯔꯨꯔꯣ꯫ ꯑꯗꯨꯕꯨ ꯃꯐꯝ ꯑꯁꯤ ꯊꯥꯗꯣꯛꯇꯨꯅ ꯆꯠꯈꯤꯕꯗꯤ ꯌꯥꯗ꯭ꯔꯤ꯫ ꯅꯪꯒꯤ ꯃꯊꯛꯇ ꯀ꯭ꯔꯣꯁ ꯑꯦꯛꯖꯥꯃꯤꯟ ꯇꯧꯕ ꯂꯣꯏꯗ꯭ꯔꯤ꯫ Your honour, ꯑꯦꯀ꯭ꯌꯨꯁꯄꯨ ꯑꯃꯨꯛꯇ ꯀꯧꯊꯣꯛꯇꯨꯅ ꯂꯦꯞꯍꯟꯕ ꯄꯥꯝꯃꯤ꯫ ꯑꯁꯨꯝꯅ ꯑꯦꯗꯚꯣꯀꯦꯠ ꯇꯔꯨꯟ ꯁꯂꯨꯖꯥꯅ ꯍꯥꯏꯕꯗꯒꯤ ꯔꯣꯍꯟ ꯈꯨꯔꯥꯅꯥꯅ ꯊꯣꯛꯂꯛꯇꯨꯅ ꯋꯤꯠꯅꯦꯁ ꯕꯣꯛꯁꯇ ꯂꯦꯞꯄꯤ꯫ ꯑꯗꯨꯒ ꯑꯦꯗꯚꯣꯀꯦꯠ ꯑꯁꯤꯅ ꯋꯥꯍꯪ ꯍꯪꯕ ꯍꯧꯔꯛꯏ꯫ ꯃꯁꯤꯒꯤ ꯅꯝꯕꯔꯁꯤ ꯅꯪ ꯈꯪꯕ ꯅꯠꯇ꯭ꯔꯥ? ꯈꯪꯉꯤ ꯁꯥꯔ꯫ ꯖꯨꯂꯥꯏ ꯇꯥꯡ 8ꯗ ꯅꯝꯕꯔꯁꯤꯗꯒꯤ ꯑꯩꯉꯣꯟꯗ ꯀꯣꯜ ꯑꯍꯨꯝꯂꯛ ꯇꯧꯔꯛꯇꯨꯅ ꯑꯩꯅ ꯔꯤꯁꯤꯞ ꯇꯧꯈꯤ꯫ Your honour, CDRꯗꯨ ꯀꯟꯐꯥꯔꯝ ꯇꯧꯔꯦ꯫ ꯀꯅꯥꯅꯣ ꯅꯉꯣꯟꯗ ꯀꯣꯜ ꯇꯧꯔꯛꯂꯤꯕꯁꯦ? ꯁꯕ ꯏꯟꯁꯄꯦꯛꯇꯔ ꯀꯥꯁꯂꯤꯟꯅꯅꯤ꯫ ꯀꯔꯤꯒꯤ? ꯁ꯭ꯇꯦꯠꯃꯦꯟ ꯇꯧꯕ ꯄꯥꯝꯃꯤ ꯍꯥꯏꯔꯛꯄꯅꯤ꯫ ꯀꯔꯝꯕ ꯃꯈꯜꯒꯤ ꯁ꯭ꯇꯦꯠꯃꯦꯟ? ꯃꯥꯅ ꯄꯩꯁꯥ ꯗꯤꯃꯥꯟ ꯇꯧꯔꯛꯄꯅꯤ꯫ FIR register ꯇꯧꯗꯅꯕ, ꯑꯗꯨꯒ ꯁ꯭ꯇꯦꯠꯃꯦꯟꯁꯨ ꯔꯦꯀꯣꯔꯗ ꯇꯧꯗꯅꯕꯒꯤꯗꯃꯛꯇ꯫ ꯑꯦꯃꯥꯎꯟꯇꯤ ꯀꯌꯥꯅꯣ ꯃꯥꯅ ꯍꯥꯏꯔꯛꯂꯤꯁꯦ? ꯂꯥꯈ 20꯫ ꯑꯗꯨꯗꯤ ꯅꯪꯅ ꯄꯩꯁꯥꯗꯨ ꯄꯤꯅꯕ ꯊꯧꯔꯥꯡ ꯇꯧꯔꯕ꯭ꯔꯥ? ꯇꯧꯗꯦ꯫ ꯑꯩꯅ ꯃꯉꯣꯟꯗ ꯀꯝꯄ꯭ꯂꯦꯟ ꯇꯧꯔꯛꯂꯤꯕ ꯃꯤꯗꯨꯒꯤ ꯃꯃꯤꯡ ꯍꯪꯕꯗ ꯃꯍꯥꯛꯅ ꯃꯃꯤꯡꯗꯨ ꯍꯥꯏꯗꯣꯛꯄ ꯌꯥꯗꯦ ꯍꯥꯏꯔꯛꯏ꯫ ꯑꯗꯨꯒ ꯑꯩꯅ ꯃꯉꯣꯟꯗ ꯍꯥꯏꯈꯤ, ꯅꯨꯄꯤꯗꯨꯅ ꯇꯧꯔꯛꯂꯤꯕ ꯀ꯭ꯂꯦꯝꯗꯨ ꯑꯔꯥꯟꯕꯅꯤ ꯍꯥꯏꯅ꯫ ꯑꯗꯨꯒ ꯑꯩꯅ ꯀꯔꯤꯒꯨꯝꯕ ꯑꯃꯠꯇ ꯄꯤꯅꯔꯒ ꯌꯥꯁꯤꯟꯅꯅꯕ ꯍꯣꯠꯅꯈꯤꯗꯦ꯫ ꯅꯨꯃꯤꯠꯇꯨ ꯑꯩ ꯁꯨꯇꯤꯡ ꯇꯧꯔꯤ꯫ ꯑꯩꯅ ꯁꯕ ꯏꯟꯁꯄꯦꯛꯇꯔ ꯀꯥꯁꯂꯦꯗ ꯑꯩ ꯁꯨꯇꯤꯡ ꯂꯣꯏꯔꯒ ꯄꯨꯂꯤꯁ ꯁ꯭ꯇꯦꯁꯟꯗ ꯂꯥꯛꯂꯒ ꯅꯨꯄꯤꯗꯨꯒ ꯄꯔꯁꯣꯅꯦꯜ ꯑꯣꯏꯅ ꯋꯥꯔꯤ ꯁꯥꯒꯦ ꯍꯥꯏꯈꯤ꯫ ꯃꯈꯥ ꯇꯥꯎ꯫ ꯑꯗꯨꯒꯤ ꯃꯇꯨꯡꯗ ꯑꯃꯨꯛ ꯁꯕ ꯏꯟꯁꯄꯦꯛꯇꯔ ꯀꯥꯁꯂꯦꯅ ꯑꯃꯨꯛ ꯍꯜꯂꯒ ꯑꯩꯉꯣꯟꯗ ꯀꯣꯜ ꯇꯧꯔꯛꯈꯤ꯫ ꯑꯗꯨꯒ ꯃꯍꯥꯛꯅ ꯑꯩꯉꯣꯟꯗ ꯍꯥꯏꯔꯛꯈꯤ, "ꯀꯝꯄ꯭ꯂꯦꯟ ꯔꯦꯖꯤꯁꯇꯔ ꯇꯧꯈ꯭ꯔꯦ꯫ ꯑꯗꯨꯅ ꯑꯩꯁꯤ ꯀꯅꯥꯃꯠꯇꯅ ꯀꯟꯕ ꯉꯝꯂꯔꯣꯏ" ꯍꯥꯏꯔꯛꯏ꯫ ꯑꯗꯨꯒ ꯅꯪꯗꯤ ꯀꯩꯗꯧꯈꯤꯕ? ꯑꯩꯒ ꯈꯪꯅꯕ ꯃꯈꯣꯏꯒꯤ ꯃꯊꯛ ꯊꯣꯡꯕ ꯁꯨꯄꯔꯤꯌꯔ ꯑꯃꯗ ꯑꯩꯅ ꯐꯣꯟ ꯇꯧꯈꯤ꯫ ꯁꯨꯄꯔꯤꯌꯔ ꯑꯗꯨꯅ ꯅꯉꯣꯟꯗꯗꯤ ꯀꯔꯤ ꯍꯥꯏꯔꯛꯏ? ꯑꯩꯅ ꯃꯉꯣꯟꯗ ꯋꯥꯔꯤ ꯄꯨꯝꯅꯃꯛ ꯈꯪꯍꯟꯈꯤ꯫ ꯑꯗꯨꯒ ꯃꯥꯅ ꯑꯩꯉꯣꯟꯗ ꯃꯗꯨꯒꯤ ꯃꯇꯥꯡꯗ ꯌꯦꯡꯁꯤꯜꯂꯒꯦ ꯍꯥꯏꯔꯛꯈꯤ꯫ ꯃꯍꯥꯛꯅ ꯄ꯭ꯔꯣꯃꯤꯁ ꯇꯧꯔꯛꯈꯤ꯫ ꯑꯗꯨꯒꯤ ꯃꯇꯨꯡꯗ ꯀꯥꯁꯂꯦꯅ ꯑꯩꯉꯣꯟꯗ ꯑꯍꯨꯝꯂꯛ ꯁꯨꯕ ꯑꯣꯏꯅ ꯑꯃꯨꯛꯀ ꯀꯣꯜ ꯇꯧꯔꯛꯈꯤ꯫ ꯑꯗꯨꯒ ꯃꯇꯝꯗꯨꯗ ꯀꯥꯁꯂꯦꯅ ꯀꯔꯤ ꯍꯥꯏꯔꯛꯈꯤ? ꯂꯥꯈ 50 ꯗꯤꯃꯥꯟ ꯇꯧꯔꯛꯈꯤ꯫ ꯑꯗꯨꯒ ꯍꯥꯏꯔꯛꯈꯤ, "ꯀꯦꯁꯇꯨ ꯍꯥꯌꯔ ꯑꯣꯊꯣꯔꯤꯇꯤꯗ ꯆꯠꯈ꯭ꯔꯦ, ꯑꯗꯨꯅ ꯑꯦꯃꯥꯎꯟꯁꯤ ꯍꯦꯟꯒꯠꯂꯛꯄꯅꯤ" ꯍꯥꯏꯅ꯫ Your honour, PSI ꯀꯥꯁꯂꯦꯅ ꯁꯦꯡꯅ ꯈꯪꯒꯗꯕꯅꯤ ꯃꯗꯨꯗꯤ ꯁꯦꯛꯁꯟ 166A CrPCꯒꯤ ꯃꯇꯨꯡ ꯏꯟꯅ ꯔꯦꯞ ꯀꯝꯄ꯭ꯂꯦꯅꯦꯟꯠꯒꯤ FIR record ꯇꯧꯅꯅꯕ ꯃꯍꯥꯛꯅ ꯂꯤꯒꯦꯂꯤ ꯕꯥꯎꯟ ꯇꯧꯏ꯫ ꯃꯗꯨ ꯈꯪꯉꯕ ꯐꯥꯎꯕꯗ ꯃꯍꯥꯛꯅ ꯑꯩꯒꯤ ꯀ꯭ꯂꯥꯏꯟꯠꯕꯨ ꯂꯥꯟꯅ ꯂꯝꯖꯤꯡꯅꯕ ꯑꯃꯗꯤ ꯄꯩꯁꯥ ꯂꯧꯊꯣꯛꯅꯕ ꯍꯣꯠꯅꯔꯝꯂꯦ꯫ ꯃꯇꯥꯡꯁꯤꯗ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, "ꯑꯣꯕꯖꯦꯛꯁꯟ, your honour. ꯗꯤꯐꯦꯟꯁꯀꯤ ꯋꯥꯔꯤꯁꯤ ꯁꯄꯣꯔꯠ ꯇꯧꯅꯅꯕ ꯄ꯭ꯔꯨꯐ ꯑꯣꯏꯕ ꯌꯥꯕ ꯂꯩꯕ꯭ꯔꯥ?" ꯃꯇꯥꯡꯁꯤꯗ ꯑꯃꯨꯛ ꯑꯦꯗꯚꯣꯀꯦꯠ ꯇꯔꯨꯟ ꯁꯂꯨꯖꯥꯅ ꯖꯖꯇ, PSI ꯀꯥꯁꯂꯦꯕꯨ ꯑꯃꯨꯛ ꯍꯟꯅ ꯀꯧꯊꯣꯛꯄꯤꯅꯕ ꯍꯥꯏꯕꯗꯒꯤ PSI ꯀꯥꯁꯂꯦ ꯑꯃꯨꯛ ꯍꯟꯅ ꯋꯤꯠꯅꯦꯁ ꯕꯣꯛꯁꯇ ꯂꯦꯞꯄꯤ꯫ ꯑꯦꯗꯚꯣꯀꯦꯠ ꯇꯔꯨꯟ ꯁꯂꯨꯖꯥꯅ ꯍꯪꯕ ꯍꯧꯔꯛꯏ, "ꯑꯦꯀ꯭ꯌꯨꯁꯀꯤ ꯃꯣꯕꯥꯏꯜ ꯐꯣꯟꯁꯤ ꯁꯤꯖ ꯇꯧ ꯍꯥꯏꯕꯒꯤ ꯑꯣꯊꯣꯔꯤꯇꯤꯁꯤ ꯄꯨꯂꯤꯁꯀꯤ ꯀꯔꯝꯕ ꯃꯦꯅꯨꯑꯦꯜꯅ ꯅꯈꯣꯏꯗ ꯄꯤ?" "ꯄ꯭ꯔꯣꯁꯤꯗꯨꯔꯗ ꯌꯥꯎꯗꯦ ꯁꯥꯔ꯫" "ꯍꯥꯏꯕꯗꯤ ꯃꯁꯤ ꯏꯂꯤꯒꯦꯜ ꯄ꯭ꯔꯣꯁꯤꯗꯨꯔꯅꯤ, ꯆꯨꯝꯃꯤꯀꯣ? ꯑꯗꯨꯒ ꯑꯦꯀ꯭ꯌꯨꯁꯀꯤ ꯃꯣꯕꯥꯏꯜ ꯐꯣꯟ ꯑꯗꯨꯕꯨ ꯑꯦꯀ꯭ꯌꯨꯁꯀꯤ ꯋꯥꯏꯐꯇ ꯁꯤꯟꯅꯗ꯭ꯔꯤꯉꯩꯗ ꯅꯍꯥꯛꯅ ꯀꯁꯇꯗꯤꯗ ꯅꯨꯃꯤꯠ 2ꯅꯤ ꯊꯝꯈꯤ꯫ ꯃꯁꯤ ꯀꯔꯤꯒꯤꯅꯣ?" ꯑꯁꯨꯝꯅ PSI ꯀꯥꯁꯂꯦꯗ ꯍꯥꯏꯔꯕ ꯃꯇꯨꯡꯗ ꯖꯖꯇ ꯑꯃꯨꯛ ꯍꯥꯏꯔꯛꯏ, "your honour, mister ꯈꯨꯔꯥꯅꯥꯗ ꯑꯍꯨꯝꯂꯛ ꯀꯣꯜ ꯇꯧꯔꯛꯄ ꯃꯇꯝꯗ ꯂꯦꯟꯂꯥꯏꯟ ꯅꯝꯕꯔ ꯑꯃ ꯁꯤꯖꯤꯟꯅꯈꯤ꯫ ꯍꯥꯏꯔꯤꯕ ꯂꯦꯟꯂꯥꯏꯟ ꯅꯝꯕꯔ ꯑꯁꯤ ꯃꯤꯁꯇꯔ ꯀꯥꯁꯂꯦꯒꯤ ꯄꯨꯂꯤꯁ ꯁ꯭ꯇꯦꯁꯟ ꯑꯗꯨꯒꯤ ꯌꯦꯠ ꯊꯪꯕ ꯑꯣꯄꯣꯖꯤꯠꯇ ꯂꯩꯕ ꯆꯨꯔꯨꯞ ꯌꯣꯟꯕ ꯗꯨꯀꯥꯟ ꯑꯃꯒꯤꯅꯤ꯫ ꯑꯗꯨꯒ ꯃꯁꯤꯗ ꯂꯩꯔꯤꯕꯁꯤꯅ ꯅꯝꯕꯔ ꯇ꯭ꯔꯦꯁꯤꯡ ꯑꯦꯖꯦꯟꯁꯤꯒꯤ ꯁꯥꯔꯇꯤꯐꯥꯏꯗ ꯀꯣꯄꯤꯅꯤ꯫ Your honour, ꯃꯁꯤ ꯑꯌꯥꯝꯕ ꯀꯃꯟ ꯅꯣꯂꯦꯖꯅꯤ꯫ ꯄꯨꯂꯤꯁꯁꯤꯡꯅ ꯐꯣꯟ ꯇꯧꯕ ꯃꯇꯝꯗ ꯃꯁꯥꯒꯤ ꯅꯠꯇ꯭ꯔꯒ ꯄꯨꯂꯤꯁ ꯁ꯭ꯇꯦꯁꯟꯒꯤ ꯂꯩꯔꯤꯕ ꯐꯣꯟ ꯑꯗꯨꯗꯒꯤ ꯀꯣꯜ ꯇꯧꯗꯦ꯫ ꯃꯁꯤ ꯃꯈꯣꯏꯒꯤ ꯇꯣꯉꯥꯟꯕ ꯑꯦꯔꯦꯟꯖꯃꯦꯟ ꯑꯃ ꯂꯩꯕꯗꯒꯤꯅꯤ꯫ ꯏꯁꯝ ꯁꯝꯅ PSI ꯀꯥꯁꯂꯦꯅ ꯇꯧꯔꯤꯕ ꯑꯁꯤꯅꯤ꯫ ꯃꯍꯥꯛꯅ ꯔꯣꯍꯟꯒꯤ ꯐꯣꯟꯗꯨ ꯀꯁꯇꯗꯤꯗ ꯊꯝꯈꯤ꯫ ꯃꯁꯤꯒꯤ ꯃꯔꯝꯗꯤ ꯔꯣꯍꯟꯒ ꯃꯍꯥꯛꯀ ꯁꯥꯟꯅꯈꯤꯕ ꯋꯥꯔꯤꯁꯤꯡꯗꯨꯒꯤ ꯇ꯭ꯔꯦꯁꯁꯤꯡꯗꯨ ꯃꯍꯥꯛꯅ ꯏꯔꯦꯖ ꯇꯧꯕ ꯄꯥꯝꯕꯗꯒꯤꯅꯤ꯫ ꯆꯥꯔꯖ ꯁꯤꯠ ꯑꯁꯤꯒꯤ ꯃꯇꯨꯡ ꯏꯟꯅ ꯖꯨꯂꯥꯏ ꯇꯥꯡ 8ꯒꯤ ꯅꯨꯃꯤꯗꯥꯡ ꯄꯨꯡ 9ꯗ ꯔꯣꯍꯟ ꯈꯨꯔꯥꯅꯥꯒꯤ ꯕꯦꯗꯁꯤꯠꯁꯤ ꯅꯍꯥꯛꯅ ꯏꯚꯤꯗꯦꯟꯁ ꯑꯣꯏꯅꯅꯕꯒꯤꯗꯃꯛ ꯁꯤꯖ ꯇꯧꯈꯤ꯫ ꯆꯨꯝꯃꯤꯀꯣ? ꯆꯥꯔꯖ ꯁꯤꯠꯇ ꯂꯣꯏꯅ ꯌꯥꯎꯔꯕꯅꯤ꯫ ꯑꯩꯒꯤ ꯋꯥꯍꯪꯁꯤꯒꯤ ꯄꯥꯎꯈꯨꯝ ꯄꯤꯌꯨ꯫ ꯅꯍꯥꯛꯅ ꯁꯤꯖ ꯇꯧꯈꯤꯕ꯭ꯔꯥ ꯅꯠꯇ꯭ꯔꯒ ꯇꯧꯈꯤꯗꯕ꯭ꯔꯥ? ꯍꯣꯏ, ꯇꯧꯈꯤ꯫ Your honour, ꯃꯁꯤ ꯔꯣꯍꯟ ꯈꯨꯔꯥꯅꯥꯒꯤ ꯁꯤꯃꯦꯟ ꯁ꯭ꯇꯦꯟꯁ ꯌꯥꯎꯕ ꯕꯦꯗꯁꯤꯠꯇꯨꯅꯤ꯫ ꯑꯩꯅ ꯍꯥꯏꯔꯤꯁꯤ ꯂꯥꯟꯕ꯭ꯔꯥ ꯆꯨꯝꯕ꯭ꯔꯥ? ꯃꯇꯥꯡꯁꯤꯗ ꯖꯖꯅ ꯑꯃꯨꯛ ꯍꯪꯂꯛꯏ, "ꯀꯥꯁꯂꯦ, ꯅꯍꯥꯛ ꯐꯣꯔꯦꯟꯁꯤꯛ ꯔꯤꯄꯣꯔꯠꯇꯨ ꯄꯥꯕ꯭ꯔꯥ ꯄꯥꯗꯕ꯭ꯔꯥ?" "ꯑꯩ ꯄꯥꯏ, your honour." "ꯑꯗꯨ ꯑꯣꯏꯔꯗꯤ ꯍꯪꯉꯤꯗꯨꯒꯤ ꯄꯥꯎꯈꯨꯝ ꯄꯤꯔꯛꯎ꯫" "ꯍꯣꯏ, ꯆꯨꯝꯃꯤ, ꯕꯦꯗꯁꯤꯠ ꯑꯁꯤꯅꯤ꯫" "ꯑꯗꯨ ꯑꯣꯏꯔꯒꯗꯤ ꯃꯁꯤꯒꯤ ꯕꯦꯗꯁꯤꯠ ꯑꯁꯤ ꯀꯦꯁ ꯑꯁꯤꯒꯤꯗꯃꯛꯇ ꯌꯥꯝꯅ ꯃꯔꯨ ꯑꯣꯏꯕ ꯑꯃꯅꯤ, ꯃꯔꯝꯗꯤ ꯃꯁꯤꯗ ꯔꯣꯍꯟ ꯈꯨꯔꯥꯅꯥꯒꯤ ꯁꯤꯃꯦꯟ ꯁ꯭ꯇꯦꯟꯁ ꯌꯥꯎꯔꯤꯕꯅꯤꯅ꯫ ꯃꯁꯤ ꯆꯨꯝꯗꯕ꯭ꯔꯥ?" "ꯆꯨꯝꯃꯤ, ꯁꯥꯔ꯫" "ꯀꯔꯤꯒꯤꯅꯣ ꯅꯪꯅ ꯕꯦꯗꯁꯤꯠꯁꯤ ꯅꯪꯒꯤ ꯀꯁꯇꯗꯤꯗ ꯊꯝꯃꯤꯁꯦ?" "ꯐꯣꯔꯦꯟꯁꯤꯛ ꯂꯦꯕꯣꯔꯦꯇꯔꯤꯗ ꯊꯥꯅꯕꯒꯤꯗꯃꯛꯇ ꯊꯝꯕꯅꯤ꯫" "ꯖꯨꯂꯥꯏ 8ꯗ ꯑꯟꯖꯂꯤ ꯗꯥꯡꯒ꯭ꯂꯦꯒꯤ ꯃꯦꯗꯤꯀꯦꯜ ꯑꯦꯛꯖꯥꯃꯤꯅꯦꯁꯟ ꯇꯧꯔꯤꯉꯩꯗ ꯇ꯭ꯔꯦꯁ ꯏꯚꯤꯗꯦꯟꯁꯀꯤ ꯁꯦꯝꯄꯜꯗꯨ ꯅꯍꯥꯛꯅ ꯍꯣꯁꯄꯤꯇꯥꯜꯗꯒꯤ ꯀꯂꯦꯛ ꯇꯧꯈꯤ꯫" "ꯇꯧꯏ꯫" "ꯑꯗꯨꯒ ꯂꯦꯕꯣꯔꯦꯇꯔꯤꯗ ꯔꯣꯍꯟ ꯈꯨꯔꯥꯅꯥꯒꯤ ꯁꯤꯃꯦꯟ ꯇ꯭ꯔꯦꯁꯁꯨ ꯆꯞ ꯃꯥꯟꯅꯅ ꯐꯪꯉꯤ꯫" ꯍꯣꯏ, ꯐꯪꯉꯤ꯫ ꯃꯁꯤꯒꯤ ꯁꯦꯝꯄꯜꯁꯤꯡꯁꯤ ꯐꯣꯔꯦꯟꯁꯤꯛꯇ ꯊꯥꯅꯅꯕꯒꯤꯗꯃꯛꯇ ꯅꯍꯥꯛꯅ ꯀꯂꯦꯛ ꯇꯧꯈꯤ꯫ ꯆꯨꯝꯃꯤꯀꯣ? ꯆꯨꯝꯃꯤ, ꯁꯥꯔ꯫ ꯑꯗꯨꯒ ꯅꯪꯅ ꯁꯦꯝꯄꯜꯗꯨ ꯐꯣꯔꯦꯟꯁꯤꯛꯇ ꯊꯥꯔꯝꯗ꯭ꯔꯤꯕꯁꯤꯅ ꯀꯔꯤꯒꯤꯅꯣ? ꯀꯁꯇꯗꯤꯒꯤ ꯆꯦꯟ ꯔꯦꯀꯣꯔꯗꯀꯤ ꯃꯇꯨꯡ ꯏꯟꯅ, ꯖꯨꯂꯥꯏꯒꯤ ꯇꯥꯡ 13ꯗ ꯁꯦꯝꯄꯜꯗꯨ ꯐꯣꯔꯦꯟꯁꯤꯛ ꯂꯦꯕꯇ ꯔꯤꯁꯤꯚ ꯇꯧꯈꯤ꯫ ꯅꯨꯃꯤꯠ 5ꯅꯤ꯫ ꯀꯦꯁ ꯑꯁꯤꯗ ꯈ꯭ꯋꯥꯏꯗꯒꯤ ꯃꯔꯨ ꯑꯣꯏꯕ ꯑꯣꯏꯒꯗꯧꯔꯤꯕ ꯏꯚꯤꯗꯦꯟꯁ ꯑꯁꯤ ꯅꯨꯃꯤꯠ 5ꯅꯤ ꯅꯍꯥꯛꯅ ꯀꯁꯇꯗꯤꯗ ꯊꯝꯈꯤ꯫ ꯃꯁꯤ ꯀꯅꯥꯒꯤ ꯄꯥꯔꯃꯤꯁꯟꯅ ꯀꯔꯤꯒꯤꯗꯃꯛꯇ ꯊꯝꯈꯤꯕꯅꯣ? ꯃꯇꯥꯡꯁꯤꯗ ꯖꯖꯅ ꯑꯃꯨꯛ ꯍꯪꯂꯛꯏ, "ꯀꯥꯁꯂꯦ, ꯀꯔꯤꯒꯤꯅꯣ ꯂꯦꯕꯣꯔꯦꯇꯔꯤꯗ ꯁꯦꯝꯄꯜ ꯊꯥꯕ ꯃꯇꯝꯗ ꯅꯨꯃꯤꯠ ꯑꯁꯨꯛ ꯌꯥꯝ ꯆꯣꯟꯊꯔꯤꯁꯦ?" ꯁꯥꯔ, VIP ꯃꯨꯚꯃꯦꯟꯠꯅꯤ, ꯁꯥꯔ꯫ ꯑꯩꯈꯣꯏꯒꯤ ꯑꯆꯤꯟꯕꯅ ꯑꯦꯔꯦꯟꯖꯃꯦꯟꯠ ꯇꯧꯕꯗ ꯈꯔ ꯊꯦꯡꯈꯤꯕꯅꯤ, ꯁꯥꯔ꯫ ꯀꯔꯤ? ꯅꯨꯃꯤꯠ 5ꯅꯤꯕꯣ? VIP movement? ꯅꯪꯒꯤ ꯄꯥꯎꯈꯨꯝ ꯄꯥꯝꯃꯤ꯫ ꯁꯦꯝꯄꯜꯗꯨ ꯊꯥꯅꯕ ꯑꯣꯐꯤꯁꯥꯔ ꯑꯃ ꯐꯥꯎꯕ ꯑꯦꯚꯥꯏꯂꯦꯕꯜ ꯑꯣꯏꯗꯕ꯭ꯔꯥ? ꯑꯁꯨꯝꯅ ꯖꯖꯅ ꯍꯥꯏꯔꯤꯉꯩ ꯇꯥꯟꯖꯥꯁꯤꯗ ꯑꯦꯗꯚꯣꯀꯦꯠ ꯇꯔꯨꯟ ꯁꯂꯨꯖꯥꯅ ꯑꯃꯨꯛ ꯍꯥꯏꯔꯛꯏ, ꯃꯁꯤꯒꯤ ꯀꯦꯁ ꯑꯁꯤꯒꯤ ꯈ꯭ꯋꯥꯏꯗꯒꯤ ꯃꯔꯨ ꯑꯣꯏꯕ ꯏꯚꯤꯗꯦꯟꯁ ꯑꯁꯤ ꯄꯨꯂꯤꯁ ꯑꯣꯐꯤꯁꯥꯔ ꯑꯁꯤꯅ ꯀꯁꯇꯗꯤꯗ ꯅꯨꯃꯤꯠ 5ꯅꯤ ꯊꯝꯕ ꯍꯥꯏꯕꯁꯤ ꯏꯂꯤꯒꯦꯂꯤ ꯀꯔꯞ ꯇꯧꯕꯅꯤ꯫ ꯀꯁꯇꯗꯤꯒꯤ ꯆꯦꯟꯁꯤ ꯀꯅꯥꯃꯠꯇꯒꯤ ꯀꯝꯄ꯭ꯔꯣꯃꯥꯏꯁ ꯇꯧꯕ ꯌꯥꯕ ꯅꯠꯇꯦ꯫ ꯑꯁꯨꯝꯅ ꯍꯥꯏꯔꯕ ꯃꯇꯨꯡꯗ ꯅꯨꯡꯊꯤꯜ ꯄꯨꯡ 4 ꯐꯥꯎꯕ ꯀꯣꯔꯠꯀꯤ ꯔꯤꯁꯦꯁ ꯂꯧꯈꯤ꯫ ꯃꯌꯥꯝ ꯄꯨꯝꯅꯃꯛ ꯍꯧꯒꯠꯇꯨꯅ ꯊꯣꯛꯅꯈꯤ꯫ ꯀꯥꯁꯂꯦꯒꯤ ꯃꯇꯨꯡ ꯏꯟꯅꯔꯛꯇꯨꯅ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, "ꯀꯥꯁꯂꯦ, ꯃꯇꯧ ꯀꯔꯝꯅ ꯅꯍꯥꯛꯅ ꯏꯟꯚꯦꯁꯇꯤꯒꯦꯁꯟꯁꯤ ꯀꯟꯗꯛ ꯇꯧꯔꯤꯕꯅꯣ? ꯅꯍꯥꯛꯀꯤ ꯗꯥꯏꯇ ꯌꯥꯎꯗꯕ ꯕꯤꯍꯦꯕꯤꯌꯔꯁꯤꯅ ꯑꯩꯒꯤ ꯀꯦꯁꯁꯤ ꯂꯣꯏꯅ ꯃꯥꯡ ꯇꯥꯛꯀꯗꯧꯔꯦ꯫" "ꯃꯦꯗꯥꯝ, ꯀꯩꯁꯨ ꯈꯟꯕꯤꯔꯨꯅꯨ꯫ ꯃꯁꯤꯅ ꯀꯦꯁꯇꯨꯗ ꯀꯔꯤꯃꯠꯇ ꯁꯣꯛꯑꯣꯏ꯫" "ꯀꯔꯤ? ꯀꯔꯤꯃꯠꯇ ꯁꯣꯛꯑꯣꯏ ꯍꯥꯏꯕꯗꯤ? ꯀꯔꯤꯒꯨꯝꯕ ꯚꯤꯛꯇꯤꯝꯗꯨ ꯅꯍꯥꯛꯀꯤ ꯅꯆꯟꯅꯨꯄꯤ ꯑꯣꯏꯔꯝꯂꯕꯗꯤ ꯅꯪꯅ ꯃꯗꯨ ꯍꯥꯏꯕ ꯉꯝꯒꯗ꯭ꯔꯥ?" "ꯃꯦꯗꯥꯝ, ꯅꯍꯥꯛꯅ ꯁꯣꯏꯗꯅ ꯊꯥꯒꯠꯀꯅꯤ꯫ ꯃꯍꯥꯛꯀꯤ ꯀꯝꯄ꯭ꯂꯦꯟꯗꯨ ꯑꯩꯈꯣꯏꯅ ꯔꯦꯀꯣꯔꯗ ꯇꯧꯏ꯫ ꯃꯦꯗꯥꯝꯒꯨꯝꯕ ꯎꯀꯤꯜꯁꯤꯡꯅ ꯀꯣꯔꯠꯇ ꯈꯛꯇ ꯑꯥꯔꯒꯨꯃꯦꯟ ꯇꯧꯔꯛꯄ ꯌꯥꯏ, ꯑꯗꯨꯕꯨ ꯒ꯭ꯔꯥꯎꯟ ꯔꯤꯌꯦꯂꯤꯇꯤꯗꯤ ꯑꯩꯈꯣꯏꯅ ꯈꯪꯏ꯫ ꯁꯤꯒꯨꯝꯕ ꯀꯦꯁꯁꯤꯗꯤ ꯃꯦꯗꯥꯝ, ꯑꯩꯈꯣꯏꯅ ꯊꯥ ꯑꯃꯗ 10ꯒꯤ ꯃꯊꯛꯇ ꯑꯗꯨꯝ ꯊꯦꯡꯅꯔꯒ ꯂꯥꯛꯂꯕꯅꯤ꯫" PSI ꯀꯥꯁꯂꯦꯅ ꯑꯁꯨꯝꯅ ꯍꯥꯏꯕꯗꯒꯤ ꯑꯦꯗꯚꯣꯀꯦꯠ ꯍꯤꯔꯥꯜ ꯒꯥꯟꯙꯤ ꯃꯐꯝ ꯑꯁꯤꯗꯒꯤ ꯊꯣꯛꯂꯛꯈꯤ꯫ ꯃꯁꯤꯒꯤ ꯃꯇꯨꯡꯗ ꯇꯣꯉꯥꯟ ꯇꯣꯉꯥꯟꯕ ꯃꯦꯗꯤꯌꯥ ꯄ꯭ꯂꯦꯠꯐꯣꯔꯝꯁꯤꯡꯗ ꯔꯦꯄꯤꯁ ꯑꯁꯤꯕꯨ ꯍꯦꯡ ꯇꯧ ꯍꯥꯏꯕꯒꯤ ꯈꯣꯜꯂꯥꯎꯅ ꯄꯨꯝꯅꯤꯟ ꯅꯤꯟꯈꯤ꯫ ꯃꯊꯪꯒꯤ ꯁꯤꯟꯗ ꯀꯣꯔꯠꯇ ꯎꯠꯂꯛꯏ꯫ ꯑꯗꯨꯒ ꯑꯦꯗꯚꯣꯀꯦꯠ ꯇꯔꯨꯟ ꯁꯂꯨꯖꯥꯅ ꯋꯥ ꯉꯥꯡꯕ ꯍꯧꯔꯛꯏ꯫ ꯖꯨꯂꯥꯏ ꯇꯥꯡ 8ꯗ ꯁꯥꯕꯤꯅ ꯑꯌꯨꯛꯀꯤ ꯄꯨꯡ 11 ꯃꯤꯅꯤꯠ 18ꯗ ꯂꯤꯐꯇ ꯆꯪꯈꯤ꯫ ꯑꯗꯨꯒ ꯃꯍꯥꯛꯅ ꯍꯜꯂꯛꯄꯅ ꯄꯨꯡ 11 ꯃꯤꯅꯤꯠ 40ꯗꯅꯤ꯫ ꯃꯁꯤ ꯆꯞ ꯆꯥꯅ ꯃꯤꯅꯤꯠ 22 ꯈꯛꯇꯅꯤ꯫ ꯑꯗꯨꯒ ꯑꯃꯨꯛ ꯃꯈꯥ ꯇꯥꯅ ꯇꯔꯨꯟ ꯁꯂꯨꯖꯥꯅ ꯖꯖꯇ, PW1 ꯑꯟꯖꯂꯤ ꯗꯥꯡꯒ꯭ꯂꯦꯕꯨ ꯑꯦꯛꯖꯥꯃꯤꯟ ꯇꯧꯕ ꯄꯥꯝꯃꯤ ꯍꯥꯏꯔꯛꯄꯗꯒꯤ ꯋꯤꯠꯅꯦꯁ ꯕꯣꯛꯁꯇ ꯑꯟꯖꯂꯤ ꯗꯥꯡꯒ꯭ꯂꯦ ꯊꯣꯛꯂꯛꯇꯨꯅ ꯂꯦꯞꯄꯤ꯫ ꯇꯔꯨꯟ ꯁꯂꯨꯖꯥꯅ ꯋꯥꯍꯪ ꯍꯪꯕ ꯍꯧꯔꯛꯏ꯫ ꯃꯤꯁ ꯗꯥꯡꯒ꯭ꯂꯦ, ꯌꯨꯝꯒꯤ ꯀꯔꯝꯕ ꯃꯐꯝꯗꯅꯣ ꯔꯦꯞ ꯇꯧꯔꯤꯁꯦ? Admission open, admission open. The Sujata Memorial Coaching Centre, ꯃꯌꯥꯡ ꯏꯝꯐꯥꯜꯒꯤ 2026ꯀꯤ ꯑꯣꯏꯅ ꯁꯥꯏꯅꯤꯛ ꯑꯃꯗꯤ ꯅꯕꯣꯗꯤꯌꯥꯗ ꯇꯝꯅꯤꯡꯕꯁꯤꯡꯒꯤꯗꯃꯛ ꯕꯦꯁꯤꯛ ꯑꯃꯗꯤ ꯔꯤꯖꯅꯤꯡ ꯀꯣꯔꯁꯁꯤꯡꯒꯤ ꯑꯦꯗꯃꯤꯁꯟ ꯍꯧꯖꯔꯦ꯫ ꯑꯍꯥꯟꯕ ꯂꯥꯛꯄ ꯃꯍꯩꯔꯣꯏ 10ꯒꯤ ꯑꯣꯏꯅ ꯑꯍꯦꯟꯕ ꯈꯨꯗꯣꯡꯆꯥꯕ ꯊꯝꯖꯔꯤ꯫ ꯗꯤꯁꯑꯦꯕꯤꯂꯤꯇꯤ ꯑꯉꯥꯡꯁꯤꯡꯒꯤ ꯑꯣꯏꯅ ꯑꯦꯗꯃꯤꯁꯟ ꯐꯤ ꯑꯃꯗꯤ ꯃꯟꯊꯂꯤ ꯐꯤ ꯂꯧꯖꯔꯣꯏ, ꯐ꯭ꯔꯤ ꯑꯣꯏꯖꯒꯅꯤ꯫ ꯔꯤꯂꯤꯐ ꯀꯦꯝꯞꯇ ꯂꯩꯕ ꯃꯍꯩꯔꯣꯏꯁꯤꯡꯒꯤ ꯑꯣꯏꯅꯁꯨ 50% ꯑꯣꯐ ꯑꯣꯏꯖꯩ꯫ ꯀꯔꯤꯒꯤꯗꯃꯛ ꯁꯨꯖꯥꯇꯥ ꯃꯦꯃꯣꯔꯤꯌꯦꯜ ꯀꯣꯆꯤꯡ ꯁꯦꯟꯇꯔ ꯑꯁꯤꯗ ꯇꯝꯒꯗꯧꯔꯤꯕꯅꯣ ꯍꯥꯏꯕ ꯇꯥꯔꯒꯗꯤ, ꯀꯣꯆꯤꯡ ꯁꯦꯟꯇꯔ ꯑꯁꯤꯒꯤ ꯃꯃꯥꯡꯒꯤ ꯑꯦꯆꯤꯞꯃꯦꯟꯠꯁꯤꯡ ꯈꯔꯗꯪ ꯅꯤꯡꯁꯤꯡꯖꯔꯕꯗ, 2021ꯗꯒꯤ ꯍꯧꯗꯨꯅ 2025 ꯐꯥꯎꯕ ꯆꯍꯤ ꯈꯨꯗꯤꯡꯒꯤ ꯅꯕꯣꯗꯌꯥ ꯑꯃꯗꯤ ꯁꯥꯏꯅꯤꯛꯇ ꯁꯦꯂꯦꯛꯁꯟ ꯐꯪꯂꯕ ꯃꯥꯏ ꯄꯥꯛꯂꯕ ꯃꯍꯩꯔꯣꯏ ꯀꯌꯥ ꯂꯦꯞꯇꯅ ꯄꯨꯊꯣꯛꯇꯨꯅ ꯂꯥꯛꯂꯤ꯫ ꯃꯁꯤꯗ ꯅꯠꯇꯅ ꯗꯤꯁꯇ꯭ꯔꯤꯛ ꯑꯃꯗꯤ ꯁ꯭ꯇꯦꯠꯀꯤ ꯊꯥꯛꯇ ꯄꯥꯡꯊꯣꯛꯄ ꯀꯝꯄꯤꯇꯤꯁꯟ ꯀꯌꯥꯗꯁꯨ ꯀꯣꯆꯤꯡ ꯁꯦꯟꯇꯔ ꯑꯁꯤꯒꯤ ꯃꯍꯩꯔꯣꯏꯁꯤꯡꯅ ꯆꯍꯤ ꯈꯨꯗꯤꯡꯒꯤ ꯃꯅꯥ ꯃꯊꯨꯝ ꯀꯌꯥ ꯂꯧꯗꯨꯅ ꯂꯥꯛꯂꯤ꯫ ꯀꯣꯆꯤꯡ ꯁꯦꯟꯇꯔ ꯑꯁꯤꯒꯤ ꯍꯦꯟꯅ ꯄꯨꯛꯅꯤꯡ ꯆꯤꯡꯁꯤꯟꯅꯤꯡꯉꯥꯏ ꯑꯣꯏꯔꯤꯕꯗꯤ, ꯃꯐꯝꯁꯤꯗ ꯇꯥꯛꯄꯤ ꯇꯝꯕꯤꯔꯤꯕ ꯑꯣꯖꯥꯁꯤꯡ ꯑꯁꯤ ꯅꯤꯡꯊꯤꯅ ꯇ꯭ꯔꯦꯟ ꯇꯧꯔꯕ, ꯑꯦꯛꯁꯄꯤꯔꯤꯌꯦꯟꯁ ꯂꯩꯔꯕ ꯑꯃꯗꯤ ꯑꯦꯛꯁ ꯅꯕꯣꯗꯤꯌꯥꯟ ꯉꯥꯛꯇꯅꯤ꯫ ꯆꯌꯣꯜ ꯈꯨꯗꯤꯡꯒꯤ ꯑꯃꯗꯤ ꯊꯥ ꯈꯨꯗꯤꯡꯒꯤ ꯃꯣꯛ ꯇꯦꯁ ꯄꯥꯡꯊꯣꯛꯄꯁꯤ ꯀꯝꯄꯜꯁꯔꯤ ꯑꯣꯏꯖꯩ꯫ ꯑꯗꯨꯒ ꯍꯦꯟꯅ ꯅꯨꯡꯉꯥꯏꯔꯤꯕꯗꯤ, ꯀꯣꯔꯁ ꯑꯁꯤ ꯌꯥꯎꯕ ꯃꯍꯩꯔꯣꯏꯁꯤꯡꯒꯤꯗꯃꯛ ꯀ꯭ꯔꯥꯁ ꯀꯣꯔꯁ ꯑꯃ ꯃꯣꯛ ꯇꯦꯁꯀ ꯂꯣꯏꯅꯅ ꯐ꯭ꯔꯤꯗ ꯄꯥꯡꯊꯣꯛꯆꯒꯅꯤ꯫ ꯅꯨꯄꯥ ꯑꯃꯗꯤ ꯅꯨꯄꯤꯒꯤ ꯇꯣꯉꯥꯟ ꯇꯣꯉꯥꯟꯕ ꯕꯣꯔꯗꯤꯡꯒꯤ ꯈꯨꯗꯣꯡꯆꯥꯕ, CCTV surveillance ꯑꯃꯗꯤ ꯊꯛꯅꯕ ꯑꯐꯕ ꯏꯁꯤꯡ ꯃꯔꯥꯡ ꯀꯥꯏꯅ ꯐꯪꯍꯜꯂꯤꯕ ꯃꯐꯝꯅꯤ꯫ ꯑꯗꯨꯅꯗꯤ ꯅꯕꯣꯗꯌꯥ ꯑꯃꯗꯤ ꯁꯥꯏꯅꯤꯛ ꯇꯝꯅꯤꯡꯕꯁꯤꯡꯒꯤ ꯑꯣꯏꯅꯗꯤ ꯃꯁꯤꯅ ꯈ꯭ꯋꯥꯏꯗꯒꯤ ꯍꯦꯟꯅ ꯈꯨꯗꯣꯡ ꯆꯥꯔꯕ ꯀꯣꯆꯤꯡ ꯁꯦꯟꯇꯔ ꯑꯃꯅꯤ꯫ ꯀ꯭ꯂꯥꯁ ꯍꯧꯕꯒꯤ ꯃꯇꯝ February 2026꯫ Last date of admission 10 January 2026꯫ ꯀꯔꯤꯒꯤ ꯈꯨꯗꯣꯡꯆꯥꯕ ꯃꯥꯡꯍꯟꯗꯨꯅ ꯂꯩꯒꯅꯤ? ꯉꯁꯤꯃꯛ ꯄꯥꯎ ꯐꯥꯎꯕꯤꯔꯛꯎ꯫ The Sujata Memorial Coaching Centre, ꯃꯌꯥꯡ ꯏꯝꯐꯥꯜ ꯊꯥꯅꯥ ꯋꯥꯡꯈꯩ ꯂꯩꯀꯥꯏ꯫ ꯃꯣꯕꯥꯏꯜ ꯅꯝꯕꯔꯁꯤꯡꯗꯤ 9856936455 ꯅꯠꯇ꯭ꯔꯒ 8787350745꯫ ꯃꯇꯥꯡꯁꯤꯗ ꯑꯦꯗꯚꯣꯀꯦꯠ ꯍꯤꯔꯥꯜ ꯒꯥꯟꯙꯤꯅ ꯃꯔꯛ ꯊꯠꯂꯛꯏ꯫ Your honour, charge ꯁꯤꯠꯇ ꯀ꯭ꯂꯤꯌꯥꯔ ꯑꯣꯏꯅ ꯑꯗꯨꯝ ꯄꯜꯂꯕꯅꯤ, ꯃꯗꯨꯗꯤ ꯔꯦꯞ ꯆꯠꯊꯈꯤꯕ ꯑꯗꯨ ꯕꯦꯗꯔꯨꯝꯗꯅꯤ ꯍꯥꯏꯗꯅ꯫ ꯐꯣꯔꯦꯟꯁꯤꯛ ꯂꯦꯕꯣꯔꯦꯇꯔꯤꯒꯤ ꯔꯤꯄꯣꯔꯠꯅ ꯀꯟꯐꯥꯔꯝ ꯇꯧꯈ꯭ꯔꯕꯅꯤ꯫ ꯕꯦꯗꯁꯤꯠꯇ ꯐꯪꯂꯤꯕ ꯁꯤꯃꯦꯟ ꯁ꯭ꯇꯦꯟꯁꯇꯨ ꯑꯦꯀ꯭ꯌꯨꯁꯀꯤꯅꯤ꯫ ꯇꯔꯨꯟ ꯁꯂꯨꯖꯥꯅ ꯑꯃꯨꯛ ꯍꯥꯏꯔꯛꯏ꯫ ꯅꯨꯄꯥ ꯑꯃꯒꯤ ꯁꯤꯃꯦꯟꯁꯤ ꯃꯥꯒꯤ ꯃꯁꯥꯒꯤ ꯕꯦꯗꯁꯤꯠꯇ ꯐꯪꯉꯦ꯫ ꯃꯗꯨ ꯀꯔꯤꯅ ꯄ꯭ꯔꯨꯐ ꯇꯧꯒꯗꯧꯔꯤꯕꯅꯣ? ꯑꯦꯗꯚꯣꯀꯦꯠ ꯍꯤꯔꯥꯜ ꯒꯥꯟꯙꯤꯅ ꯑꯃꯨꯛ ꯃꯈꯥ ꯇꯥꯔꯛꯏ, ꯕꯦꯗꯁꯤꯠꯇ ꯁꯤꯃꯦꯟ ꯐꯪꯕꯗ ꯅꯠꯇꯦ, ꯑꯟꯖꯂꯤ ꯗꯥꯡꯒ꯭ꯂꯦꯒꯤ ꯍꯤꯌꯥꯔ ꯁ꯭ꯇ꯭ꯔꯦꯟꯁꯨ ꯕꯦꯗꯁꯤꯠ ꯑꯗꯨꯗ ꯐꯪꯉꯤ꯫ ꯑꯗꯨꯒ ꯑꯃꯅ ꯅꯨꯃꯤꯠꯇꯨꯗ ꯑꯟꯖꯂꯤ ꯗꯥꯡꯒ꯭ꯂꯦꯒꯤ ꯃꯀꯣꯛꯇ ꯊꯦꯠꯄ ꯃꯣꯒ꯭ꯔꯥ ꯐ꯭ꯂꯥꯋꯔꯁꯨ ꯕꯦꯗꯇꯨꯒꯤ ꯃꯈꯥꯗ ꯇꯥꯔꯝꯃꯤ꯫ ꯇꯔꯨꯟ ꯁꯂꯨꯖꯥꯅ ꯃꯔꯛ ꯊꯠꯂꯛꯏ, your honour, ꯕꯦꯗꯇꯒꯤ ꯐꯪꯈꯤꯕ ꯂꯩꯗꯨ ꯑꯀꯪꯕ ꯗ꯭ꯔꯥꯏ ꯑꯣꯏꯕ ꯂꯩꯅꯤ꯫ ꯑꯁꯨꯝꯅ ꯖꯖꯇ ꯍꯥꯏꯔꯕ ꯃꯇꯨꯡꯗ ꯑꯟꯖꯂꯤ ꯗꯥꯡꯒ꯭ꯂꯦꯗ ꯑꯃꯨꯛ ꯑꯣꯟꯁꯤꯟꯗꯨꯅ ꯍꯪꯉꯤ, ꯀꯔꯤ ꯃꯔꯝꯒꯤꯗꯃꯛ ꯅꯍꯥꯛꯅ ꯃꯤꯁꯇꯔ ꯈꯨꯔꯥꯅꯥꯒꯤ ꯕꯦꯗꯔꯨꯝꯗ ꯆꯪꯂꯨꯔꯤꯕꯅꯣ? ꯃꯥꯅ ꯑꯩꯉꯣꯟꯗ ꯐꯣꯔꯁ ꯇꯧꯔꯒ ꯄꯨꯁꯤꯟꯕꯅꯤ꯫ ꯀꯝꯗꯧꯅ? ꯀꯔꯝꯕ ꯃꯑꯣꯡꯗ? ꯃꯇꯥꯡꯁꯤꯗ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, your honour, ꯚꯤꯛꯇꯤꯝꯅ ꯍꯟꯅ ꯍꯟꯅ ꯃꯥꯡꯖꯧꯅꯅ ꯃꯥꯒꯤ ꯁ꯭ꯇꯦꯠꯃꯦꯟꯇ ꯊꯝꯈ꯭ꯔꯕꯅꯤ, ꯃꯍꯥꯛꯄꯨ ꯐꯩꯅ ꯊꯥꯡꯂꯒ ꯄꯨꯁꯤꯜꯂꯤ ꯍꯥꯏꯗꯨꯅ꯫ ꯃꯁꯤꯒꯤ ꯃꯇꯨꯡꯗ ꯑꯃꯨꯛ ꯑꯦꯟꯀ꯭ꯋꯥꯏꯔꯤ ꯇꯧꯕꯗ ꯌꯥꯎꯕ ꯅꯨꯄꯤ ꯄꯨꯂꯤꯁ ꯑꯣꯐꯤꯁꯔ ꯑꯗꯨ ꯑꯃꯨꯛ ꯋꯤꯠꯅꯦꯁ ꯕꯣꯛꯁꯇ ꯂꯦꯞꯍꯜꯂꯤ꯫ ꯑꯗꯨꯒ ꯑꯦꯗꯚꯣꯀꯦꯠ ꯇꯔꯨꯟ ꯁꯂꯨꯖꯥꯅ ꯋꯥꯍꯪ ꯍꯪꯕ ꯍꯧꯔꯛꯏ, ꯅꯪꯅ ꯌꯨꯝꯂꯣꯟꯅꯕꯁꯤꯡꯗꯨ ꯏꯟꯀ꯭ꯋꯥꯏꯔꯤ ꯇꯧꯕ ꯅꯠꯇ꯭ꯔꯥ? ꯃꯥꯅꯤ ꯁꯥꯔ꯫ ꯀꯅꯥꯒꯨꯝꯕꯅ ꯀꯔꯤ ꯀꯔꯤ ꯇꯥꯔꯝꯕ ꯂꯩ? ꯂꯥꯎꯕ, ꯈꯣꯡꯕ, ꯃꯨꯛꯅꯕ? ꯌꯨꯝꯂꯣꯟꯅꯕ ꯀꯅꯥꯒꯨꯝꯕ ꯑꯃꯠꯇꯅ ꯑꯩꯈꯣꯏꯗ ꯁ꯭ꯇꯦꯠꯃꯦꯟ ꯑꯃꯠꯇ ꯄꯤꯔꯛꯇꯦ꯫ ꯑꯗꯨꯕꯨ ꯌꯨꯝꯂꯣꯟꯅꯕ ꯀꯅꯥꯒꯨꯝꯕ ꯈꯔꯅꯗꯤ ꯊꯧꯗꯣꯛꯁꯤꯒꯤ ꯃꯇꯥꯡꯗ ꯀꯔꯤꯒꯨꯝꯕ ꯈꯔꯗꯤ ꯁꯣꯏꯗꯅ ꯇꯥꯔꯝꯕ ꯌꯥꯏ꯫ Thank you, ꯃꯣꯅꯥꯂꯤ꯫ ꯑꯗꯨꯒ ꯑꯃꯨꯛ ꯍꯤꯔꯥꯜ ꯒꯥꯟꯙꯤꯅ ꯍꯥꯏꯔꯛꯏ, your honour, ꯃꯨꯝꯕꯥꯏꯁꯤ ꯄ꯭ꯔꯤꯊꯤꯕꯤꯒꯤ ꯑꯣꯏꯅ ꯈ꯭ꯋꯥꯏꯗꯒꯤ ꯂꯥꯡꯕ 10ꯁꯨꯕ ꯁꯤꯇꯤꯅꯤ꯫ ꯑꯗꯨꯅ ꯑꯟꯖꯂꯤ ꯗꯥꯡꯒ꯭ꯂꯦꯅ ꯂꯥꯎ ꯈꯣꯡꯕꯒꯤ ꯈꯣꯟꯖꯦꯜꯁꯤ ꯀꯅꯥꯃꯠꯇꯅ ꯇꯥꯔꯝꯗꯕꯁꯨ ꯌꯥꯏ꯫ ꯃꯁꯤꯒꯤ ꯃꯇꯨꯡꯗ ꯑꯃꯨꯛ ꯇꯔꯨꯟ ꯁꯂꯨꯖꯥꯅ ꯑꯟꯖꯂꯤ ꯗꯥꯡꯒ꯭ꯂꯦꯗ, ꯃꯤꯁ ꯗꯥꯡꯒ꯭ꯂꯦ, ꯀꯣꯔꯠꯁꯤꯗ ꯍꯥꯏꯌꯨ, ꯕꯦꯗꯔꯨꯝꯗ ꯃꯍꯥꯛꯅ ꯄꯨꯁꯤꯜꯂꯕ ꯃꯇꯨꯡꯗ ꯀꯔꯤ ꯀꯔꯤ ꯇꯧꯏ? ꯃꯇꯥꯡꯁꯤꯗ ꯍꯤꯔꯥꯜ ꯒꯥꯟꯙꯤꯅ ꯑꯃꯨꯛ ꯃꯔꯛ ꯊꯠꯂꯛꯏ, ꯑꯣꯕꯖꯦꯛꯁꯟ, your honour, ꯚꯤꯛꯇꯤꯝꯗ ꯍꯔꯥꯁꯃꯦꯟ ꯄꯤꯔꯦ꯫ ꯑꯥꯏꯟꯒꯤ ꯊꯣꯡꯗ ꯊꯧꯗꯣꯛꯁꯤꯒꯤ ꯃꯇꯥꯡꯗ ꯗꯤꯇꯦꯜꯁ ꯍꯪꯕ ꯃꯇꯝꯗ ꯃꯗꯨ ꯍꯔꯥꯁꯃꯦꯟ ꯄꯤꯕ ꯀꯧꯗꯦ꯫ ꯖꯖꯅ ꯑꯁꯨꯝꯅ ꯍꯥꯏꯔꯛꯄꯗꯒꯤ ꯇꯔꯨꯟ ꯁꯂꯨꯖꯥꯅ ꯍꯥꯏ, ꯈꯨꯝꯃꯨ, ꯀꯔꯤ ꯀꯔꯤ ꯇꯧꯏ? ꯑꯩꯒꯤ ꯖꯤꯟꯁꯇꯨ ꯂꯧꯊꯣꯛꯈꯤ꯫ ꯌꯥꯔꯦ, ꯑꯗꯨꯋꯥꯏꯗ ꯂꯦꯞꯄꯣ꯫ Your honour, ꯃꯁꯤꯒꯤ ꯖꯤꯟꯁ ꯄꯤꯌꯔ ꯑꯁꯤ ꯑꯩ ꯀꯣꯔꯠꯁꯤꯗ ꯑꯃꯨꯛꯇꯪ ꯎꯠꯆꯔꯛꯀꯦ꯫ ꯄ꯭ꯔꯣꯁꯤꯀ꯭ꯌꯨꯁꯟ ꯑꯦꯛꯖꯤꯕꯤꯠ ꯅꯝꯕꯔ 3, ꯃꯁꯤꯒꯤ ꯖꯤꯟꯁꯁꯤ ꯊꯧꯗꯣꯛ ꯊꯣꯛꯄ ꯅꯨꯃꯤꯠꯇꯨꯒꯤ ꯅꯨꯃꯤꯗꯥꯡꯗ ꯑꯟꯖꯂꯤ ꯗꯥꯡꯒ꯭ꯂꯦꯅ ꯁꯦꯠꯈꯤꯕ ꯖꯤꯟꯁꯇꯨꯅꯤ꯫ ꯑꯗꯨꯒ ꯃꯁꯤꯒꯤ ꯖꯤꯟꯁꯁꯤꯒ ꯆꯞ ꯃꯥꯟꯅꯕ ꯄꯤꯌꯔ ꯑꯃ ꯗꯤꯐꯦꯟꯁꯇ ꯂꯩꯔꯦ꯫ Your honour, short demonstration ꯑꯃꯈꯛ ꯎꯠꯄ ꯄꯥꯝꯃꯤ꯫ ꯃꯇꯥꯡꯁꯤꯗ ꯃꯔꯛ ꯊꯠꯅ ꯍꯤꯔꯥꯜ ꯒꯥꯟꯙꯤꯅ ꯍꯥꯏꯔꯛꯏ, your honour, ꯗꯦꯃꯣꯟꯁꯇ꯭ꯔꯦꯁꯟꯗꯨ ꯇꯧꯗ꯭ꯔꯤꯉꯩꯗ ꯖꯤꯟꯁ ꯑꯅꯤꯗꯨ ꯃꯥꯟꯅꯕ꯭ꯔꯥ ꯍꯥꯏꯕꯗꯨ ꯑꯃꯨꯛꯇꯪ ꯀꯝꯄꯤꯌꯔ ꯇꯧꯕ ꯄꯥꯝꯃꯤ꯫ ꯖꯖꯀꯤ ꯑꯌꯥꯕ ꯃꯇꯨꯡ ꯏꯟꯅ ꯍꯤꯔꯥꯜ ꯒꯥꯟꯙꯤꯅ ꯖꯤꯟꯁ ꯑꯅꯤ ꯑꯁꯤ ꯁꯥꯏꯖ ꯃꯥꯟꯅꯕ꯭ꯔꯥ ꯍꯥꯏꯅ ꯀꯝꯄꯤꯌꯔ ꯇꯧꯔꯕ ꯃꯇꯨꯡ, ꯖꯖ ꯑꯃꯗꯤ ꯇꯤꯜꯂꯤꯕ ꯃꯤꯌꯥꯝꯒꯤ ꯃꯃꯥꯡꯗ ꯅꯨꯄꯤ ꯑꯃ ꯐꯝꯍꯟꯗꯨꯅ ꯍꯥꯏꯔꯤꯕ ꯖꯤꯟꯁ ꯑꯁꯤ ꯁꯦꯠꯆꯤꯜꯍꯜꯂꯤ꯫ ꯑꯗꯨꯒ ꯑꯦꯗꯚꯣꯀꯦꯠ ꯇꯔꯨꯟ ꯁꯂꯨꯖꯥꯅ ꯍꯥꯏꯔꯛꯏ, ꯑꯣꯅꯔꯦꯕꯜ ꯀꯣꯔꯠꯅ ꯎꯕꯤꯔꯦ, ꯖꯤꯟꯁ ꯑꯁꯤ ꯁꯦꯠꯆꯤꯟꯕ ꯃꯇꯝꯗ ꯃꯇꯝ ꯌꯥꯝꯅ ꯆꯪꯏ, ꯑꯗꯨꯒ ꯌꯥꯝꯅꯁꯨ ꯋꯥꯅ ꯊꯣꯛꯏ꯫ ꯂꯧꯊꯣꯛꯂꯒ ꯑꯃꯨꯛ ꯌꯦꯡꯃꯤꯟꯅꯁꯤ꯫ ꯃꯁꯤꯒꯤ ꯖꯤꯟꯁ ꯑꯁꯤ ꯃꯤ ꯑꯃꯅ ꯃꯈꯨꯠ ꯅꯥꯝꯃ ꯈꯛꯇꯅ ꯂꯧꯊꯣꯛꯄ ꯍꯥꯏꯕꯁꯤ ꯑꯣꯏꯊꯣꯛꯇꯕꯅꯤ꯫ ꯖꯤꯟꯁꯁꯤ ꯕꯣꯗꯤ ꯇꯥꯏꯠ ꯐꯤꯇꯤꯡ ꯑꯣꯏꯕ, ꯂꯧꯊꯣꯛꯄꯗ ꯌꯥꯝꯅ ꯋꯥꯕ ꯃꯈꯜꯒꯤ ꯖꯤꯟꯁꯅꯤ꯫ ꯃꯁꯤꯗ ꯑꯩꯈꯣꯏꯗ ꯊꯣꯛꯂꯛꯂꯤꯕ ꯋꯥꯍꯪꯗꯤ, ꯍꯥꯏꯔꯤꯕ ꯅꯨꯃꯤꯠꯇꯨꯗ ꯐꯪꯂꯤꯕ ꯃꯇꯝꯁꯤ ꯃꯤꯅꯠ 22 ꯈꯛꯇꯅꯤ꯫ ꯑꯟꯖꯂꯤ ꯗꯥꯡꯒ꯭ꯂꯦꯒ ꯋꯥꯔꯤ ꯁꯥꯟꯅꯔꯦ꯫ ꯃꯁꯤꯗꯒꯤ ꯃꯈꯣꯏ ꯃꯨꯛꯅꯔꯛꯏ꯫ ꯑꯗꯨꯒꯤ ꯃꯇꯨꯡꯗ ꯕꯦꯗꯔꯨꯝꯗ ꯑꯃꯨꯛ ꯄꯨꯁꯤꯜꯂꯦ꯫ ꯃꯥꯒꯤ ꯇꯥꯏꯠ ꯐꯤꯇꯤꯡ ꯑꯣꯏꯕ ꯖꯤꯟꯁ ꯑꯗꯨꯒꯤ ꯃꯇꯨꯡꯗ ꯃꯥꯕꯨ ꯔꯦꯞ ꯆꯠꯊꯩ ꯍꯥꯏꯕꯅꯤ꯫ ꯃꯗꯨꯒꯤ ꯃꯇꯨꯡꯗ ꯑꯃꯨꯛ ꯃꯥꯒꯤ ꯇꯥꯏꯠ ꯐꯤꯇꯤꯡ ꯖꯤꯟꯁꯇꯨ ꯑꯃꯨꯛ ꯁꯦꯠꯆꯤꯜꯂꯒ ꯌꯨꯝꯗ ꯍꯜꯂꯛꯏ꯫ ꯃꯁꯤꯗ ꯑꯟꯖꯂꯤ ꯗꯥꯡꯒ꯭ꯂꯦꯅ ꯐ꯭ꯂꯣꯔ 10ꯁꯤ ꯃꯈꯣꯡꯅ ꯀꯨꯝꯊꯔꯛꯂꯒ ꯀꯝꯄ꯭ꯂꯦꯛꯁꯇꯨꯗꯒꯤ ꯃꯄꯥꯟꯗ ꯊꯣꯛꯂꯛꯈꯤꯕꯅꯤ꯫ ꯑꯩꯅ ꯑꯣꯅꯔꯦꯕꯜ ꯀꯣꯔꯠꯇ ꯍꯥꯏꯖꯅꯤꯡꯂꯤꯕꯗꯤ, ꯍꯥꯏꯔꯤꯕ ꯃꯌꯥꯝꯁꯤ ꯁꯨꯞꯅꯒꯤ ꯃꯤꯅꯤꯠ 22 ꯈꯛꯇꯗ ꯑꯣꯏꯊꯣꯛꯀꯗ꯭ꯔꯥ ꯍꯥꯏꯕꯁꯤꯅꯤ꯫ Your honour, physical ꯑꯦꯖꯣꯜꯠꯀꯤ ꯀꯦꯁꯁꯤꯡꯗ finger nail ꯁ꯭ꯀ꯭ꯔꯦꯄꯤꯡ ꯇꯧꯕꯒꯤ ꯏꯚꯤꯗꯦꯟꯁꯁꯤ ꯈꯟꯅꯕꯗ ꯌꯥꯎꯏ꯫ ꯀꯔꯤꯒꯨꯝꯕ ꯔꯣꯍꯟ ꯈꯨꯔꯥꯅꯥꯅ ꯑꯟꯖꯂꯤ ꯗꯥꯡꯒ꯭ꯂꯦꯗ ꯊꯧꯑꯣꯡꯗꯨ ꯇꯁꯦꯡꯅ ꯆꯠꯊꯔꯝꯂꯕꯗꯤ, ꯑꯟꯖꯂꯤ ꯗꯥꯡꯒ꯭ꯂꯦꯒꯤ ꯕ꯭ꯂꯗ ꯇ꯭ꯔꯦꯁꯦꯁꯀꯤ ꯁ꯭ꯀꯤꯟ ꯃꯤꯁꯇꯔ ꯈꯨꯔꯥꯅꯥꯒꯤ ꯐꯤꯡꯒꯔ ꯅꯦꯜꯁꯤꯡꯗ ꯃꯦꯗꯤꯀꯦꯜ ꯑꯦꯛꯖꯥꯃꯤꯅꯔꯅ ꯐꯪꯂꯝꯒꯗꯕꯅꯤ꯫ ꯑꯗꯨꯕꯨ ꯔꯣꯍꯟ ꯈꯨꯔꯥꯅꯥꯒꯤ ꯃꯦꯗꯤꯀꯦꯜ ꯔꯤꯄꯣꯔꯠꯁꯤ ꯌꯦꯡꯕꯤꯌꯨ, your honour. ꯃꯁꯤꯗ ꯐꯤꯡꯒꯔ ꯅꯦꯜꯒꯤ ꯁꯦꯛꯁꯟꯁꯤ ꯍꯥꯡꯉꯒ ꯂꯩꯔꯤꯕꯁꯤꯅꯤ꯫ ꯃꯁꯤꯒꯤ ꯃꯇꯨꯡꯗ ꯃꯦꯗꯤꯀꯦꯜ ꯔꯤꯄꯣꯔꯠ ꯑꯗꯨ ꯄꯥꯏꯗꯨꯅ ꯃꯦꯗꯤꯀꯦꯜ ꯑꯦꯛꯖꯥꯃꯤꯅꯔꯅ ꯍꯥꯏꯔꯛꯏ, "ꯑꯩꯈꯣꯏꯅ ꯆꯦꯛ ꯇꯧꯍꯧꯗ꯭ꯔꯦ, ꯁꯥꯔ꯫" "ꯀꯔꯤꯒꯤ? ꯀꯔꯤ ꯋꯥꯅꯣ ꯍꯥꯏꯔꯤꯕꯗꯨꯕꯣ?" "ꯑꯩ ꯇꯁꯦꯡꯅ ꯃꯁꯤꯃꯗꯤ ꯀꯥꯎꯊꯣꯛꯎꯔꯦ, ꯁꯥꯔ꯫" "ꯀꯔꯤ? ꯀꯥꯎꯊꯣꯛꯑꯦ ꯍꯥꯏꯕ?" ꯃꯁꯤ ꯍꯥꯏꯔꯒ ꯖꯖꯅ ꯀꯥꯁꯂꯦꯗ ꯑꯃꯨꯛ ꯑꯣꯟꯁꯤꯟꯗꯨꯅ ꯍꯪꯉꯤ, "ꯀꯥꯁꯂꯦ, ꯃꯦꯗꯤꯀꯦꯜ ꯔꯤꯄꯣꯔꯠꯁꯤ ꯅꯪꯅ ꯆꯦꯛ ꯇꯧꯈꯤꯗꯕ꯭ꯔꯥ? ꯃꯁꯤ ꯇꯉꯥꯏ ꯐꯗꯅ ꯌꯥꯎꯒꯗꯕ ꯏꯚꯤꯗꯦꯟꯁ ꯑꯃꯅꯤ꯫" ꯃꯇꯥꯡꯁꯤꯗ ꯑꯦꯗꯚꯣꯀꯦꯠ ꯍꯤꯔꯥꯜ ꯒꯥꯟꯙꯤꯅ ꯍꯥꯏꯔꯛꯏ, "your honour, doctor Vasan ꯇꯥꯝꯕꯦꯅ ꯑꯟꯖꯂꯤ ꯗꯥꯡꯒ꯭ꯂꯦꯕꯨ ꯑꯦꯛꯖꯥꯃꯤꯟ ꯇꯧꯕꯅꯤ꯫ ꯗꯣꯛꯇꯔ ꯑꯗꯨꯅ ꯑꯟꯖꯂꯤ ꯗꯥꯡꯒ꯭ꯂꯦꯒꯤ ꯐꯤꯡꯒꯔ ꯅꯦꯜꯁꯤꯡꯗꯒꯤ ꯁ꯭ꯀ꯭ꯔꯦꯄꯤꯡ ꯀꯂꯦꯛ ꯇꯧꯈꯤꯕꯅꯤ, ꯑꯗꯨꯒ ꯂꯦꯕꯣꯔꯦꯇꯔꯤꯅ ꯁ꯭ꯀ꯭ꯔꯦꯄꯤꯡꯗ ꯑꯦꯀ꯭ꯌꯨꯁꯀꯤ ꯁ꯭ꯀꯤꯟ ꯑꯃꯗꯤ ꯕ꯭ꯂꯗ ꯇ꯭ꯔꯦꯁꯦꯁ ꯐꯪꯈꯤ꯫ ꯃꯁꯤꯒꯤ ꯐꯣꯇꯣꯒ꯭ꯔꯥꯐꯁꯤꯡ ꯑꯁꯤꯗ ꯌꯦꯡꯕꯤꯌꯨ꯫" ꯃꯈꯥ ꯇꯥꯅ ꯇꯔꯨꯟ ꯁꯂꯨꯖꯥꯅ ꯑꯃꯨꯛ ꯍꯥꯏꯔꯛꯏ, "ꯃꯁꯤꯒꯤ ꯐꯣꯇꯣꯒ꯭ꯔꯥꯐꯁꯤꯡ ꯑꯁꯤꯒꯤ ꯇꯣꯉꯥꯟ ꯇꯣꯉꯥꯟꯕ ꯋꯥꯔꯤꯁꯤꯡ ꯂꯩꯒꯅꯤ꯫ ꯀꯅꯥꯒꯨꯝꯕꯅ ꯃꯤ ꯑꯃꯕꯨ ꯅꯝꯁꯤꯟꯕ, ꯆꯤꯡꯁꯤꯟꯕ ꯃꯇꯝꯗ ꯃꯤ ꯑꯗꯨꯅ ꯏꯟꯊꯣꯛꯅꯕ ꯁꯣꯏꯗꯅ ꯍꯣꯠꯅꯒꯅꯤ꯫ ꯔꯦꯖꯤꯁꯇꯦꯟꯁꯀꯤ ꯃꯥꯔꯛꯁꯤꯡꯁꯤ ꯃꯍꯧꯁꯥꯅ ꯃꯥꯡ ꯊꯪꯕ ꯕꯣꯗꯤꯒꯤ ꯁꯔꯨꯛꯁꯤꯡꯗ ꯑꯣꯏꯅ ꯇꯥꯒꯗꯕꯅꯤ, ꯍꯥꯏꯕꯗꯤ ꯆꯦꯁ, ꯑꯥꯔꯝꯁ, ꯑꯄꯔ ꯐꯦꯁꯇ, ꯕꯦꯛ ꯁꯥꯏꯗꯇ ꯇꯥꯕꯒꯤ ꯃꯔꯝ ꯂꯩꯇꯦ꯫ ꯃꯁꯤꯒꯤ ꯇꯥꯛꯐꯝꯁꯤꯡ ꯑꯁꯤꯅ ꯑꯗꯨꯝ ꯇꯥꯛꯑꯦ, ꯊꯧꯗꯣꯛꯁꯤ ꯁꯦꯝꯖꯤꯟ ꯁꯥꯖꯤꯟꯕꯅꯤ ꯍꯥꯏꯕꯁꯤ ꯑꯗꯨꯝ ꯇꯥꯛꯆꯔꯦ꯫ ꯃꯁꯤ ꯄꯨꯝꯅꯃꯛꯁꯤ ꯁꯨꯞꯅꯒꯤ 22 ꯃꯤꯅꯤꯠꯁꯀꯤ ꯃꯅꯨꯡꯗ ꯑꯣꯏꯊꯣꯛꯇꯕꯅꯤ꯫ ꯑꯟꯖꯂꯤ ꯗꯥꯡꯒ꯭ꯂꯦꯅ ꯂꯥꯟꯅ ꯃꯁꯤꯒꯤ ꯔꯦꯞ ꯀꯦꯁ ꯑꯁꯤ ꯆꯥꯔꯖ ꯇꯧꯁꯤꯟꯕꯅꯤ꯫ ꯍꯤꯔꯥꯜ ꯒꯥꯟꯙꯤꯅ ꯍꯥꯏꯔꯛꯏ, your honour, ꯚꯤꯛꯇꯤꯝꯒꯤ ꯏꯟꯅꯔ ꯊꯥꯏꯗ ꯂꯩꯔꯝꯂꯤꯕ ꯑꯁꯣꯛꯄꯁꯤꯅ ꯑꯗꯨꯝ ꯇꯥꯛꯆꯗ꯭ꯔꯤꯕ꯭ꯔꯥ? ꯇꯁꯦꯡꯅ ꯅꯝ ꯍꯥꯗꯨꯅ ꯃꯥꯒꯤ ꯃꯊꯛꯇ ꯊꯧꯗꯣꯛꯁꯤ ꯆꯠꯊꯈꯤ ꯍꯥꯏꯕꯁꯤ꯫ ꯑꯁꯨꯝꯅ ꯃꯇꯥꯡ ꯑꯁꯤꯗ ꯂꯣꯏꯁꯤꯜꯂꯗꯨꯅ ꯃꯊꯪꯒꯤ ꯍꯤꯌꯥꯔꯤꯡ 24 ꯑꯣꯛꯇꯣꯕꯔꯗ ꯑꯃꯨꯛ ꯆꯠꯊꯒꯅꯤ ꯍꯥꯏꯗꯨꯅ ꯖꯖꯅ ꯂꯥꯎꯊꯣꯔꯛꯈꯤ꯫ ꯑꯗꯨꯒ ꯃꯊꯪꯒꯤ ꯁꯤꯟꯗ ꯇꯔꯨꯟ ꯁꯂꯨꯖꯥꯅ ꯌꯨꯝꯗ ꯐꯝꯂꯤꯉꯩꯗ ꯀꯣꯜ ꯑꯃ ꯂꯥꯛꯏ꯫ ꯍꯜꯂꯣ꯫ ꯁꯔ, ꯑꯟꯖꯂꯤ ꯗꯥꯡꯒ꯭ꯂꯦꯒꯤ ꯌꯨꯝꯂꯣꯟꯅꯕ ꯁꯨꯖꯥꯇꯥ ꯀꯥꯝꯕ꯭ꯂꯦꯅ ꯀꯔꯤꯒꯨꯝꯕ ꯈꯔꯗꯤ ꯎꯍꯧꯏ ꯍꯥꯏꯔꯤ, ꯁꯔ꯫ ꯑꯗꯨꯕꯨ ꯃꯥ ꯀꯣꯔꯠꯇ ꯂꯥꯛꯇꯨꯅ ꯋꯥꯐꯝꯁꯤ ꯐꯣꯡꯗꯣꯛꯄꯗꯤ ꯄꯥꯝꯗꯦ ꯍꯥꯏꯔꯤ, ꯁꯔ꯫ ꯑꯩ ꯃꯉꯣꯟꯗ ꯐꯣꯟ ꯑꯁꯤ ꯄꯤꯖꯒꯦ, ꯃꯥꯒ ꯋꯥꯔꯤ ꯑꯃꯨꯛꯇ ꯁꯥꯟꯅꯕꯤꯌꯨ, ꯁꯔ꯫ ꯄꯤꯌꯨ꯫ ꯈꯨꯔꯨꯝꯖꯔꯤ꯫ ꯈꯨꯔꯨꯝꯖꯔꯤ, ꯁꯔ꯫ ꯍꯥꯏꯌꯨ, ꯅꯨꯃꯤꯠꯇꯨꯗ ꯅꯪꯅ ꯑꯟꯖꯂꯤ ꯗꯥꯡꯒ꯭ꯂꯦꯒꯤ ꯀꯔꯤ ꯀꯔꯤ ꯎꯕ ꯐꯪꯈꯤ? ꯁꯔ, ꯅꯨꯃꯤꯠꯇꯨꯒꯤ ꯑꯌꯨꯛꯇ ꯑꯩꯅ ꯃꯄꯥꯟꯗ ꯐꯤ ꯐꯧꯔꯤꯉꯩꯗ ꯑꯟꯖꯂꯤ ꯁꯨꯇꯤꯡꯒꯤꯗꯃꯛ ꯆꯠꯈꯤ꯫ ꯃꯥꯅ ꯆꯠꯈꯤꯕ ꯃꯇꯝꯗꯨꯗ ꯐꯖꯅ ꯑꯗꯨꯝ ꯆꯠꯈꯤꯕ ꯎꯏ꯫ ꯑꯗꯨꯒ ꯅꯨꯡꯊꯤꯜꯗ ꯃꯥꯅ ꯔꯤꯛꯁꯣꯗꯒꯤ ꯀꯨꯝꯊꯔꯒ ꯃꯃꯥꯏꯗ ꯐꯤ ꯑꯃ ꯀꯨꯞꯁꯤꯜꯂꯒ ꯍꯜꯂꯛꯈꯤ꯫ Okay, thank you, Sujata, thank you. ꯑꯁꯨꯝꯅ ꯋꯥꯔꯤ ꯁꯥꯟꯅꯔꯕ ꯃꯇꯨꯡ ꯃꯊꯪꯒꯤ ꯁꯤꯟꯗ ꯀꯣꯔꯠꯇ ꯎꯠꯂꯛꯏ꯫ ꯇꯔꯨꯟ ꯁꯂꯨꯖꯥꯅ ꯍꯥꯏꯔꯛꯏ, your honour, PW6 Pramod ꯗꯥꯡꯒ꯭ꯂꯦꯕꯨ ꯑꯦꯛꯖꯥꯃꯤꯟ ꯇꯧꯕ ꯄꯥꯝꯃꯤ꯫ ꯑꯁꯨꯝꯅ ꯍꯥꯏꯕꯗꯒꯤ ꯑꯟꯖꯂꯤꯒꯤ ꯃꯕꯨꯡ ꯄ꯭ꯔꯃꯣꯗ ꯗꯥꯡꯒ꯭ꯂꯦ ꯊꯣꯛꯂꯛꯇꯨꯅ ꯋꯤꯠꯅꯦꯁ ꯕꯣꯛꯁꯇ ꯂꯦꯞꯄꯤ꯫ ꯇꯔꯨꯟ ꯁꯂꯨꯖꯥꯅ, ꯃꯤꯁꯇꯔ ꯄ꯭ꯔꯃꯣꯗ, ꯖꯨꯂꯥꯏ ꯇꯥꯡ 8 ꯅꯨꯃꯤꯠꯇꯨꯗ ꯅꯪꯒꯤ ꯅꯆꯟꯅꯨꯄꯤꯅ ꯌꯨꯝꯗ ꯍꯜꯂꯛꯄ ꯃꯇꯝꯗꯨꯗ ꯅꯨꯄꯥ ꯑꯃꯅ ꯔꯦꯞ ꯆꯠꯊꯈ꯭ꯔꯦ ꯍꯥꯏꯔꯛꯄ ꯃꯇꯝꯗ ꯅꯉꯣꯟꯗ ꯑꯁꯥꯎꯕ ꯑꯃꯠꯇ ꯄꯣꯛꯈꯤꯗꯕ꯭ꯔꯥ? ꯀꯔꯤꯒꯤ ꯄꯣꯛꯇꯅꯤ? ꯑꯩꯅ ꯅꯨꯄꯥꯗꯨꯒꯤ ꯃꯈꯣꯡꯗꯨ ꯀꯛꯊꯠꯄ ꯄꯥꯝꯈꯤ꯫ ꯑꯗꯨꯒ ꯀꯔꯤ ꯀꯔꯤ ꯇꯧꯈꯤꯕ? ꯑꯩꯒꯤ ꯏꯃꯥꯒ ꯏꯄꯥꯒꯅ ꯑꯩꯕꯨ ꯈꯥꯝꯖꯤꯟꯈꯤ꯫ ꯑꯣ, ꯅꯪꯒꯤ ꯏꯃꯥ ꯕꯕꯥꯅ ꯅꯪꯕꯨ ꯐꯥꯖꯤꯟꯈꯤ ꯍꯥꯏꯕ? ꯑꯣ, ꯑꯗꯨ ꯑꯣꯏꯔꯒꯗꯤ ꯅꯪꯅ ꯁꯥꯎꯕꯗꯒꯤ ꯌꯨꯝꯗꯗꯤ ꯀꯔꯤ ꯀꯔꯤ ꯇꯧꯈꯤ? ꯅꯪꯒꯤ ꯅꯆꯟꯅꯨꯄꯤꯕꯨ ꯅꯪꯅ ꯏꯃꯨꯡꯗ ꯆꯤꯡꯁꯤꯟꯗꯨꯅ ꯄꯨꯁꯤꯜꯂꯒ ꯐꯨꯈꯤꯀꯣ? ꯀꯔꯤꯒꯤꯗꯃꯛꯇ ꯅꯨꯄꯥꯗꯨꯒꯤ ꯌꯨꯝꯗꯨꯗ ꯅꯨꯄꯤ ꯑꯃꯅ ꯃꯊꯟꯇ ꯆꯠꯈꯤꯕꯅꯣ? ꯃꯁꯤꯒꯤ ꯋꯥꯈꯜꯁꯤ ꯃꯉꯣꯟꯗ ꯂꯩꯇꯕ꯭ꯔꯥ? ꯃꯔꯝꯗꯤ ꯃꯁꯤ ꯐꯦꯃꯤꯂꯤꯒꯤ ꯏꯖꯠꯀꯤ ꯋꯥꯐꯝꯅꯤ꯫ ꯀꯔꯤꯒꯨꯝꯕ ꯅꯨꯄꯥ ꯑꯃꯅ ꯔꯦꯞ ꯇꯧꯔꯕ ꯃꯇꯨꯡꯗ ꯅꯨꯄꯤꯗꯨ ꯌꯨꯝꯗ ꯍꯜꯂꯛꯂꯕꯗꯤ, ꯑꯀꯣꯏꯕꯗ ꯂꯩꯕ ꯃꯤꯌꯥꯝꯅ ꯏꯃꯨꯡꯗꯨꯒꯤ ꯃꯤꯑꯣꯏꯁꯤꯡꯕꯨ ꯉꯥꯡꯅꯒꯅꯤ꯫ ꯀꯩꯗꯧꯉꯩꯗ ꯀꯥꯎꯔꯣꯏ꯫ ꯌꯦꯡꯉꯣꯁꯦ, ꯔꯦꯞ ꯚꯤꯛꯇꯤꯝ ꯑꯟꯖꯂꯤꯒꯤ ꯃꯕꯨꯡꯅꯤ꯫ ꯌꯦꯡꯉꯣꯁꯦ, ꯂꯥꯛꯂꯤꯁꯤ ꯃꯥꯒꯤ ꯃꯃꯥꯅꯤ, ꯃꯥꯒꯤ ꯃꯄꯥꯅꯤ꯫ ꯅꯪ ꯁꯦꯡꯅ ꯈꯨꯝꯃꯨ꯫ ꯑꯣꯏꯗꯕ ꯉꯥꯡꯕꯒꯤ ꯄꯅꯤꯁꯃꯦꯟꯠꯁꯤ ꯆꯍꯤ 7 ꯀꯩꯁꯨꯝꯁꯪꯗ ꯂꯩꯕꯅꯤ꯫ ꯑꯗꯨꯒ ꯑꯩꯉꯣꯟꯗ ꯋꯤꯠꯅꯦꯁ ꯇꯔꯨꯛ ꯂꯩ꯫ ꯅꯪꯅ ꯅꯪꯒꯤ ꯅꯆꯟꯅꯨꯄꯤꯗ ꯐꯨꯈꯤꯕ ꯃꯇꯝꯗ ꯎꯍꯧꯕ꯫ ꯃꯈꯣꯏꯗꯨ ꯀꯧꯔꯛꯄ ꯄꯥꯝꯕ꯭ꯔꯥ? ꯑꯩꯅ ꯑꯩꯒꯤ ꯏꯆꯟꯅꯨꯄꯤꯕꯨ ꯐꯨꯏ꯫ ꯑꯗꯨ ꯀꯩꯗꯧꯔꯒꯦ? ꯃꯥꯅ ꯂꯥꯜꯂꯨꯔꯗꯤ ꯐꯨꯕ ꯇꯥꯕꯅꯤ꯫ ꯃꯇꯧ ꯀꯔꯝꯅ, ꯀꯝꯗꯧꯅ ꯃꯉꯣꯟꯗ ꯐꯨꯏ? ꯈꯨꯠꯅ ꯐꯨꯕ꯭ꯔꯥ? ꯃꯐꯝ ꯀꯗꯥꯏ ꯀꯗꯥꯏꯗ ꯐꯨꯏ? ꯃꯃꯥꯏꯗ ꯐꯨꯕ꯭ꯔꯥ? ꯍꯣꯏ, ꯁꯥꯔ꯫ ꯑꯗꯨꯒ ꯑꯇꯩꯗꯤ ꯀꯥꯏ ꯀꯥꯏꯗ ꯐꯨꯏ? ꯁ꯭ꯋꯥꯏꯗ ꯐꯨꯏ, ꯁꯥꯔ꯫ ꯑꯗꯨꯒ ꯃꯥꯒꯤ ꯇꯨꯡꯂꯣꯝ ꯊꯪꯕ ꯁꯔꯨꯛ ꯃꯅꯪꯒꯟꯗꯁꯨ ꯐꯨꯏ꯫ Thank you, Pramod, thank you. ꯌꯥꯔꯦ, ꯆꯪꯈꯤꯕ ꯌꯥꯔꯅꯤ꯫ ꯑꯁꯨꯝꯅ ꯄ꯭ꯔꯃꯣꯗ ꯆꯪꯈ꯭ꯔꯕ ꯃꯇꯨꯡꯗ ꯇꯔꯨꯟ ꯁꯂꯨꯖꯥꯅ ꯖꯖꯇ ꯍꯥꯏꯔꯛꯏ, "your honour, Anjali ꯗꯥꯡꯒ꯭ꯂꯦꯕꯨ ꯔꯤ-ꯑꯦꯛꯖꯥꯃꯤꯟ ꯇꯧꯕ ꯄꯥꯝꯃꯤ꯫" ꯑꯁꯨꯝꯅ ꯍꯥꯏꯕꯗꯒꯤ ꯑꯟꯖꯂꯤ ꯗꯥꯡꯒ꯭ꯂꯦ ꯊꯣꯛꯂꯛꯇꯨꯅ ꯂꯦꯞꯄꯤ꯫ ꯇꯔꯨꯟ ꯁꯂꯨꯖꯥꯅ ꯍꯪꯕ ꯍꯧꯔꯛꯏ, "ꯃꯤꯁ ꯗꯥꯡꯒ꯭ꯂꯦ, ꯊꯣꯛꯈ꯭ꯔꯤꯕ ꯊꯧꯗꯣꯛꯇꯨꯒꯤ ꯃꯇꯥꯡꯗ ꯃꯔꯤꯛ ꯆꯨꯝꯅ ꯐꯖꯅ ꯅꯤꯡꯁꯤꯡꯂꯤꯕ ꯅꯠꯇ꯭ꯔꯥ? ꯅꯪꯒꯤ ꯁ꯭ꯇꯦꯠꯃꯦꯟ ꯔꯦꯀꯣꯔꯗꯤꯡ ꯇꯧꯕ ꯃꯇꯝꯗꯨꯗ ꯅꯪꯒꯤ ꯅꯕꯨꯡꯅ ꯅꯪꯕꯨ ꯐꯨꯈꯤ ꯍꯥꯏꯕꯁꯤ ꯀꯥꯎꯊꯣꯛꯄ꯭ꯔꯥ?" "ꯌꯣꯔ ꯑꯣꯅꯔ, ꯄꯨꯂꯤꯁꯇ ꯂꯥꯟꯅ ꯍꯥꯏꯖꯤꯟꯗꯨꯅ ꯑꯣꯅꯔꯦꯕꯜ ꯀꯣꯔꯠꯇ ꯃꯤꯅꯝꯕꯅꯤ꯫" ꯑꯟꯖꯂꯤꯅ ꯍꯥꯏꯔꯛꯏ, "ꯁꯥꯔꯅ ꯑꯩꯕꯨ ꯍꯥꯟꯅ ꯑꯦꯖꯣꯜ ꯆꯠꯊꯕꯅꯤ, ꯑꯗꯨꯒꯤ ꯃꯇꯨꯡꯗ ꯑꯩꯒꯤ ꯏꯕꯨꯡꯅ ꯐꯨꯕꯅꯤ꯫" ꯍꯤꯔꯥꯜ ꯒꯥꯟꯙꯤꯅ ꯍꯧꯒꯠꯇꯨꯅ ꯍꯥꯏꯔꯛꯏ, "ꯌꯣꯔ ꯑꯣꯅꯔ, ꯗꯤꯐꯦꯟꯁ ꯀꯥꯎꯟꯁꯤꯜꯅ ꯑꯟꯖꯂꯤ ꯗꯥꯡꯒ꯭ꯂꯦꯒꯤ ꯏꯟꯅꯔ ꯊꯥꯏꯗ ꯂꯩꯕ ꯑꯁꯣꯛꯄꯁꯤꯡꯗꯤ ꯀꯥꯎꯊꯣꯛꯏ꯫ ꯃꯁꯤꯗꯤ ꯃꯥꯒꯤ ꯃꯕꯨꯡꯅ ꯁꯣꯛꯍꯟꯕ ꯑꯣꯏꯔꯣꯏ꯫" ꯇꯔꯨꯟ ꯁꯂꯨꯖꯥꯅ ꯑꯃꯨꯛ, "ꯌꯣꯔ ꯑꯣꯅꯔ, ꯑꯩꯅ ꯍꯥꯏꯖꯔꯤꯁꯤꯗꯤ ꯃꯥꯏꯊꯣꯡꯗ ꯑꯃꯗꯤ ꯃꯥꯒꯤ ꯕꯣꯗꯤꯒꯤ ꯑꯁꯣꯛꯄꯁꯤꯡꯗꯨ ꯈꯛꯇꯅꯤ꯫ ꯃꯁꯤꯗꯤ ꯑꯩꯒꯤ ꯀ꯭ꯂꯥꯏꯟ ꯑꯣꯏꯔꯣꯏ꯫" ꯍꯤꯔꯥꯜ ꯒꯥꯟꯙꯤꯅ ꯍꯥꯏꯔꯛꯏ, "ꯁꯥꯔ, ꯏꯟꯅꯔ ꯊꯥꯏꯗ ꯁꯣꯛꯂꯤꯕꯁꯤꯒꯤ ꯃꯇꯥꯡꯗꯁꯨ ꯈꯔ ꯄꯟꯕꯤꯌꯨ꯫ ꯃꯗꯨꯒꯤ ꯀꯥꯟꯅꯕ ꯀꯔꯤ? ꯃꯗꯨꯒꯤ ꯋꯥꯍꯟꯊꯣꯛꯅ ꯀꯔꯤ? ꯃꯗꯨꯒꯤ ꯁꯥꯏꯟꯗꯨ ꯑꯦꯖꯣꯜ ꯆꯠꯊꯕꯒꯤ ꯁꯥꯏꯟ ꯅꯠꯇꯦ꯫ ꯁꯥꯔ, ꯃꯁꯤ ꯐꯣꯔꯁ ꯇꯧꯕꯒꯤꯅꯤ ꯍꯥꯏꯕꯁꯤ ꯃꯌꯦꯛ ꯁꯦꯡꯂꯕꯅꯤ꯫" ꯑꯁꯨꯝꯅ ꯅꯥꯀꯟ ꯑꯅꯤꯃꯛꯇꯒꯤ ꯑꯋꯥꯏ ꯑꯈꯨꯝ ꯇꯧꯗꯨꯅ ꯌꯦꯠꯅꯔꯛꯄꯗꯒꯤ ꯑꯦꯗꯚꯣꯀꯦꯠ ꯑꯅꯤꯃꯛꯇ ꯖꯖꯅ ꯆꯦꯝꯕꯔꯗ ꯂꯥꯛꯅꯅꯕ ꯍꯥꯏꯔꯗꯨꯅ ꯅꯨꯃꯤꯠ ꯑꯁꯤꯒꯤ ꯍꯤꯌꯥꯔꯤꯡ ꯃꯇꯥꯡ ꯑꯁꯤꯗ ꯂꯣꯏꯁꯤꯟꯈꯤ꯫ ꯃꯊꯪꯒꯤ ꯍꯤꯌꯥꯔꯤꯡꯗ ꯇꯔꯨꯟ ꯁꯂꯨꯖꯥꯅ ꯏꯚꯤꯗꯦꯟꯁ ꯑꯃ ꯄꯨꯊꯣꯔꯛꯈꯤ꯫ ꯄꯨꯊꯣꯔꯛꯂꯤꯕ ꯑꯁꯤ ꯑꯇꯩ ꯀꯔꯤꯁꯨ ꯅꯠꯇꯦ, ꯑꯦꯀ꯭ꯌꯨꯁ ꯔꯣꯍꯟ ꯈꯨꯔꯥꯅꯥꯒꯤ ꯌꯨꯝꯒꯤ CCTV ꯀꯦꯃꯦꯔꯥꯒꯤ ꯐꯨꯇꯦꯖ ꯑꯗꯨ ꯌꯥꯎꯕ ꯍꯥꯔꯗ ꯗ꯭ꯔꯥꯏꯚꯅꯤ꯫ ꯑꯅꯧꯕ ꯏꯚꯤꯗꯦꯟꯁ ꯑꯃ ꯄꯨꯊꯣꯔꯛꯄꯁꯤꯒꯤ ꯃꯇꯥꯡꯗ ꯍꯥꯟꯅ ꯈꯪꯍꯜꯂꯝꯗꯦ ꯍꯥꯏꯗꯨꯅ ꯑꯦꯗꯚꯣꯀꯦꯠ ꯍꯤꯔꯥꯜ ꯒꯥꯟꯙꯤꯅꯁꯨ ꯌꯥꯝꯅ ꯀꯟꯅ ꯌꯦꯠꯂꯛꯈꯤ꯫ ꯖꯖꯀꯤ ꯃꯥꯏꯀꯩꯗꯒꯤꯁꯨ ꯍꯥꯏꯔꯤꯕ ꯏꯚꯤꯗꯦꯟꯁ ꯑꯁꯤ ꯑꯔꯥꯟꯕ ꯑꯣꯏꯔꯝꯂꯕꯗꯤ ꯇꯔꯨꯟ ꯁꯂꯨꯖꯥꯒꯤ ꯊꯥ 6ꯀꯤ ꯂꯥꯏꯁꯦꯟꯁ ꯁꯁꯄꯦꯟ ꯇꯧꯒꯅꯤ ꯐꯥꯎꯕ ꯍꯥꯏꯔꯛꯈꯤ꯫ CCTV footage ꯑꯁꯤ ꯎꯠꯇ꯭ꯔꯤꯉꯩꯗ ꯇꯔꯨꯟ ꯁꯂꯨꯖꯥꯅ ꯑꯟꯖꯂꯤꯗ ꯍꯪꯉꯤ, "ꯃꯤꯁ ꯗꯥꯡꯒ꯭ꯂꯦ, ꯖꯨꯂꯥꯏ ꯇꯥꯡ 8ꯒꯤ ꯃꯃꯥꯡꯗ ꯖꯨꯂꯥꯏ ꯇꯥꯡ 4ꯗꯁꯨ ꯅꯍꯥꯛ ꯔꯣꯍꯟ ꯈꯨꯔꯥꯅꯥꯒꯤ ꯌꯨꯝꯗ ꯆꯠꯈꯤꯀꯣ?" "ꯆꯠꯈꯤ꯫" "ꯑꯗꯨꯒ ꯖꯨꯂꯥꯏ ꯇꯥꯡ 4ꯗ ꯅꯍꯥꯛꯅ ꯀꯨꯝꯊꯔꯛꯄꯗ ꯂꯤꯐ ꯁꯤꯖꯤꯟꯅꯈꯤꯕ ꯑꯗꯨꯒꯨꯝꯅ ꯇꯥꯡ 8ꯗꯁꯨ ꯂꯤꯐꯁꯤ ꯁꯤꯖꯤꯟꯅꯈꯤꯀꯣ? ꯃꯁꯤ ꯅꯪꯒꯤ ꯁ꯭ꯇꯦꯠꯃꯦꯟꯗ ꯌꯥꯎꯏ꯫ ꯑꯗꯨꯅ ꯑꯩꯅ ꯀꯟꯐꯥꯔꯝ ꯇꯧꯕ ꯄꯥꯝꯕꯒꯤꯅꯤ꯫" "ꯍꯣꯏ, ꯆꯨꯝꯃꯤ꯫" ꯑꯁꯨꯝꯅ ꯍꯥꯏꯔꯕ ꯃꯇꯨꯡꯗ CCTV footage ꯑꯗꯨ ꯄ꯭ꯔꯣꯖꯦꯛꯇꯔ ꯀꯥꯞꯊꯣꯛꯇꯨꯅ ꯇꯔꯨꯟ ꯁꯂꯨꯖꯥꯅ ꯍꯥꯏꯔꯛꯏ, "ꯃꯁꯤ ꯔꯦꯞ ꯆꯠꯊꯈꯤ ꯍꯥꯏꯔꯤꯕ ꯖꯨꯂꯥꯏ ꯇꯥꯡ 8 ꯅꯨꯃꯤꯠꯇꯨꯒꯤ ꯐꯨꯇꯦꯖꯅꯤ꯫ Your honour, ꯑꯩꯈꯣꯏꯅ ꯌꯥꯝꯅ ꯁꯦꯡꯅ ꯎꯕ ꯐꯪꯉꯤ꯫ ꯖꯨꯂꯥꯏ ꯇꯥꯡ 8 ꯅꯨꯃꯤꯠꯁꯤꯗ ꯑꯟꯖꯂꯤ ꯗꯥꯡꯒ꯭ꯂꯦꯅ ꯂꯥꯛꯄ ꯃꯇꯝꯗ ꯃꯥꯒꯤ ꯃꯁꯝꯁꯤ ꯄꯨꯟꯗꯅ ꯊꯥꯗꯣꯛꯂꯒ ꯂꯥꯛꯏ꯫ ꯑꯗꯨꯕꯨ ꯃꯁꯤꯒꯤ ꯃꯃꯥꯡ ꯖꯨꯂꯥꯏ ꯇꯥꯡ 4ꯗ ꯂꯥꯛꯄ ꯃꯇꯝꯗꯗꯤ ꯑꯟꯖꯂꯤꯅ ꯃꯥꯒꯤ ꯃꯁꯝꯗ ꯃꯣꯒ꯭ꯔꯥ ꯐ꯭ꯂꯥꯋꯔ ꯍꯥꯞꯄꯒ ꯂꯥꯛꯏ꯫ Your honour, ꯑꯩꯅ ꯃꯃꯥꯡꯗꯁꯨ ꯀꯣꯔꯠꯇ ꯍꯥꯏꯈ꯭ꯔꯦ, ꯔꯣꯍꯟ ꯈꯨꯔꯥꯅꯥꯒꯤ ꯕꯦꯗꯇꯒꯤ ꯐꯪꯈꯤꯕ ꯂꯩꯗꯨ ꯑꯀꯪꯕꯅꯤ꯫ ꯅꯨꯄꯤꯁꯤꯡꯅ ꯃꯇꯝ ꯄꯨꯝꯅꯃꯛꯇ ꯇꯒꯠ ꯇꯒꯠ ꯇꯦꯛꯄ ꯐ꯭ꯔꯦꯁ ꯑꯣꯏꯕ ꯂꯩꯁꯤꯡ ꯆꯤꯟꯒꯅꯤ꯫ ꯑꯀꯪꯕꯗꯤ ꯀꯩꯗꯧꯉꯩꯗ ꯆꯤꯜꯂꯒ ꯂꯥꯛꯂꯣꯏ꯫ ꯁ꯭ꯋꯥꯏꯁꯤꯗ ꯂꯣꯖꯤꯛ ꯑꯣꯏꯕ ꯈꯔ ꯂꯩꯔꯤ꯫ ꯖꯨꯂꯥꯏ ꯇꯥꯡ 8ꯗ ꯄꯨꯂꯤꯁꯅ ꯐꯪꯈꯤꯕ ꯂꯩꯁꯤꯡꯗꯨ ꯖꯨꯂꯥꯏ ꯇꯥꯡ 4ꯗꯒꯤ ꯇꯥꯗꯨꯅ ꯂꯩꯍꯧꯕ ꯂꯩꯅꯤ꯫ ꯑꯟꯖꯂꯤ ꯗꯥꯡꯒ꯭ꯂꯦꯅ ꯔꯣꯍꯟ ꯈꯨꯔꯥꯅꯥꯒꯤ ꯕꯦꯗꯇ ꯂꯩꯔꯝꯕꯅꯤ꯫ ꯑꯗꯨꯒꯤ ꯃꯇꯨꯡꯗ ꯑꯃꯨꯛ ꯖꯨꯂꯥꯏ ꯇꯥꯡ 8ꯗ ꯑꯃꯨꯛ ꯂꯥꯛꯄꯅꯤ꯫" ꯃꯇꯥꯡꯁꯤꯗ ꯍꯤꯔꯥꯜ ꯒꯥꯟꯙꯤꯅ ꯃꯔꯛ ꯊꯠꯂꯛꯏ, "your honour, ꯃꯍꯥꯛꯅ ꯑꯃꯨꯛ ꯂꯥꯛꯈꯤꯕꯒꯤ ꯃꯔꯝꯗꯤ ꯔꯦꯞ ꯇꯧꯒꯅꯤ ꯍꯥꯏꯕꯁꯤ ꯃꯍꯥꯛꯅ ꯑꯦꯛꯁꯄꯦꯛ ꯇꯧꯔꯨꯗꯦ꯫ ꯗꯤꯐꯦꯟꯁꯀꯤ ꯊꯤꯑꯣꯔꯤ ꯃꯇꯨꯡ ꯏꯟꯅ ꯍꯥꯏꯔꯤꯁꯤ ꯔꯣꯍꯟ ꯈꯨꯔꯥꯅꯥ ꯑꯃꯗꯤ ꯑꯟꯖꯂꯤ ꯗꯥꯡꯒ꯭ꯂꯦꯁꯤ ꯌꯥꯅꯔꯒ, ꯂꯣꯏꯅꯔꯒ ꯔꯦꯞꯀꯤ ꯆꯥꯔꯖꯁꯤ ꯂꯥꯟꯅ ꯇꯧꯁꯤꯜꯂꯛꯏ ꯍꯥꯏꯕꯅꯤ꯫ IPC section 375ꯀꯤ ꯃꯇꯨꯡ ꯏꯟꯅ ꯁꯦꯛꯁ ꯇꯧꯕ ꯍꯥꯏꯕꯁꯤ ꯃꯁꯥꯅ ꯌꯥꯕ, ꯄꯔꯃꯤꯁꯟ ꯂꯧꯕꯁꯤ ꯃꯇꯝ ꯄꯨꯝꯅꯃꯛꯇ ꯃꯊꯧ ꯇꯥꯏ꯫" ꯇꯔꯨꯟ ꯁꯂꯨꯖꯥꯅ ꯑꯃꯨꯛ ꯍꯥꯏꯔꯛꯏ, "ꯁꯦꯛꯁ ꯍꯥꯏꯕꯁꯤ ꯃꯁꯤ ꯄ꯭ꯔꯥꯏꯚꯦꯠ ꯃꯦꯇꯔꯅꯤ꯫ ꯕꯦꯗꯔꯨꯝꯗꯨꯗ ꯀꯦꯃꯦꯔꯥ ꯅꯠꯇ꯭ꯔꯒ ꯋꯤꯠꯅꯦꯁ ꯑꯃꯠꯇ ꯂꯩꯇꯦ꯫ ꯑꯩꯈꯣꯏꯅ ꯃꯇꯧ ꯀꯔꯝꯅ ꯈꯪꯒꯗꯧꯔꯤꯕꯅꯣ? ꯃꯁꯤ ꯖꯨꯂꯥꯏ ꯇꯥꯡ 4ꯗ ꯀꯟꯁꯦꯟꯆꯨꯋꯦꯜ ꯇꯧꯔꯝꯕꯅꯤ꯫ ꯃꯁꯤ ꯖꯨꯂꯥꯏ ꯇꯥꯡ 8ꯗ ꯅꯠꯇꯦ꯫ ꯍꯤꯔꯥꯜ ꯒꯥꯟꯙꯤꯅ ꯍꯥꯏꯔꯛꯏ, ꯚꯤꯛꯇꯤꯝꯒꯤ ꯏꯟꯅꯔ ꯊꯥꯏꯗ ꯂꯩꯔꯤꯕ ꯑꯁꯣꯛꯄꯁꯤꯅ ꯑꯗꯨꯝ ꯇꯥꯛꯏ, ꯖꯨꯂꯥꯏ ꯇꯥꯡ 8ꯗ ꯑꯌꯥꯕ ꯌꯥꯎꯗꯅ ꯊꯕꯛꯁꯤ ꯆꯠꯊꯕꯅꯤ ꯍꯥꯏꯕ꯫ ꯑꯁꯨꯝꯅ ꯅꯥꯀꯜ ꯑꯅꯤꯃꯛꯀꯤ ꯋꯥ ꯇꯥꯔꯕ ꯃꯇꯨꯡꯗ ꯖꯖꯅ ꯃꯊꯪꯒꯤ ꯍꯤꯌꯥꯔꯤꯡ ꯅꯣꯕꯦꯝꯕꯔ 9ꯗ ꯑꯃꯨꯛ ꯍꯟꯅ ꯆꯠꯊꯒꯅꯤ ꯍꯥꯏꯗꯨꯅ ꯂꯥꯎꯊꯣꯔꯛꯏ꯫ ꯃꯁꯤꯗꯒꯤ ꯅꯨꯃꯤꯠ ꯈꯔꯅꯤ ꯍꯧꯈ꯭ꯔꯕ ꯃꯇꯨꯡ ꯅꯣꯕꯦꯝꯕꯔ ꯇꯥꯡ 9 ꯅꯨꯃꯤꯠ ꯑꯁꯤꯒꯤ ꯀꯣꯔꯠꯀꯤ ꯁꯤꯟꯗ ꯑꯃꯨꯛ ꯎꯠꯂꯛꯏ꯫ ꯑꯦꯗꯚꯣꯀꯦꯠ ꯇꯔꯨꯟ ꯁꯂꯨꯖꯥꯅ ꯋꯥ ꯉꯥꯡꯕ ꯍꯧꯔꯛꯏ꯫ ꯃꯃꯥꯡ ꯊꯪꯕ ꯕꯤꯜꯗꯤꯡ ꯆꯪꯐꯝꯒꯤ ꯐꯣꯇꯣꯒ꯭ꯔꯥꯐꯁꯤꯡꯅꯤ, your honour. ꯃꯃꯥꯡ ꯊꯪꯕ ꯆꯪꯐꯝꯒꯤ ꯂꯦꯐꯠ ꯁꯥꯏꯗꯇꯅꯤ ꯁ꯭ꯇꯦꯌꯔ ꯀꯦꯁ ꯂꯩꯔꯤꯕꯁꯦ, ꯑꯗꯨꯒ ꯂꯤꯐꯠ ꯂꯩꯔꯤꯁꯤꯅ ꯃꯃꯥꯡ ꯊꯪꯕ ꯆꯪꯐꯝꯁꯤꯒꯤ ꯔꯥꯏꯠ ꯁꯥꯏꯗꯇꯅꯤ꯫ ꯑꯟꯖꯂꯤ ꯗꯥꯡꯒ꯭ꯂꯦꯅ ꯆꯪꯂꯛꯂꯤꯕꯁꯤ ꯃꯃꯥꯡ ꯊꯪꯕ ꯕꯤꯜꯗꯤꯡꯒꯤ ꯆꯪꯐꯝ ꯑꯁꯤꯒꯤ ꯂꯦꯐꯠ ꯁꯥꯏꯗꯇꯒꯤꯅꯤ, ꯍꯥꯏꯕꯗꯤ ꯁ꯭ꯇꯦꯌꯔ ꯀꯦꯁꯇꯒꯤ ꯆꯪꯂꯛꯄꯅꯤ꯫ ꯑꯗꯨꯕꯨ ꯃꯍꯥꯛꯀꯤ ꯁ꯭ꯇꯦꯠꯃꯦꯟꯠꯇ ꯃꯍꯥꯛꯅ ꯄꯟꯈꯤꯕꯗ ꯖꯨꯂꯥꯏ ꯇꯥꯡ 8ꯗ ꯃꯍꯥꯛꯅ ꯂꯤꯐꯠ ꯁꯤꯖꯤꯟꯅꯩ ꯍꯥꯏꯅ ꯄꯟꯈꯤ꯫ ꯀꯔꯤꯒꯤꯗꯃꯛꯇ ꯃꯍꯥꯛꯅ ꯃꯤꯅꯝꯂꯤꯕꯅꯣ? ꯑꯗꯨꯕꯨ ꯑꯩꯅ ꯃꯈꯥ ꯇꯥꯗ꯭ꯔꯤꯉꯩꯗ ꯃꯤꯁꯇꯔ ꯈꯨꯔꯥꯅꯥꯒꯤ ꯋꯥꯐꯝ ꯈꯔ ꯀꯣꯔꯠ ꯑꯁꯤꯗ ꯐꯣꯡꯗꯣꯛꯄ ꯄꯥꯝꯃꯤ꯫ ꯃꯤꯁꯇꯔ ꯈꯨꯔꯥꯅꯥ ꯊꯣꯛꯂꯛꯇꯨꯅ ꯋꯤꯠꯅꯦꯁ ꯕꯣꯛꯁꯇ ꯂꯦꯞꯄꯤ꯫ ꯀꯣꯔꯠꯅ ꯅꯪꯒꯤ ꯋꯥ ꯈꯨꯗꯤꯡꯃꯛ ꯇꯥꯔꯤ꯫ ꯅꯪꯒꯤ ꯍꯥꯏꯅꯤꯡꯕꯁꯤꯡꯗꯨ ꯍꯥꯏꯌꯨ꯫ ꯃꯁꯤꯒꯤ ꯃꯇꯨꯡꯗ ꯃꯤꯁꯇꯔ ꯈꯨꯔꯥꯅꯥꯅ ꯋꯥꯐꯝ ꯐꯣꯡꯗꯣꯛꯄ ꯍꯧꯔꯛꯏ꯫ ꯑꯟꯖꯂꯤ ꯗꯥꯡꯒ꯭ꯂꯦꯒ ꯑꯩꯒꯁꯤ ꯊꯥ 6ꯀꯤ ꯃꯃꯥꯡꯗꯒꯤ ꯊꯦꯡꯅꯔꯛꯈꯤꯕꯅꯤ꯫ ꯃꯍꯥꯛ ꯑꯩꯒꯤ ꯖꯨꯅꯤꯌꯔ ꯀꯣꯁꯇ꯭ꯌꯨꯝ ꯑꯦꯁꯤꯁꯇꯦꯟꯠ ꯑꯣꯏꯅ ꯂꯩꯔꯝꯕꯅꯤ꯫ ꯑꯩꯅ ꯍꯥꯟꯅ ꯃꯉꯣꯟꯗꯗꯤ ꯈꯪꯍꯟꯈꯤꯗ꯭ꯔꯤ꯫ ꯑꯗꯨꯕꯨ ꯃꯗꯨꯒꯤ ꯃꯇꯨꯡꯗ ꯅꯣꯡꯃ ꯑꯩꯅ ꯐꯤꯂꯝ ꯁꯦꯠ ꯇꯧꯔꯤꯉꯩꯗ, ꯑꯁꯨꯝꯅ ꯍꯥꯏꯔꯒ ꯅꯨꯃꯤꯠꯇꯨꯒꯤ ꯋꯥꯔꯤꯗꯨ ꯎꯠꯂꯛꯏ꯫ ꯉꯥꯏꯈꯣ, ꯁꯦꯀꯦꯟ ꯑꯃꯇ꯫ ꯍꯦꯂꯣ, ꯁꯤꯗ ꯆꯪꯉꯣ꯫ ꯃꯁꯤꯄꯣ, ꯅꯪ ꯏꯪꯂꯤꯁ ꯄꯥꯕ ꯊꯣꯛꯇꯕ꯭ꯔꯥ? ꯊꯣꯛꯏ, ꯁꯥꯔ꯫ ꯑꯗꯨꯗꯤ ꯁꯤꯗ ꯏꯔꯤꯁꯤ ꯀꯔꯤꯅꯣ? ꯐꯣꯇꯣꯒ꯭ꯔꯥꯐꯤ ꯄ꯭ꯔꯣꯍꯤꯕꯤꯇꯦꯗ ꯍꯥꯏꯕꯅꯤ, ꯁꯥꯔ꯫ ꯀꯗꯥꯏꯅꯣ? ꯅꯪꯒꯤ ꯐꯣꯟꯗꯨ ꯄꯤꯔꯛꯑꯣ꯫ ꯀꯗꯥꯏꯅꯣ? ꯐꯣꯟꯗꯨ ꯄꯤꯔꯛꯑꯣ꯫ ꯃꯇꯨꯡꯗꯤ ꯑꯩꯒꯤ ꯑꯌꯥꯕ ꯌꯥꯎꯗꯅ ꯑꯩꯒꯤ ꯐꯣꯇꯣꯒ꯭ꯔꯥꯐ ꯂꯧꯕ ꯌꯥꯔꯣꯏ꯫ ꯆꯠꯂꯣ, ꯅꯊꯧ ꯇꯧꯔꯨꯔꯣ꯫ ꯅꯨꯃꯤꯠ ꯈꯔꯅꯤꯒꯤ ꯃꯇꯨꯡꯗ ꯑꯩ ꯄꯥꯔꯇꯤ ꯃꯐꯝ ꯑꯃꯗꯒꯤ ꯌꯥꯝ ꯊꯦꯡꯅ ꯍꯜꯂꯛꯈꯤ꯫ ꯑꯩ ꯑꯗꯨꯝ ꯁꯦꯠ ꯇꯧꯐꯝꯗꯨ ꯑꯣꯏꯅ ꯆꯠꯂꯦ꯫ ꯑꯩꯅ ꯈꯟꯕꯗ ꯃꯇꯝꯗꯨ ꯑꯌꯨꯛꯀꯤ ꯄꯨꯡ 4ꯃꯨꯛ ꯑꯣꯏꯒꯅꯤ꯫ ꯒꯨꯗ ꯃꯣꯔꯅꯤꯡ, ꯁꯥꯔ꯫ ꯑꯩꯒꯤ ꯀꯥꯗ ꯀꯣꯐꯤ ꯄꯨꯔꯒ ꯂꯥꯛꯑꯣꯅ ꯁ꯭ꯄꯣꯠꯇ ꯍꯥꯏꯌꯣ꯫ ꯐꯅꯤ, ꯁꯥꯔ꯫ ꯉꯥꯏꯍꯥꯛ ꯂꯩꯔꯕ ꯃꯇꯨꯡꯗ ꯑꯟꯖꯂꯤꯅ ꯀꯣꯐꯤ ꯄꯨꯔꯒ ꯑꯩꯒꯤ ꯂꯩꯐꯝ ꯀꯥꯗ ꯆꯪꯂꯛꯈꯤ꯫ ꯁ꯭ꯄꯣꯠ ꯕꯣꯏꯁꯤꯡ ꯀꯅꯥꯃꯠꯇ ꯂꯩꯇꯕ꯭ꯔꯥ? ꯁꯥꯔ, ꯍꯧꯖꯤꯛ ꯐꯥꯎꯕꯗꯤ ꯀꯅꯥꯃꯠꯇ ꯂꯥꯛꯇ꯭ꯔꯤ, ꯁꯥꯔ꯫ ꯀꯣꯐꯤꯁꯤ ꯅꯪꯅ ꯁꯦꯝꯂꯛꯄ꯭ꯔꯥ? ꯅꯪꯅ ꯑꯩꯒꯤ ꯀꯣꯐꯤꯁꯨ ꯁꯦꯝꯂꯛꯏ, ꯑꯩꯒꯤ ꯐꯣꯇꯣꯁꯨ ꯅꯪꯅ ꯂꯧꯕ ꯄꯥꯝꯃꯤ꯫ ꯑꯗꯣ ꯅꯪꯅ ꯑꯩꯕꯨ ꯀꯤꯁ ꯇꯧꯕꯗꯤ ꯄꯥꯝꯗꯕ꯭ꯔꯥ? ꯑꯩ ꯈꯪꯗꯦ ꯁꯥꯔ꯫ ꯁꯥꯔꯗꯤ ꯌꯨꯝ ꯄꯥꯜꯂꯕꯅꯤ꯫ ꯗ꯭ꯔꯣꯋꯔ ꯑꯁꯤ ꯍꯥꯡꯗꯣꯛꯑꯣ꯫ ꯃꯗꯨꯒꯤ ꯃꯅꯨꯡꯗ ꯁ꯭ꯀ꯭ꯔꯤꯞ ꯌꯥꯎꯕꯅꯤ꯫ ꯃꯗꯨꯒꯤ ꯁ꯭ꯀ꯭ꯔꯤꯞꯇꯨꯒꯤ ꯀꯣꯁꯇ꯭ꯌꯨꯝ ꯄ꯭ꯔꯖꯦꯟꯇꯦꯁꯟ ꯈꯨꯗꯤꯡꯃꯛꯇꯨ ꯄ꯭ꯔꯤꯄꯦꯌꯔ ꯇꯧꯕ ꯍꯧꯔꯣ꯫ ꯑꯗꯨꯒ ꯀ꯭ꯔꯤꯇꯤꯗ ꯑꯃꯨꯛ ꯍꯥꯏ꯫ ꯀ꯭ꯔꯤꯇꯤ, ꯑꯟꯖꯂꯤꯒ ꯈꯪꯅꯧ꯫ ꯑꯩꯒꯤ ꯃꯊꯪꯒꯤ ꯐꯤꯂꯝꯒꯤ ꯀꯣꯁꯇ꯭ꯌꯨꯝ ꯗꯤꯖꯥꯏꯅꯔꯅꯤ꯫ ꯑꯁꯨꯝꯅ ꯀ꯭ꯔꯤꯇꯤꯒ ꯁꯛꯈꯪꯅꯔꯕ ꯃꯇꯨꯡ, ꯃꯤꯁꯇꯔ ꯈꯨꯔꯥꯅꯥꯅ ꯑꯟꯖꯂꯤꯗ, "ꯀꯟꯒ꯭ꯔꯦꯆꯨꯂꯦꯁꯟꯁ, ꯑꯟꯖꯂꯤ꯫" "Thank you, sir." ꯑꯁꯨꯝꯅ ꯃꯁꯤꯒꯤ ꯃꯇꯨꯡꯗꯒꯤ ꯔꯣꯍꯟ ꯈꯨꯔꯥꯅꯥ ꯑꯃꯗꯤ ꯑꯟꯖꯂꯤ ꯇꯥꯡꯒ꯭ꯂꯦ, ꯐꯤꯂꯝ ꯗꯤꯔꯦꯛꯇꯔ ꯑꯃꯒ ꯀꯣꯁꯇ꯭ꯌꯨꯝ ꯗꯤꯖꯥꯏꯅꯔ ꯑꯃꯒ ꯂꯩꯅꯕ ꯃꯔꯤꯁꯤ ꯅꯠꯇꯕ, ꯃꯁꯤꯒꯤ ꯃꯇꯥꯏꯗ ꯇꯣꯉꯥꯟꯕ ꯃꯔꯤ ꯑꯃ ꯂꯩꯅꯕ ꯍꯧꯔꯛꯈꯤ꯫ ꯑꯗꯨꯒꯤ ꯃꯇꯨꯡꯗꯒꯤ ꯑꯩꯅ ꯃꯉꯣꯟꯗ ꯃꯔꯝ ꯂꯩꯇꯅ ꯀꯣꯜ ꯇꯧꯔꯛꯄ ꯌꯥꯔꯣꯏ, ꯇꯧꯔꯛꯀꯅꯨ ꯍꯥꯏꯈꯤ꯫ ꯑꯩꯒꯤ ꯇꯣꯉꯥꯟꯕ ꯐ꯭ꯂꯦꯠꯇ ꯏꯕꯥꯅꯤ ꯎꯅꯕ ꯍꯧꯔꯛꯈꯤ꯫ ꯃꯗꯨꯅ ꯑꯩꯒꯤ ꯈ꯭ꯋꯥꯏꯗꯒꯤ ꯆꯥꯎꯕ ꯑꯁꯣꯏꯕ ꯑꯃꯗꯤ ꯑꯣꯏꯈ꯭ꯔꯦ꯫ ꯃꯁꯤꯗꯒꯤ ꯑꯟꯖꯂꯤꯅ ꯑꯩꯒꯤ ꯃꯄꯨ ꯑꯣꯏꯅꯕ ꯍꯣꯠꯅꯔꯛꯈꯤ꯫ ꯑꯁꯨꯝꯅ ꯑꯩꯈꯣꯏ ꯑꯅꯤ ꯇꯣꯉꯥꯟꯕ ꯃꯔꯤ ꯑꯃꯗ ꯀꯥ ꯍꯦꯟꯅ ꯅꯛꯁꯤꯟꯅꯔꯛꯄꯅ ꯅꯣꯡꯃ ꯑꯩꯈꯣꯏ ꯑꯅꯤ ꯀꯔꯤꯒꯨꯝꯕ ꯃꯔꯝ ꯑꯃꯗꯒꯤ ꯁꯥꯎꯅꯔꯛꯈꯤ꯫ ꯃꯗꯨꯗꯒꯤ ꯁꯨꯇꯤꯡ ꯃꯐꯝ ꯑꯃꯗꯒꯤ ꯑꯟꯖꯂꯤꯕꯨ ꯑꯩꯅ ꯆꯩꯗꯨꯅ ꯇꯥꯟꯊꯣꯛꯈꯤ꯫ "ꯅꯉꯣꯟꯗꯒꯤ ꯍꯦꯟꯅ ꯇꯦꯂꯦꯟ ꯂꯩꯕ ꯃꯌꯥꯝ ꯑꯃ ꯂꯩ꯫ ꯃꯁꯤꯒꯤ ꯊꯕꯛꯁꯤ ꯑꯇꯩꯅ ꯍꯦꯛꯇ ꯇꯔꯥꯏꯅ ꯇꯧꯒꯦ ꯐꯪꯅꯕ ꯅꯠꯇꯦ꯫ ꯑꯩꯅ ꯅꯪꯁꯤ ꯀꯝꯗꯧꯕ ꯃꯤꯅꯣ ꯍꯥꯏꯗꯨꯅ ꯌꯦꯡꯂꯒ ꯂꯥꯛꯄꯅꯤ꯫ ꯑꯗꯨꯒ ꯅꯪꯅ ꯑꯩꯒꯤ ꯅꯨꯄꯤ ꯑꯣꯏꯅꯕꯁꯨ ꯍꯣꯠꯅꯔꯛꯂꯤ꯫ ꯅꯃꯤꯠꯇꯨ ꯑꯩꯉꯣꯟꯗ ꯌꯦꯡꯉꯨ꯫ ꯃꯇꯨꯡ ꯇꯥꯔꯛꯄꯗ ꯑꯃꯨꯛ ꯍꯟꯅ ꯑꯩꯕꯨ ꯅꯪꯅ ꯀꯟꯇ꯭ꯔꯣꯜ ꯇꯧꯅꯕ ꯍꯣꯠꯅꯔꯛꯀꯅꯨ꯫ ꯅꯪꯅ ꯃꯗꯨꯒꯤ ꯋꯥꯈꯜꯗꯨ ꯊꯥꯗꯣꯛꯄ ꯉꯝꯂꯕ ꯃꯇꯝꯗ ꯑꯃꯨꯛ ꯍꯜꯂꯒ ꯃꯐꯝꯁꯤꯗ ꯂꯥꯛꯄ ꯌꯥꯅꯤ꯫ ꯃꯁꯤꯒꯤ ꯊꯕꯛꯁꯤꯗꯤ ꯇꯤꯟ ꯁꯤꯠꯆꯤꯟꯒꯦ꯫ ꯃꯁꯤꯅ ꯑꯩꯁꯦ ꯃꯥꯡꯍꯜꯂꯕꯅꯤ꯫" ꯃꯗꯨꯒꯤ ꯃꯇꯨꯡ ꯅꯨꯃꯤꯠ ꯈꯔꯅꯤ ꯂꯩꯔꯒ ꯖꯨꯂꯥꯏ ꯇꯥꯡ 8ꯗ ꯑꯟꯖꯂꯤꯅ ꯑꯩꯉꯣꯟꯗ ꯀꯣꯜ ꯇꯧꯔꯛꯇꯨꯅ ꯂꯥꯟꯈ꯭ꯔꯦ ꯍꯥꯏꯖꯔꯛꯈꯤ꯫ ꯃꯥꯒꯤ ꯀꯣꯜ ꯂꯥꯛꯄ ꯃꯇꯝꯗꯨꯗ ꯑꯩ ꯌꯥꯝ ꯉꯛꯈꯤ꯫ "ꯍꯜꯂꯣ, ꯍꯜꯂꯣ ꯁꯥꯔ, ꯑꯩ ꯁꯥꯔꯒ ꯃꯤꯅꯠ ꯑꯃꯇ ꯋꯥꯔꯤ ꯁꯥꯟꯅꯖꯕ ꯌꯥꯒꯗ꯭ꯔꯥ? ꯑꯩ ꯌꯥꯝꯅ ꯁꯣꯏꯈ꯭ꯔꯦ ꯁꯥꯔ꯫ ꯑꯩꯅ ꯁꯥꯔꯗ ꯌꯦꯠꯂꯨꯕ ꯑꯗꯨꯒꯤꯗꯃꯛꯇ꯫ ꯁꯥꯔꯅ ꯑꯩꯒꯤ ꯀꯦꯔꯤꯌꯔ ꯁꯦꯝꯕꯤꯔꯛꯄꯅꯤ꯫ ꯑꯩ ꯑꯇꯣꯞꯄ ꯀꯔꯤꯃꯠꯇ ꯄꯥꯝꯗ꯭ꯔꯦ ꯁꯥꯔ꯫ ꯑꯩ ꯁꯥꯔꯕꯨ ꯌꯥꯝ ꯃꯤꯁ ꯇꯧꯏ ꯁꯥꯔ꯫" "ꯐꯔꯦ, ꯃꯤꯔꯥꯅ ꯅꯉꯣꯟꯗ ꯍꯪꯂꯛꯄ ꯀꯣꯁꯇ꯭ꯌꯨꯝꯁꯤꯡꯗꯨ ꯅꯪ ꯔꯦꯗꯤ ꯇꯧꯔꯕ꯭ꯔꯥ? ꯃꯗꯨ ꯄꯨꯔꯒ ꯌꯦꯡꯍꯟꯕ ꯂꯥꯛꯑꯣ꯫ ꯑꯁꯨꯝꯅ ꯐꯣꯟ ꯋꯥꯔꯤ ꯁꯥꯟꯅꯔꯕ ꯃꯇꯨꯡꯗ ꯐꯤꯂꯝ ꯑꯁꯤꯒꯤ ꯍꯧꯔꯛꯄ ꯁꯤꯟꯗꯁꯨ ꯎꯠꯈꯤꯕ ꯑꯟꯖꯂꯤꯅ ꯀꯣꯁꯇ꯭ꯌꯨꯝꯁꯤꯡ ꯌꯦꯡꯍꯟꯕ ꯂꯥꯛꯈꯤꯕꯒꯤ ꯁꯤꯟ ꯑꯗꯨꯃꯛ ꯎꯠꯂꯛꯏ꯫ ꯁꯤꯟ ꯑꯁꯤꯗ ꯔꯣꯍꯟ ꯈꯨꯔꯥꯅꯥꯅ ꯑꯟꯖꯂꯤ ꯗꯥꯡꯒ꯭ꯂꯦꯕꯨ ꯅꯝ ꯍꯥꯕꯒꯤ ꯃꯑꯣꯡ ꯑꯃꯠꯇ ꯌꯥꯎꯗꯦ꯫ ꯍꯥꯟꯅꯗꯒꯤ ꯂꯣꯏꯅꯔꯛꯄ ꯃꯔꯤ ꯑꯗꯨꯒꯨꯝꯅ ꯃꯈꯣꯏ ꯑꯅꯤ ꯍꯔꯥꯎ ꯍꯔꯥꯎꯅ ꯂꯣꯏꯅꯈꯤ꯫ ꯔꯣꯍꯟ ꯈꯨꯔꯥꯅꯥꯒꯤ ꯕꯦꯗꯔꯨꯝꯗ ꯑꯟꯖꯂꯤꯕꯨ ꯄꯨꯁꯤꯟꯈꯤꯕ ꯑꯁꯤꯗꯁꯨ ꯑꯟꯖꯂꯤ ꯃꯥꯏꯊꯣꯡꯗ ꯃꯣꯃꯣꯟ ꯅꯣꯛꯇꯨꯅ ꯆꯪꯈꯤ꯫ ꯃꯁꯤꯅ ꯇꯥꯛꯄꯗꯤ ꯀꯦꯁ ꯑꯁꯤꯗ ꯀꯔꯤꯒꯨꯝꯕ ꯈꯔꯗꯤ ꯐꯨꯝꯗꯨꯅ ꯆꯠꯂꯤ ꯍꯥꯏꯕꯁꯤ ꯑꯟꯖꯂꯤꯒꯤ ꯃꯤꯅꯣꯛ ꯑꯁꯤꯗ ꯑꯩꯈꯣꯏꯅꯁꯨ ꯑꯗꯨꯝ ꯏꯔꯥꯏ ꯂꯥꯏꯅ ꯎꯕ ꯐꯪꯂꯤ꯫ ꯑꯁꯨꯝꯅ ꯔꯣꯍꯟ ꯈꯨꯔꯥꯅꯥꯅ ꯋꯥꯔꯤ ꯑꯁꯤ ꯂꯤꯔꯕ ꯃꯇꯨꯡꯗ ꯀꯣꯔꯠꯀꯤ ꯁꯤꯟꯗ ꯑꯃꯨꯛ ꯎꯠꯂꯛꯏ꯫ ꯑꯗꯨꯒ ꯑꯦꯗꯚꯣꯀꯦꯠ ꯇꯔꯨꯟ ꯁꯂꯨꯖꯥꯅ ꯖꯖꯇ ꯍꯥꯏꯔꯛꯏ, "ꯌꯣꯔ ꯑꯣꯅꯔ, ꯃꯁꯤ ꯔꯦꯞ ꯅꯠꯇꯦ꯫ ꯌꯣꯔ ꯑꯣꯅꯔ, ꯃꯤꯁ ꯗꯥꯡꯒ꯭ꯂꯦꯅ ꯖꯨꯂꯥꯏ ꯇꯥꯡ 8ꯗ ꯀꯔꯤꯒꯤꯗꯃꯛꯇ ꯁ꯭ꯇꯦꯌꯔ ꯀꯦꯁ ꯁꯤꯖꯤꯟꯅꯈꯤꯕꯅꯣ? ꯑꯇꯩ ꯃꯔꯝ ꯑꯃꯠꯇꯒꯤ ꯅꯠꯇꯦ꯫ ꯃꯔꯝ ꯍꯥꯏꯕꯕꯨ ꯃꯐꯝꯗꯨꯗ CCTV ꯑꯃꯠꯇ ꯏꯟꯁꯇꯣꯜ ꯇꯧꯗꯦ꯫ ꯖꯨꯂꯥꯏ ꯇꯥꯡ 8 ꯅꯨꯃꯤꯠꯇꯨꯗ ꯃꯍꯥꯛꯅ ꯇꯁꯦꯡꯅ ꯇꯧꯈꯤꯕꯗꯨ ꯃꯁꯤꯅꯤ꯫" ꯑꯁꯨꯝꯅ ꯇꯔꯨꯟ ꯁꯂꯨꯖꯥꯅ ꯍꯥꯏꯔꯕ ꯃꯇꯨꯡꯗ ꯅꯨꯃꯤꯠꯇꯨꯗ ꯑꯟꯖꯂꯤꯅ ꯁ꯭ꯇꯦꯌꯔ ꯀꯦꯁ ꯁꯤꯖꯤꯟꯅꯈꯤꯕꯒꯤ ꯃꯑꯣꯡꯗꯨ ꯎꯠꯂꯛꯏ꯫ ꯁꯤꯟ ꯑꯁꯤꯗ ꯑꯟꯖꯂꯤꯅ ꯃꯔꯥꯏꯕꯛꯅ ꯋꯥꯜꯗ ꯍꯟꯖꯤꯟ ꯍꯟꯖꯤꯟ ꯌꯩꯁꯤꯟꯖꯕꯒꯤ ꯁꯛꯇꯝ ꯑꯗꯨ ꯎꯠꯂꯛꯏ꯫ ꯁꯤꯟ ꯑꯁꯤꯒꯤ ꯃꯇꯨꯡꯗ ꯇꯔꯨꯟ ꯁꯂꯨꯖꯥꯅ ꯑꯃꯨꯛ ꯍꯥꯏꯔꯛꯏ, "ꯃꯁꯤꯅꯤ ꯃꯍꯥꯛꯅ ꯅꯨꯃꯤꯠꯇꯨꯗ ꯌꯥꯝꯅ ꯅꯥꯇꯩ ꯆꯥꯗꯅ ꯃꯍꯥꯛꯅ ꯁ꯭ꯇꯦꯌꯔ ꯀꯦꯁ ꯁꯤꯖꯤꯟꯅꯈꯤꯕꯒꯤ ꯃꯑꯣꯡꯗꯨꯅꯤ꯫ ꯃꯤꯁꯇꯔ ꯔꯣꯍꯟ ꯔꯕꯤ ꯈꯨꯔꯥꯅꯥꯅ ꯃꯤꯁ ꯑꯟꯖꯂꯤ ꯕꯥꯁꯨꯗꯦꯕ ꯗꯥꯡꯒ꯭ꯂꯦꯒꯤ ꯍꯛꯆꯥꯡꯗ ꯅꯝꯖꯥ ꯅꯝꯊꯦꯛꯅꯕ ꯑꯃꯠꯇ ꯇꯧꯈꯤꯕ ꯂꯩꯇꯦ꯫ ꯃꯁꯤꯒꯤ ꯀꯦꯁꯁꯤ ꯃꯤꯁ ꯗꯥꯡꯒ꯭ꯂꯦꯕꯨ ꯔꯦꯞ ꯇꯧꯕꯒꯤ ꯀꯦꯁ ꯅꯠꯇꯦ꯫ ꯃꯁꯤ ꯃꯍꯥꯛꯀꯤ ꯔꯤꯚꯦꯟꯁꯅꯤ꯫ ꯃꯁꯤ ꯍꯥꯏꯔꯒ ꯑꯩ ꯁ꯭ꯋꯥꯏꯗ ꯄꯣꯊꯥꯖꯒꯦ, ꯌꯣꯔ ꯑꯣꯅꯔ꯫" ꯋꯥꯐꯝꯁꯤ ꯍꯥꯏꯔꯒ ꯇꯔꯨꯟ ꯁꯂꯨꯖꯥ ꯐꯝꯊꯈꯤ꯫ ꯑꯦꯗꯚꯣꯀꯦꯠ ꯍꯤꯔꯥꯜ ꯒꯥꯟꯙꯤꯅ ꯑꯃꯨꯛ ꯀ꯭ꯂꯣꯖꯤꯡ ꯁ꯭ꯇꯦꯠꯃꯦꯟꯠ ꯄꯤꯔꯛꯏ꯫ "ꯌꯣꯔ ꯑꯣꯅꯔ, ꯏꯟꯗꯤꯌꯟ ꯄꯦꯅꯦꯜ ꯀꯣꯗꯅ ꯀ꯭ꯂꯤꯌꯔ ꯑꯣꯏꯅ ꯍꯥꯏꯔꯤ, ꯃꯗꯨꯗꯤ ꯀꯔꯤꯒꯨꯝꯕ ꯅꯨꯄꯤꯒꯤ ꯁꯛꯇꯤꯕꯨ ꯅꯝꯁꯤꯟꯗꯨꯅ ꯊꯝꯂꯕ ꯑꯃꯗꯤ ꯀꯔꯤꯒꯨꯝꯕ ꯃꯈꯣꯏꯒꯤ ꯃꯊꯛꯇ ꯁꯦꯛꯁꯨꯑꯦꯜ ꯑꯦꯛ ꯆꯠꯊꯈꯤ ꯍꯥꯏꯕꯒꯤ ꯃꯦꯗꯤꯀꯦꯜꯂꯤ ꯄ꯭ꯔꯨꯐ ꯇꯧꯔꯕ, ꯑꯗꯨꯒ ꯀꯔꯤꯒꯨꯝꯕ ꯅꯨꯄꯤꯗꯨꯅ ꯃꯥꯒꯤ ꯃꯥꯌꯣꯛꯇ ꯃꯥꯒꯤ ꯑꯌꯥꯕ ꯌꯥꯎꯗꯅ ꯊꯧꯑꯣꯡꯗꯨ ꯆꯠꯊꯈꯤ ꯍꯥꯏꯅ ꯅꯨꯄꯤꯗꯨꯅ ꯀꯣꯔꯠꯇ ꯑꯦꯗꯃꯤꯠ ꯇꯧꯔꯛꯂꯒꯗꯤ, ꯃꯗꯨ ꯑꯗꯨꯝ ꯄ꯭ꯔꯨꯐ ꯇꯧꯔꯕꯅꯤ꯫ ꯑꯦꯀ꯭ꯌꯨꯁꯅ ꯀꯔꯤꯒꯨꯝꯕ ꯄꯣꯠꯂꯨꯝ ꯑꯃ ꯄꯤꯔꯦ ꯍꯥꯏꯕꯁꯦ ꯄ꯭ꯔꯨꯐ ꯇꯧꯅꯅꯕꯒꯤꯗꯃꯛꯇ ꯏꯚꯤꯗꯦꯟꯁ ꯑꯃ ꯗꯔꯀꯥꯔ ꯑꯣꯏ꯫ ꯗꯤꯐꯦꯟꯁ ꯀꯥꯎꯟꯁꯤꯜꯅ ꯀꯗꯥꯏ ꯀꯗꯥꯏꯗꯒꯤꯅꯣ ꯋꯥꯔꯤ ꯃꯌꯥꯝ ꯑꯃ ꯁꯦꯝꯖꯤꯟ ꯁꯥꯖꯤꯜꯂꯒ ꯂꯤꯔꯤ, ꯑꯗꯨꯕꯨ ꯋꯥꯔꯤꯗꯨꯗ ꯁꯧꯒꯠꯄ ꯌꯥꯕ ꯏꯚꯤꯗꯦꯟꯁꯇꯤ ꯑꯃꯠꯇ ꯂꯩꯇꯦ꯫ ꯑꯍꯥꯟꯕ ꯋꯥꯔꯤꯗ ꯏꯟꯚꯦꯁꯇꯤꯒꯦꯇꯤꯡ ꯑꯣꯐꯤꯁꯔ ꯃꯤꯂꯦꯟ ꯀꯥꯁꯂꯦꯒꯤ ꯋꯥꯔꯤ, ꯑꯗꯨꯒ ꯑꯅꯤꯁꯨꯕ ꯋꯥꯔꯤꯗ ꯔꯦꯞ ꯍꯥꯏꯕꯁꯤ ꯃꯤꯅꯠ 22 ꯈꯛꯇꯗ ꯑꯣꯏꯊꯣꯛꯂꯣꯏ꯫ ꯚꯤꯛꯇꯤꯝꯗ ꯍꯪꯕꯤꯌꯨ, ꯔꯦꯞꯀꯤꯗꯃꯛꯇꯗꯤ ꯁꯨꯞꯅꯒꯤ 5 ꯃꯤꯅꯠꯁꯅ ꯏꯅꯞꯅꯤ꯫ ꯑꯗꯨꯒ ꯑꯍꯨꯝꯁꯨꯕ ꯋꯥꯔꯤꯗ ꯑꯦꯀ꯭ꯌꯨꯁ ꯑꯃꯗꯤ ꯚꯤꯛꯇꯤꯝ ꯌꯥꯅꯔꯒ ꯃꯔꯤ ꯂꯩꯅꯕꯅꯤ꯫ ꯑꯗꯨꯕꯨ ꯀꯦꯁ ꯑꯁꯤꯗꯤ ꯃꯈꯣꯏ ꯑꯅꯤ ꯌꯥꯅꯔꯒ ꯃꯔꯤ ꯂꯩꯅꯕ ꯂꯩꯅꯗꯕꯒꯤ ꯅꯠꯇꯦ꯫ ꯀꯦꯁ ꯑꯁꯤꯗꯤ ꯖꯨꯂꯥꯏ 8ꯗ ꯑꯟꯖꯂꯤꯕꯨ ꯔꯦꯞ ꯇꯧꯈꯤ ꯅꯠꯇ꯭ꯔꯒ ꯇꯧꯈꯤꯗꯦ ꯍꯥꯏꯕꯒꯤ ꯀꯦꯁꯅꯤ꯫ ꯃꯁꯤꯒꯤ ꯃꯇꯨꯡꯗ ꯍꯧꯖꯤꯛ ꯐꯥꯎꯕꯒꯤ ꯑꯣꯏꯅ ꯗꯤꯐꯦꯟꯁꯅ ꯆꯞ ꯆꯥꯕ ꯏꯚꯤꯗꯦꯟꯁ ꯄꯨꯊꯣꯛꯄ ꯉꯝꯗ꯭ꯔꯕꯅꯤꯅ ꯃꯍꯥꯛꯅ ꯀꯣꯔꯠ ꯑꯁꯤꯗ ꯑꯔꯥꯟꯕ ꯑꯃ ꯇꯧꯔꯦ꯫ ꯍꯥꯔꯗ ꯗ꯭ꯔꯥꯏꯚꯀꯤ ꯋꯥꯔꯤ, ꯑꯗꯨꯒ ꯑꯃꯨꯛ ꯔꯣꯍꯟ ꯈꯨꯔꯥꯅꯥꯒꯤ ꯋꯥꯔꯤꯗ ꯂꯥꯛꯑꯦ꯫ ꯀꯔꯤꯒꯨꯝꯕ ꯑꯩꯈꯣꯏꯅ ꯑꯦꯀ꯭ꯌꯨꯁꯀꯤ ꯁ꯭ꯇꯦꯠꯃꯦꯟ, ꯃꯍꯥꯛꯅ ꯖꯨꯂꯥꯏ 8ꯗ ꯔꯦꯞ ꯇꯧꯈꯤꯗꯦ ꯍꯥꯏꯕꯁꯤ ꯊꯥꯖꯔꯕ ꯐꯥꯎꯕꯗ, ꯑꯁꯦꯡꯕꯗꯗꯤ ꯃꯍꯥꯛꯅ ꯃꯇꯝ ꯁꯥꯡꯅ ꯔꯦꯞ ꯆꯠꯊꯔꯒ ꯂꯥꯛꯂꯤ꯫ ꯃꯔꯝꯗꯤ ꯃꯍꯥꯛꯅ ꯏꯟꯗꯥꯏꯔꯦꯛꯂꯤ ꯅꯨꯄꯤꯁꯤꯗ ꯍꯥꯏꯔꯦ, ꯀꯔꯤꯒꯨꯝꯕ ꯃꯍꯥꯛꯀ ꯂꯣꯏꯅꯗꯕ ꯇꯥꯔꯒꯗꯤ ꯅꯨꯄꯤ ꯑꯁꯤꯒꯤ ꯀꯦꯔꯤꯌꯔꯗ ꯁꯣꯛꯍꯜꯂꯛꯀꯅꯤ ꯍꯥꯏꯅ꯫ ꯁꯦꯛꯁꯟ 375ꯅ ꯀ꯭ꯂꯤꯌꯔ ꯑꯣꯏꯅ ꯍꯥꯏꯔꯤ, ꯃꯗꯨꯗꯤ ꯁꯦꯛꯁꯨꯑꯦꯜ ꯑꯦꯛ ꯆꯠꯊꯕꯒꯤꯗꯃꯛꯇ ꯑꯅꯤꯃꯛꯅ ꯌꯥꯅꯕ ꯑꯌꯥꯕ ꯂꯧꯕꯒꯤ ꯃꯊꯧ ꯇꯥꯏ꯫ ꯚꯤꯛꯇꯤꯝꯒꯤ ꯃꯥꯏꯊꯣꯡ ꯃꯁꯛꯁꯤ ꯃꯥꯂꯦꯝꯁꯤꯗꯒꯤ ꯂꯣꯠꯁꯤꯟꯗꯨꯅ ꯊꯝꯈꯤꯕꯗꯤ ꯌꯥꯏ, ꯑꯗꯨꯕꯨ ꯑꯟꯖꯂꯤ ꯗꯥꯡꯒ꯭ꯂꯦꯅ ꯁꯦꯛꯁꯨꯑꯦꯜ ꯀ꯭ꯔꯥꯏꯝꯒꯤ ꯀꯦꯁ ꯑꯁꯤ ꯃꯥꯂꯦꯝ ꯑꯁꯤꯗꯒꯤ ꯃꯁꯤꯒꯤ ꯋꯥꯔꯣꯏꯁꯤꯟ ꯑꯁꯤ ꯄꯨꯔꯛꯄ ꯄꯥꯝꯃꯤ꯫ Your honour, ꯃꯁꯤꯒꯤ ꯀꯦꯁ ꯑꯁꯤ ꯑꯟꯖꯂꯤ ꯗꯥꯡꯒ꯭ꯂꯦ ꯈꯛꯇꯒꯤ ꯃꯔꯝꯗ ꯅꯠꯇꯦ, ꯇꯨꯡꯗ ꯊꯣꯛꯂꯛꯀꯗꯕ ꯑꯇꯩꯗꯁꯨ ꯃꯁꯤꯅ ꯀꯥꯟꯅꯕ ꯑꯃ ꯑꯣꯏꯔꯅꯤ꯫ ꯑꯣꯅꯔꯦꯕꯜ ꯀꯣꯔꯠꯇ ꯑꯩꯅ ꯍꯥꯏꯖꯔꯤ, ꯃꯗꯨꯗꯤ ꯃꯁꯤꯒꯤ ꯑꯋꯥꯡꯕ ꯊꯥꯛꯀꯤ ꯃꯤꯑꯣꯏꯁꯤꯕꯨ ꯃꯇꯤꯛ ꯆꯥꯕ, ꯆꯞ ꯆꯥꯕ ꯗꯟꯗꯤꯗꯨ ꯄꯤꯕꯤꯌꯨ꯫ Thank you. ꯃꯁꯤꯒꯤ ꯃꯇꯨꯡꯗ ꯑꯃꯨꯛ ꯖꯖꯅ ꯍꯥꯏꯔꯛꯄꯒꯤ ꯃꯇꯨꯡ ꯏꯟꯅ ꯗꯤꯐꯦꯟꯁ ꯀꯥꯎꯟꯁꯤꯜꯒꯤ ꯃꯥꯏꯀꯩꯗꯒꯤ ꯑꯃꯨꯛ ꯍꯥꯏꯔꯛꯏ, your honour, trial ꯑꯁꯤ ꯍꯧꯔꯛꯄꯗ ꯃꯤꯁ ꯒꯥꯟꯙꯤꯅ ꯃꯁꯤꯒꯤ ꯐꯣꯇꯣꯒ꯭ꯔꯥꯐꯁꯤ ꯎꯠꯂꯒ ꯃꯤꯁꯇꯔ ꯈꯨꯔꯥꯅꯥꯗ ꯋꯥꯐꯝ ꯀꯌꯥ ꯍꯥꯏꯈꯤ꯫ ꯑꯟꯖꯂꯤ ꯗꯥꯡꯒ꯭ꯂꯦꯅꯗꯤ ꯔꯣꯍꯟ ꯈꯨꯔꯥꯅꯥꯒꯤ ꯚꯦꯟꯗ ꯃꯥꯕꯨ ꯃꯣꯂꯦꯁ ꯇꯧꯏ ꯍꯥꯏꯔꯤ꯫ ꯑꯗꯨꯕꯨ ꯃꯍꯥꯛꯅ ꯀꯅꯥꯒꯨꯝꯕ ꯑꯃꯗ ꯀꯝꯄ꯭ꯂꯦꯟ ꯇꯧꯈꯤꯕ꯭ꯔꯥ? ꯇꯧꯈꯤꯗꯦ꯫ ꯌꯥꯝꯅ ꯉꯛꯂꯤꯕꯗꯤ ꯑꯟꯖꯂꯤ ꯗꯥꯡꯒ꯭ꯂꯦꯅ ꯃꯍꯥꯛꯄꯨ ꯃꯣꯂꯦꯁ ꯇꯧꯔꯦ ꯍꯥꯏꯔꯕ ꯐꯥꯎꯕꯗ ꯔꯕꯤ ꯈꯨꯔꯥꯅꯥꯒꯤ ꯌꯨꯝꯗ ꯆꯠꯂꯨꯔꯤꯁꯤꯅꯤ꯫ ꯑꯗꯨꯒ ꯃꯍꯥꯛꯀꯤ ꯃꯕꯨꯡꯅ ꯃꯍꯥꯛꯄꯨ ꯐꯨꯕꯗ ꯃꯍꯥꯛꯀꯤ ꯃꯃꯥꯏꯗ, ꯕꯣꯗꯤꯗ ꯁꯣꯛꯄꯁꯤꯡꯗꯨ ꯑꯣꯅꯔꯦꯕꯜ ꯀꯣꯔꯠꯇ ꯃꯍꯥꯛꯅ ꯐꯣꯡꯗꯣꯛꯈꯤꯕ꯭ꯔꯥ? ꯐꯣꯡꯗꯣꯛꯈꯤꯗꯦ꯫ ꯖꯨꯂꯥꯏ ꯇꯥꯡ 8ꯗ ꯑꯟꯖꯂꯤ ꯗꯥꯡꯒ꯭ꯂꯦꯅ ꯁ꯭ꯇꯦꯌꯔꯀꯦꯁ ꯁꯤꯖꯤꯟꯅꯩ, ꯂꯤꯐ ꯁꯤꯖꯤꯟꯅꯈꯤꯗꯦ꯫ ꯂꯤꯐ ꯁꯤꯖꯤꯟꯅꯈꯤꯗꯦ ꯍꯥꯏꯕꯁꯤ ꯑꯣꯅꯔꯦꯕꯜ ꯀꯣꯔꯠꯇ ꯅꯠꯇ꯭ꯔꯒ ꯄꯨꯂꯤꯁꯇ ꯍꯥꯏꯈꯤꯕ꯭ꯔꯥ? ꯃꯁꯤꯃꯁꯨ ꯍꯥꯏꯈꯤꯗꯦ꯫ ꯑꯟꯖꯂꯤ ꯗꯥꯡꯒ꯭ꯂꯦꯁꯤ ꯑꯣꯏꯊꯣꯛꯄ ꯌꯥꯕ ꯑꯆꯨꯝꯕ ꯋꯤꯠꯅꯦꯁ ꯑꯣꯏꯕ꯭ꯔꯥ? ꯑꯣꯏꯗꯦ꯫ ꯑꯁꯨꯝꯅ ꯇꯔꯨꯟ ꯁꯂꯨꯖꯥꯅ ꯋꯥꯐꯝ ꯈꯔ ꯐꯣꯡꯗꯣꯛꯂꯕ ꯃꯇꯨꯡꯗ ꯀꯣꯔꯠꯀꯤ ꯑꯇꯦꯟꯕ ꯔꯤꯁꯦꯁ ꯑꯃ ꯂꯧꯈꯤ꯫ ꯑꯗꯨꯒ ꯀꯣꯔꯠ ꯑꯁꯤꯒꯤ ꯃꯄꯥꯟꯗꯅ ꯔꯦꯄꯤꯁꯄꯨ ꯁꯤꯕꯒꯤ ꯗꯟꯗꯤ ꯄꯤꯌꯨ, ꯑꯟꯖꯂꯤ ꯗꯥꯡꯒ꯭ꯂꯦꯒꯤ ꯑꯆꯨꯝꯕ ꯋꯥꯌꯦꯜ ꯐꯪꯍꯜꯂꯨ ꯍꯥꯏꯗꯨꯅ ꯌꯥꯝꯂꯕ ꯃꯤꯌꯥꯝꯅ ꯊꯣꯝꯖꯤꯟꯅꯔꯛꯇꯨꯅ ꯄꯨꯂꯤꯁꯀ ꯃꯨꯛꯅꯔꯤ꯫ ꯃꯁꯤꯡ ꯌꯥꯝꯂꯕ ꯃꯤꯌꯥꯝ ꯑꯁꯤꯕꯨ ꯀꯟꯇ꯭ꯔꯣꯜ ꯇꯧꯅꯕ ꯄꯨꯂꯤꯁꯅ ꯏꯁꯤꯡ ꯀꯥꯞꯁꯤꯟꯗꯨꯅ ꯍꯣꯠꯅꯔꯤ꯫ ꯑꯇꯦꯟꯕ ꯔꯤꯁꯦꯁ ꯑꯁꯤꯒꯤ ꯃꯇꯨꯡꯗ ꯖꯖꯅ ꯃꯌꯥꯝꯗ ꯋꯥꯐꯝ ꯈꯔ ꯑꯁꯨꯝꯅ ꯐꯣꯡꯗꯣꯔꯛꯏ꯫ ꯄ꯭ꯔꯣꯁꯤꯀ꯭ꯌꯨꯁꯟ ꯑꯃꯗꯤ ꯗꯤꯐꯦꯟꯁꯀꯤ ꯑꯥꯔꯒꯨꯃꯦꯟꯠꯁꯤꯡ ꯇꯥꯔꯕ ꯃꯇꯨꯡꯗ ꯗꯤꯕꯤꯖꯟ ꯀꯣꯔꯠꯅ ꯊꯥꯖꯩ ꯃꯗꯨꯗꯤ ꯅꯥꯀꯜ ꯑꯅꯤꯃꯛꯅ ꯇꯣꯉꯥꯟ ꯇꯣꯉꯥꯟꯕ ꯃꯈꯣꯏꯒꯤ ꯃꯤꯠꯌꯦꯡꯗ ꯅꯥꯀꯜ ꯑꯅꯤꯃꯛ ꯑꯗꯨꯝ ꯆꯨꯝꯅꯩ꯫ ꯑꯗꯨꯕꯨ ꯑꯁꯤꯒꯨꯝꯕ ꯀꯝꯄ꯭ꯂꯤꯀꯦꯇꯦꯗ ꯑꯣꯏꯕ ꯀꯦꯁꯁꯤꯡꯗ ꯁꯨꯞꯅꯒꯤ ꯗꯤꯁꯤꯖꯟ ꯑꯃꯈꯛ ꯂꯩ, ꯂꯣ ꯐꯣꯂꯣ ꯇꯧꯕ ꯇꯥꯏ꯫ ꯑꯗꯨꯒ ꯀꯔꯤꯒꯨꯝꯕ ꯀꯦꯁ ꯈꯔꯗ ꯂꯣꯁꯤ ꯌꯥꯝ ꯀ꯭ꯂꯤꯌꯥꯔ ꯑꯣꯏ꯫ ꯀꯔꯤꯒꯨꯝꯕ ꯅꯨꯄꯥ ꯑꯃꯅ ꯅꯨꯄꯤ ꯑꯃꯒꯤ ꯄꯥꯡꯒꯜ ꯁꯛꯇꯤꯒꯤ ꯃꯊꯛꯇ ꯂꯩꯔꯛꯄ ꯑꯁꯤꯒꯨꯝꯕ ꯃꯈꯜꯒꯤ ꯀꯦꯁ ꯑꯁꯤꯒꯨꯝꯕꯗ ꯑꯃꯗꯤ ꯃꯈꯣꯏ ꯑꯅꯤꯒꯤ ꯃꯔꯛꯇ ꯁꯦꯛꯁꯨꯑꯦꯜ ꯑꯦꯛ ꯑꯃ ꯆꯠꯊꯈꯤ ꯍꯥꯏꯕꯁꯤ ꯃꯦꯗꯤꯀꯦꯜꯂꯤ ꯄ꯭ꯔꯨꯐ ꯇꯧꯔꯕ, ꯑꯗꯨꯒ ꯀꯔꯤꯒꯨꯝꯕ ꯃꯥꯒꯤ ꯑꯌꯥꯕ ꯌꯥꯎꯈꯤꯗꯦ ꯍꯥꯏꯅ ꯀꯣꯔꯠꯇ ꯑꯦꯗꯃꯤꯠ ꯇꯧꯔꯛꯂꯕ, ꯑꯗꯨ ꯑꯣꯏꯔꯒꯗꯤ ꯑꯦꯀ꯭ꯌꯨꯁꯅ ꯁꯣꯂꯤꯗ ꯑꯣꯏꯕ ꯏꯚꯤꯗꯦꯟꯁ ꯄꯨꯊꯣꯛꯇ꯭ꯔꯤꯕ ꯐꯥꯎꯕꯗꯤ ꯀꯣꯔꯠꯅ ꯅꯨꯄꯤꯗꯨꯕꯨ ꯊꯥꯖꯕ ꯇꯥꯕꯅꯤ꯫ ꯑꯁꯨꯝꯅ ꯑꯟꯗꯔ ꯁꯦꯛꯁꯟ 375, 376, 340, 342, 354 ꯑꯃꯗꯤ 506 ꯏꯟꯗꯤꯌꯟ ꯄꯦꯅꯥꯜ ꯀꯣꯗꯀꯤ ꯃꯇꯨꯡ ꯏꯟꯅ ꯀꯣꯔꯠ ꯑꯁꯤꯅ ꯑꯁꯨꯝꯅ ꯖꯖꯃꯦꯟꯠ ꯇꯧꯔꯦ ꯃꯗꯨꯗꯤ ꯃꯤꯁꯇꯔ ꯔꯕꯤ ꯈꯨꯔꯥꯅꯥꯕꯨ ꯆꯍꯤ 10 ꯀꯩꯁꯨꯝꯁꯪꯗ ꯂꯩꯕ꯫ ꯃꯁꯤ ꯍꯥꯏꯔꯒ ꯀꯣꯔꯠꯀꯤ ꯍꯤꯌꯥꯔꯤꯡ ꯑꯁꯤ ꯃꯇꯥꯡ ꯑꯁꯤꯗ ꯂꯣꯏꯁꯤꯜꯂꯦ ꯍꯥꯏꯔꯛꯈꯤ꯫ ꯑꯦꯗꯚꯣꯀꯦꯠ ꯇꯔꯨꯟ ꯁꯂꯨꯖꯥꯗꯤ ꯀꯣꯔꯠꯀꯤ ꯖꯖꯃꯦꯟꯠ ꯑꯁꯤꯗ ꯏꯄꯦꯟ ꯄꯦꯟꯗꯦ꯫ ꯃꯍꯥꯛꯅ ꯊꯣꯛꯂꯛꯂꯒ ꯔꯕꯤ ꯈꯨꯔꯥꯅꯥꯗ ꯍꯥꯏꯔꯛꯏ, "ꯄꯤꯇꯤꯁꯟꯁꯤ ꯑꯃꯨꯛ ꯔꯤꯚ꯭ꯌꯨ ꯇꯧꯅꯕ ꯑꯩꯅ ꯐꯥꯏꯜ ꯇꯧꯔꯤ꯫ ꯑꯩꯉꯣꯟꯗ ꯌꯦꯡꯉꯨ, ꯅꯪꯒꯤ ꯑꯁꯥ ꯍꯟꯒꯅꯨ꯫" ꯑꯁꯨꯝꯅ ꯍꯥꯏꯔꯝꯂꯒ ꯇꯔꯨꯟ ꯁꯂꯨꯖꯥ ꯊꯣꯛꯈꯤ꯫ ꯔꯕꯤ ꯈꯨꯔꯥꯅꯥꯅ ꯃꯍꯥꯛꯀꯤ ꯅꯨꯄꯤꯗ ꯍꯥꯏꯔꯝꯃꯤ, "ꯀꯩꯅꯥꯁ, ꯃꯁꯤꯅ ꯑꯔꯣꯏꯕ ꯅꯠꯇꯦ꯫ ꯑꯦꯗꯚꯣꯀꯦꯠ ꯇꯔꯨꯟ ꯁꯂꯨꯖꯥꯅ ꯖꯖꯃꯦꯟꯠ ꯑꯁꯤꯕꯨ ꯆꯦꯂꯦꯟꯖ ꯇꯧꯒꯅꯤ ꯍꯥꯏꯔꯤ꯫" ꯋꯥꯐꯝꯁꯤ ꯇꯥꯔꯕ ꯃꯇꯨꯡꯗ ꯃꯍꯥꯛꯀꯤ ꯅꯨꯄꯤꯅ ꯑꯃꯨꯛ ꯈꯨꯝꯂꯛꯏ, "ꯔꯣꯍꯟ, ꯑꯩꯒꯤꯗꯃꯛꯇꯗꯤ ꯃꯁꯤꯅ ꯑꯔꯣꯏꯕꯅꯤ꯫ ꯕꯦꯁ ꯑꯣꯐ ꯂꯛ꯫" ꯑꯁꯨꯝꯅ ꯍꯥꯏꯔꯝꯂꯒ ꯃꯌꯨꯝꯗ ꯍꯟꯈꯤ꯫ ꯑꯗꯨꯒ ꯔꯕꯤ ꯈꯨꯔꯥꯅꯥꯁꯨ ꯀꯩꯁꯨꯝꯁꯪꯗ ꯄꯨꯅꯅꯕꯒꯤꯗꯃꯛꯇ ꯄꯨꯂꯤꯁꯅ ꯒꯥꯔꯤꯗ ꯀꯥꯈꯠꯍꯜꯂꯤ꯫ ꯀꯣꯔꯠꯀꯤ ꯕꯤꯜꯗꯤꯡ ꯃꯊꯛ ꯑꯁꯤꯗ ꯑꯟꯖꯂꯤ ꯂꯦꯞꯇꯨꯅ ꯂꯩꯔꯤꯕ ꯑꯁꯤ ꯅꯤꯡꯉꯝꯗꯅ ꯌꯦꯡ ꯌꯦꯡꯗꯨꯅ ꯒꯥꯔꯤ ꯑꯁꯤ ꯊꯧꯈꯤ꯫ ꯑꯗꯨꯒ ꯑꯟꯖꯂꯤ ꯗꯥꯡꯒ꯭ꯂꯦꯅꯁꯨ ꯅꯤꯡꯉꯝꯗꯕ, ꯅꯨꯡꯉꯥꯏꯇꯕ ꯐꯥꯎꯕ ꯃꯇꯧ ꯑꯃꯈꯛꯇ ꯔꯕꯤ ꯈꯨꯔꯥꯅꯥꯕꯨ ꯌꯦꯡꯗꯨꯅ ꯂꯩꯍꯧꯏ꯫ ꯃꯈꯣꯏ ꯑꯅꯤꯒꯤ ꯃꯤꯠꯌꯦꯡ ꯑꯁꯤꯅ ꯃꯌꯥꯝꯅ ꯆꯃꯝꯅꯗꯨꯅ ꯂꯩꯔꯝꯕ ꯋꯥꯐꯝ ꯈꯔꯗꯤ ꯏꯐꯣꯡ ꯐꯣꯡꯕꯒꯨꯝ ꯇꯧꯔꯛꯂꯤ꯫ ꯃꯌꯥꯝꯅ ꯉꯁꯥꯏ ꯃꯈꯩ ꯑꯣꯏꯒꯗ꯭ꯔꯥ ꯅꯠꯇ꯭ꯔꯒ ꯑꯣꯏꯔꯣꯏꯗ꯭ꯔꯥ ꯍꯥꯏꯗꯨꯅ ꯈꯜꯂꯤꯕ ꯀꯦꯁ ꯑꯁꯤꯒꯤ ꯑꯁꯦꯡꯕ ꯂꯪꯂꯥ ꯂꯪꯖꯤꯜ, ꯑꯁꯦꯡꯕ ꯃꯔꯝ ꯄꯨꯝꯅꯃꯛ ꯑꯗꯨ ꯍꯧꯖꯤꯛ ꯃꯤꯀꯨꯞ ꯈꯔꯒꯤ ꯇꯨꯡꯗ ꯁꯣꯏꯗꯅꯃꯛꯀꯤ ꯈꯪꯃꯤꯟꯅꯔꯒꯅꯤ꯫ ꯐꯤꯂꯝ ꯑꯁꯤꯒꯤ ꯂꯣꯏꯁꯤꯜꯂꯛꯄ ꯁꯔꯨꯛ ꯐꯥꯎꯕꯗꯤ ꯑꯩꯈꯣꯏ ꯄꯨꯟꯅ ꯃꯈꯥ ꯇꯥꯅ ꯋꯥꯔꯤ ꯑꯁꯤꯗ ꯑꯗꯨꯃꯛ ꯄꯨꯛꯅꯤꯡ ꯆꯪꯃꯤꯟꯅꯈꯤꯁꯤ꯫ ꯑꯁꯨꯝꯅ ꯀꯣꯔꯠꯀꯤ ꯖꯖꯃꯦꯟ ꯃꯇꯨꯡ ꯏꯟꯅ ꯔꯕꯤ ꯈꯨꯔꯥꯅꯥꯕꯨ ꯄꯨꯂꯤꯁꯅ ꯖꯦꯜꯗ ꯄꯨꯈ꯭ꯔꯕ ꯃꯇꯨꯡ, ꯑꯟꯖꯂꯤꯅ ꯈꯣꯡꯊꯥꯡ ꯇꯞꯅ ꯆꯪꯂꯛꯇꯨꯅ ꯑꯦꯗꯚꯣꯀꯦꯠ ꯍꯤꯔꯥꯜ ꯒꯥꯟꯙꯤꯗ ꯍꯥꯏꯔꯛꯏ, "ꯇꯔꯨꯟ ꯁꯂꯨꯖꯥ ꯁꯥꯔꯅ ꯍꯥꯏꯈꯤꯕ ꯈꯨꯗꯤꯡꯃꯛꯇꯣ ꯑꯆꯨꯝꯕꯅꯤ, ꯑꯆꯨꯝꯕ ꯉꯥꯛꯇꯅꯤ꯫ ꯁꯥꯔꯅꯕꯨ ꯑꯩꯉꯣꯟꯗ ꯀꯔꯤꯒꯤ ꯔꯦꯞ ꯇꯧꯒꯅꯤ? ꯑꯩꯕꯨ ꯀꯅꯥꯒꯨꯝꯕ ꯑꯃꯠꯇꯅ ꯔꯦꯞ ꯇꯧꯈꯤꯕ ꯂꯩꯇꯦ꯫ ꯑꯗꯣꯝꯅ ꯑꯩꯒꯤꯗꯃꯛꯇ ꯄꯥꯡꯕꯤꯈꯤꯕ ꯃꯇꯦꯡ ꯑꯗꯨꯒꯤꯗꯃꯛꯇ ꯑꯗꯣꯝꯕꯨ ꯊꯥꯒꯠꯆꯔꯤ꯫" ꯑꯁꯨꯝꯅ ꯋꯥꯍꯩꯁꯤꯡꯁꯤ ꯍꯥꯏꯔꯝꯂꯒ ꯑꯟꯖꯂꯤ ꯊꯣꯛꯈꯤ꯫ ꯑꯟꯖꯂꯤꯅ ꯍꯥꯏꯔꯝꯂꯤꯕ ꯋꯥꯍꯩꯁꯤꯡꯁꯤ ꯇꯥꯕꯗ ꯑꯦꯗꯚꯣꯀꯦꯠ ꯍꯤꯔꯥꯜ ꯒꯥꯟꯙꯤ ꯍꯥꯏꯐꯝ ꯈꯪꯗꯅ ꯑꯉꯛꯄ ꯑꯃ ꯑꯣꯏꯈꯤ꯫ ꯁꯤꯟ ꯑꯁꯤꯃꯛꯅꯤ ꯐꯤꯂꯝ ꯑꯁꯤꯒꯤ ꯍꯧꯔꯛꯄ ꯑꯍꯥꯟꯕ ꯁꯤꯟꯃꯛꯇꯗ ꯎꯠꯈꯤꯕ, ꯃꯌꯥꯝꯅ ꯎꯕꯤꯈꯤꯕꯗꯣ꯫ ꯃꯤꯀꯨꯞꯁꯤꯗ ꯗꯤꯐꯦꯟꯁ ꯀꯥꯎꯟꯁꯤꯜꯗ ꯂꯩꯈꯤꯕ ꯑꯦꯗꯚꯣꯀꯦꯠ ꯇꯔꯨꯟ ꯁꯂꯨꯖꯥꯅ ꯀꯣꯔꯠꯇ ꯍꯥꯏꯈꯤꯕ ꯋꯥꯍꯩꯁꯤꯡ ꯇꯞꯅ ꯇꯞꯅ ꯅꯤꯡꯁꯤꯡꯂꯛꯏ꯫ ꯃꯁꯤꯒꯤ ꯀꯦꯁ ꯑꯁꯤ ꯃꯤꯁ ꯗꯥꯡꯒ꯭ꯂꯦꯕꯨ ꯔꯦꯞ ꯇꯧꯕꯒꯤ ꯅꯠꯇꯦ꯫ ꯃꯁꯤꯗꯤ ꯃꯍꯥꯛꯀꯤ ꯔꯤꯚꯦꯟꯁꯅꯤ꯫ ꯄꯥꯡꯊꯣꯛꯈ꯭ꯔꯤꯕ ꯊꯕꯛ ꯈꯨꯗꯤꯡꯃꯛ ꯑꯁꯤ ꯁꯨꯞꯅꯒꯤ ꯃꯤꯅꯤꯠ 22 ꯈꯛꯇꯗ ꯑꯣꯏꯊꯣꯛꯂꯣꯏ꯫ ꯆꯠꯊꯈ꯭ꯔꯤꯕ ꯊꯧꯑꯣꯡ ꯑꯁꯤ ꯃꯤꯁ ꯗꯥꯡꯒ꯭ꯂꯦꯒꯤ ꯑꯌꯥꯕ ꯌꯥꯎꯔꯒ ꯆꯠꯊꯈꯤꯕ ꯊꯧꯑꯣꯡꯅꯤ꯫ ꯑꯟꯖꯂꯤ ꯗꯥꯡꯒ꯭ꯂꯦꯅ ꯍꯥꯏꯔꯤꯕ ꯔꯦꯞ ꯀꯦꯁ ꯑꯁꯤ ꯂꯥꯟꯅ ꯆꯥꯔꯖ ꯇꯧꯕꯅꯤ꯫ ꯇꯔꯨꯟ ꯁꯂꯨꯖꯥꯅ ꯍꯥꯏꯈꯤꯕ ꯋꯥꯍꯩꯁꯤꯡꯁꯤ ꯅꯤꯡꯁꯤꯡꯂꯒ ꯍꯤꯔꯥꯜ ꯒꯥꯟꯙꯤꯅ ꯃꯍꯥꯛꯅ ꯑꯔꯥꯟꯕ ꯃꯥꯏꯀꯩ ꯑꯃꯗ ꯂꯦꯞꯂꯨꯔꯦ ꯈꯟꯕꯗ ꯅꯤꯡꯉꯝꯗꯅ ꯈꯥꯡꯂꯤ꯫ ꯑꯗꯨꯒ ꯁꯤꯟ ꯑꯁꯤ ꯂꯣꯏꯔꯗꯨꯅ ꯃꯊꯪꯒꯤ ꯁꯤꯟꯗ ꯇꯔꯨꯟ ꯁꯂꯨꯖꯥ ꯌꯨꯝꯗ ꯍꯜꯂꯛꯇꯨꯅ ꯃꯥꯒꯤ ꯅꯨꯄꯤꯗ ꯍꯥꯏꯔꯛꯏ, "ꯀꯦꯁꯇꯨꯗ ꯑꯩ ꯃꯥꯏꯊꯤꯔꯦ꯫ ꯑꯗꯨꯒ ꯑꯩꯒꯤ ꯂꯥꯏꯁꯦꯟꯁꯁꯨ ꯊꯥ 6 ꯁꯁꯄꯦꯟ ꯇꯧꯈ꯭ꯔꯦ꯫" ꯑꯁꯨꯝꯅ ꯍꯥꯏꯔꯕ ꯃꯇꯨꯡ ꯐꯤꯂꯝ ꯑꯁꯤꯒꯤ ꯑꯔꯣꯏꯕ ꯁꯤꯟ ꯑꯃꯨꯛ ꯎꯠꯂꯛꯏ꯫ ꯁꯤꯟ ꯑꯁꯤꯗ ꯇꯔꯨꯟ ꯁꯂꯨꯖꯥꯒꯤ ꯌꯨꯝꯒꯤ ꯗꯣꯔꯕꯦꯜ ꯈꯤꯡꯂꯛꯄꯗ ꯇꯔꯨꯟꯒꯤ ꯅꯨꯄꯤꯅ ꯊꯣꯡ ꯍꯥꯡꯉꯤ꯫ ꯑꯦꯗꯚꯣꯀꯦꯠ ꯍꯤꯔꯥꯜ ꯒꯥꯟꯙꯤꯅꯤ ꯆꯪꯂꯛꯂꯤꯕꯁꯦ꯫ ꯇꯔꯨꯟ ꯁꯂꯨꯖꯥꯅ, "ꯀꯟꯒ꯭ꯔꯦꯆꯨꯂꯦꯁꯟꯁ, ꯃꯤꯁ ꯒꯥꯟꯙꯤ꯫" ꯍꯤꯔꯥꯜ ꯒꯥꯟꯙꯤꯅ ꯍꯥꯏꯔꯛꯏ, "ꯁꯥꯔ, ꯑꯆꯨꯝꯕ ꯋꯥꯌꯦꯜ ꯐꯪꯂꯦ ꯍꯥꯏꯅ ꯑꯩꯅ ꯈꯟꯗꯦ꯫" ꯇꯔꯨꯟ ꯁꯂꯨꯖꯥꯅ, "ꯑꯩꯈꯣꯏꯅ ꯇꯧꯔꯤꯕꯁꯤ ꯑꯆꯨꯝꯕ ꯋꯥꯌꯦꯜ ꯐꯪꯅꯕꯒꯤ ꯕꯤꯖꯤꯅꯦꯁ ꯅꯠꯇꯦ꯫ ꯑꯩꯈꯣꯏꯅ ꯇꯧꯔꯤꯕꯁꯤ ꯂꯣꯒꯤ ꯕꯤꯖꯤꯅꯦꯁꯅꯤ꯫" ꯑꯁꯨꯝꯅ ꯍꯥꯏꯔꯒ ꯃꯈꯣꯏ ꯄꯨꯟꯅ ꯄꯥꯔꯇꯤ ꯇꯧꯔꯗꯨꯅ ꯐꯤꯂꯝ ꯑꯁꯤ ꯃꯇꯥꯡ ꯑꯁꯤꯗ ꯂꯣꯏꯁꯤꯟꯈꯤ꯫ ꯐꯤꯂꯝ ꯑꯁꯤꯗꯒꯤ ꯑꯩꯈꯣꯏꯅ ꯇꯝꯕ ꯌꯥꯕ ꯄꯔꯥ ꯃꯌꯥꯝ ꯑꯃ ꯌꯥꯎꯔꯤ꯫ ꯐꯤꯂꯝ ꯑꯁꯤꯗꯒꯤ ꯑꯩꯈꯣꯏꯅ ꯈꯪꯉꯤ ꯃꯗꯨꯗꯤ ꯀꯔꯤꯒꯨꯝꯕ ꯅꯨꯡꯉꯥꯏꯅꯗꯕ ꯈꯔꯒꯤꯗꯃꯛ ꯃꯤ ꯑꯃꯒꯤ ꯄꯨꯟꯁꯤ, ꯀꯦꯔꯤꯌꯔ ꯃꯥꯡꯕ ꯌꯥꯕ ꯃꯑꯣꯡꯗ ꯀꯩꯗꯧꯅꯨꯡꯗ ꯔꯤꯚꯦꯟꯖ ꯇꯧꯔꯣꯏꯗꯕꯅꯤ꯫ ꯐꯤꯂꯝ ꯑꯁꯤꯗ ꯔꯕꯤ ꯈꯨꯔꯥꯅꯥꯅ ꯑꯟꯖꯂꯤ ꯗꯥꯡꯒ꯭ꯂꯦꯕꯨ ꯔꯦꯞ ꯇꯧꯈꯤꯕ ꯂꯩꯇꯦ꯫ ꯀꯔꯤꯒꯨꯝꯕ ꯅꯨꯡꯉꯥꯏꯅꯗꯕ ꯈꯔꯒꯤꯗꯃꯛ ꯑꯟꯖꯂꯤꯅ ꯔꯕꯤ ꯈꯨꯔꯥꯅꯥꯒꯤ ꯃꯊꯛꯇ ꯔꯦꯞ ꯀꯦꯁꯀꯤ ꯆꯥꯔꯖ ꯑꯁꯤ ꯂꯥꯟꯅ ꯇꯧꯁꯤꯟꯕꯅꯤ꯫ ꯇꯁꯦꯡꯅ ꯂꯃꯟ ꯈꯨꯝꯕꯅꯤ꯫ ꯑꯗꯨꯒ ꯔꯕꯤ ꯈꯨꯔꯥꯅꯥ ꯑꯃꯗꯤ ꯑꯟꯖꯂꯤ, ꯃꯈꯣꯏ ꯑꯅꯤ ꯃꯔꯤ ꯂꯩꯅꯔꯨꯕ, ꯅꯛꯁꯤꯟꯅꯔꯨꯕ ꯑꯁꯤꯅ ꯃꯈꯣꯏ ꯑꯅꯤꯃꯛꯀꯤ ꯑꯁꯣꯏꯕꯅꯤ꯫ ꯃꯁꯤꯒꯤ ꯑꯁꯣꯏꯕ ꯑꯁꯤꯅ ꯂꯥꯟꯅ ꯆꯥꯔꯖ ꯇꯧꯁꯤꯜꯂꯛꯄ ꯔꯦꯞ ꯀꯦꯁ ꯑꯁꯤꯒꯤ ꯏꯚꯤꯗꯦꯟꯁ ꯑꯣꯏꯕꯗ ꯑꯆꯧꯕ ꯃꯇꯦꯡ ꯑꯃ ꯑꯣꯏꯈꯤ꯫ ꯑꯔꯣꯏꯕꯗ ꯐꯤꯂꯝ ꯑꯁꯤꯅ ꯍꯥꯏꯔꯤꯕꯗꯤ, ꯑꯔꯥꯟꯕ ꯂꯝꯕꯤꯗ ꯀꯩꯗꯧꯅꯨꯡꯗ ꯑꯇꯣꯞꯄ ꯃꯤꯑꯣꯏꯒ ꯃꯔꯤ ꯊꯝꯂꯣꯏꯗꯕꯅꯤ꯫ ꯑꯔꯥꯟꯕ ꯂꯝꯕꯤꯗ ꯀꯩꯗꯧꯅꯨꯡꯗ ꯃꯤ ꯑꯃꯕꯨ ꯂꯃꯟ ꯈꯨꯝꯒꯦ ꯍꯥꯏꯅ ꯈꯛ ꯈꯜꯂꯣꯏꯗꯕꯅꯤ꯫ ꯑꯟꯖꯂꯤꯅ ꯔꯕꯤ ꯈꯨꯔꯥꯅꯥꯕꯨ ꯔꯤꯚꯦꯟꯖ ꯇꯧꯔꯨꯕ ꯑꯗꯨꯅ ꯃꯍꯥꯛꯀꯤ ꯐꯤꯂꯝꯒꯤ ꯀꯦꯔꯤꯌꯔꯗ ꯑꯃꯛꯄ ꯃꯆꯨꯅ ꯁꯪꯖꯤꯟꯈꯤ꯫ ꯑꯁꯣꯏꯕ ꯃꯔꯥꯜꯗꯤ ꯃꯈꯣꯏ ꯑꯅꯤꯃꯛꯀꯤꯅꯤ꯫ ꯐꯤꯂꯝ ꯑꯁꯤꯗꯒꯤ ꯂꯧꯁꯤꯟꯕ ꯌꯥꯕ ꯑꯐꯕ ꯑꯗꯨꯇꯃꯛ ꯑꯩꯈꯣꯏ ꯂꯧꯁꯤꯟꯃꯤꯟꯅꯁꯤ꯫ ꯌꯥꯝꯅ ꯇꯦꯜꯂꯕ ꯃꯤꯑꯣꯏꯕ ꯑꯩꯈꯣꯏꯒꯤ ꯄꯨꯟꯁꯤꯅꯤ꯫ ꯑꯐꯕ ꯑꯆꯨꯝꯕ ꯂꯝꯕꯤꯗ ꯆꯠꯃꯤꯟꯅꯗꯨꯅ ꯑꯩꯈꯣꯏ ꯈꯨꯗꯤꯡꯃꯛ ꯅꯨꯡꯁꯤ ꯆꯥꯟꯅꯅ ꯑꯃꯠꯇ ꯑꯣꯏꯅ ꯄꯨꯟꯅ ꯍꯤꯡꯃꯤꯟꯅꯁꯤ꯫